ꯏꯪ ꯁꯣꯛ 1894ꯗ ꯏꯗꯋꯥꯔꯗ ꯀꯧꯕ ꯔꯥꯖꯀꯨꯃꯥꯔ ꯑꯃ ꯄꯣꯛꯂꯝꯃꯤ꯫ ꯍꯥꯏꯔꯤꯕ ꯔꯥꯖꯀꯨꯃꯥꯔ ꯑꯁꯤꯒꯤ ꯃꯄꯥ ꯑꯁꯤꯅ ꯖꯣꯔꯖ ꯃꯉꯥꯁꯨꯕ ꯍꯥꯏꯅ ꯈꯪꯅꯔꯤꯕ ꯑꯐꯥꯎꯕ ꯅꯤꯡꯊꯧ ꯑꯁꯤ ꯑꯣꯏꯔꯝꯃꯤ꯫ ꯃꯍꯥꯛꯀꯤ ꯃꯄꯥ ꯅꯤꯡꯊꯧꯔꯦꯜ ꯖꯣꯔꯖ ꯃꯉꯥꯁꯨꯕ ꯑꯁꯤ ꯋꯥ ꯌꯥꯝꯅ ꯉꯥꯡꯒꯟꯗꯕ ꯑꯃꯗꯤ ꯑꯉꯥꯡꯁꯤꯡꯕꯨ ꯌꯥꯝꯅ ꯄꯥꯝꯗꯕ ꯅꯤꯡꯊꯧ ꯑꯃ ꯑꯣꯏꯔꯝꯃꯤ꯫ ꯃꯍꯥꯛꯀꯤ ꯃꯄꯥꯅ ꯅꯣꯡꯃ ꯃꯍꯥꯛꯀꯤ ꯃꯃꯥ ꯃꯍꯥꯔꯥꯅꯤ ꯑꯗꯨꯗ ꯃꯍꯥꯛꯀꯤ ꯃꯆꯥꯅꯨꯄꯥ ꯏꯗꯋꯥꯔꯗ ꯑꯁꯤ ꯋꯥ ꯌꯥꯝꯅ ꯉꯥꯡꯏ, ꯌꯥꯝꯅ ꯂꯥꯡꯁꯤꯟꯅꯕ ꯑꯉꯥꯡ ꯑꯃ ꯑꯣꯏꯔꯦ ꯍꯥꯏꯅ ꯍꯥꯏꯔꯝꯃꯤ꯫ ꯅꯤꯡꯊꯧ ꯑꯗꯨꯅ ꯍꯥꯏꯔꯤꯕ ꯋꯥꯐꯝ ꯑꯗꯨ ꯃꯍꯥꯛꯀꯤ ꯃꯍꯥꯔꯥꯅꯤ ꯑꯗꯨꯅꯁꯨ ꯌꯥꯅꯤꯡꯂꯝꯃꯤ꯫ ꯃꯍꯥꯛꯀꯤ ꯃꯃꯥ ꯃꯍꯥꯔꯥꯅꯤ ꯑꯁꯤꯒꯤ ꯃꯃꯤꯡꯅ ꯃꯍꯥꯔꯥꯅꯤ ꯃꯦꯔꯤ ꯍꯥꯏꯅ ꯀꯧꯔꯝꯃꯤ꯫ ꯃꯍꯥꯛꯁꯨ ꯅꯤꯡꯊꯧꯅ ꯍꯥꯏꯔꯤꯕ ꯋꯥꯐꯝ ꯑꯗꯨ ꯌꯥꯅꯤꯡꯂꯗꯨꯅ, ꯅꯤꯡꯊꯧꯅ ꯍꯥꯏꯔꯤꯕ ꯋꯥꯐꯝ ꯑꯗꯨꯕꯨ ꯁꯧꯒꯠꯄ ꯑꯣꯏꯅ, "ꯑꯉꯥꯡ ꯍꯥꯏꯕ ꯑꯁꯤꯗꯤ ꯋꯥ ꯌꯥꯝꯅ ꯉꯥꯡꯒꯗꯧꯕ ꯅꯠꯇꯦ, ꯇꯨꯃꯤꯟꯅ ꯂꯩꯗꯨꯅ ꯃꯤꯅ ꯉꯥꯡꯂꯤꯕ ꯃꯌꯥꯝ ꯑꯗꯨ ꯇꯥꯁꯤꯟꯒꯗꯧꯕꯅꯤ, ꯑꯗꯨꯒ ꯃꯍꯥꯛ ꯊꯧꯅꯥꯁꯨ ꯌꯥꯝꯅ ꯂꯩꯒꯗꯧꯕꯅꯤ" ꯍꯥꯏꯅ ꯍꯥꯏꯔꯝꯃꯤ꯫ ꯔꯥꯖꯀꯨꯃꯥꯔ ꯏꯗꯋꯥꯔꯗ ꯃꯍꯥꯛꯀꯤ ꯃꯄꯥ ꯅꯤꯡꯊꯧ ꯑꯃꯗꯤ ꯃꯍꯥꯛꯀꯤ ꯃꯃꯥ ꯃꯍꯥꯔꯥꯅꯤ ꯑꯅꯤ ꯑꯁꯤꯒ ꯂꯣꯏꯅꯅ ꯃꯍꯥꯛ ꯕꯀꯤꯡꯒꯝ ꯄꯦꯂꯦꯁ ꯍꯥꯏꯅ ꯈꯪꯅꯔꯤꯕ ꯄ꯭ꯔꯤꯊꯤꯕꯤꯒꯤ ꯐꯥꯎꯔꯕ ꯀꯣꯅꯨꯡ ꯑꯁꯤꯗ ꯃꯈꯣꯏ ꯂꯩꯔꯝꯃꯤ꯫ ꯕꯀꯤꯡꯒꯝ ꯄꯦꯂꯦꯁ ꯍꯥꯏꯔꯤꯕ ꯀꯣꯅꯨꯡ ꯑꯁꯤ ꯌꯥꯝꯅ ꯆꯥꯎꯕ ꯀꯣꯅꯨꯡ ꯑꯃꯅꯤ꯫ ꯀꯣꯅꯨꯡ ꯑꯁꯤꯒꯤ ꯃꯅꯨꯡꯗ ꯆꯥꯎꯔꯕ ꯀꯥ 600 ꯍꯦꯟꯅ ꯂꯩ, ꯑꯗꯨꯒ ꯅꯤꯡꯊꯤꯅ ꯁꯦꯝ ꯁꯥꯔꯕ ꯆꯥꯛꯈꯨꯝ ꯃꯔꯤ ꯑꯃꯁꯨ ꯂꯩ꯫ ꯏꯔꯨ ꯂꯨꯐꯝ ꯀꯥ 19 ꯂꯩ, ꯆꯥꯐꯝ ꯀꯥ 11꯫ ꯀꯣꯅꯨꯡ ꯑꯁꯤꯗ ꯂꯦꯇ꯭ꯔꯤꯟ 24 ꯑꯃꯁꯨ ꯂꯩ꯫ ꯐꯖꯔꯕ ꯐꯃꯨꯡ ꯀꯌꯥ ꯑꯃ ꯊꯥꯔꯕ ꯇꯨꯝꯐꯝ ꯀꯥ 17 ꯑꯃꯁꯨ ꯂꯩ, ꯑꯗꯨꯒ ꯆꯨꯝꯅꯒꯤ ꯃꯤ ꯂꯥꯛꯂꯒ ꯐꯝꯐꯝ ꯀꯥ 21 ꯑꯃꯒꯁꯨ ꯂꯩꯔꯝꯃꯤ꯫ ꯏꯗꯋꯥꯔꯗꯅ ꯀꯅꯥꯒꯨꯝꯕ ꯃꯤꯑꯣꯏ ꯈꯔꯗ ꯃꯍꯥꯛꯀꯤ ꯃꯌꯨꯝ ꯆꯥꯎꯔꯕ ꯀꯣꯅꯨꯡ ꯑꯗꯨꯒꯤ ꯃꯔꯝꯗ ꯋꯥꯔꯤ ꯂꯤꯔꯝꯃꯤ꯫ ꯃꯍꯥꯛꯀꯤ ꯃꯌꯨꯝ ꯑꯗꯨ ꯃꯌꯥꯝꯗꯒꯤ ꯀꯥ ꯑꯃ ꯍꯦꯟꯅ ꯆꯥꯎꯏ꯫ ꯃꯁꯤꯅ ꯃꯔꯝ ꯑꯣꯏꯔꯒ ꯌꯨꯝ ꯑꯗꯨꯗ ꯀꯥ ꯃꯊꯣꯡ ꯃꯔꯝ ꯈꯪꯗꯕꯗꯒꯤ ꯃꯤ ꯃꯀꯣꯛ ꯉꯥꯎꯅꯕ ꯌꯥꯎꯏ ꯍꯥꯏꯅ ꯇꯝꯂꯝꯃꯤ꯫ ꯅꯣꯡꯃꯒꯤ ꯅꯨꯃꯤꯗꯥꯡ ꯑꯃꯗꯤ ꯑꯩꯍꯥꯛ ꯏꯃꯥ ꯏꯄꯥꯒ ꯂꯣꯏꯅꯅ ꯆꯥꯛ ꯆꯥꯐꯝ ꯀꯥ ꯑꯗꯨꯗ ꯐꯝꯗꯨꯅ ꯑꯩꯈꯣꯏꯒꯤ ꯆꯥꯛ ꯄꯨꯔꯛꯄ ꯉꯥꯏꯗꯨꯅ ꯂꯩꯔꯝꯃꯤ꯫ ꯑꯩꯈꯣꯏꯅ ꯆꯥꯛ ꯑꯗꯨ ꯄꯨꯔꯛꯄ ꯉꯥꯏꯔꯝꯃꯤ, ꯑꯗꯨꯕꯨ ꯑꯩꯈꯣꯏꯒꯤ ꯆꯥꯛ ꯑꯗꯨꯗꯤ ꯀꯅꯥ ꯑꯃꯠꯇꯅ ꯄꯨꯔꯛꯂꯝꯗꯦ꯫ ꯃꯤꯅꯤꯠ 20ꯃꯨꯛ ꯉꯥꯏꯔꯕ ꯃꯇꯨꯡ ꯑꯩꯍꯥꯛꯀꯤ ꯏꯄꯥ ꯅꯤꯡꯊꯧ ꯑꯗꯨ ꯌꯥꯝꯅ ꯁꯥꯎꯔꯛꯂꯝꯃꯤ꯫ ꯃꯗꯨꯗꯒꯤ ꯃꯍꯥꯛ ꯆꯥꯛꯈꯨꯝ ꯑꯗꯨꯗ ꯌꯥꯝꯅ ꯊꯨꯅ ꯆꯪꯈꯤꯔꯝꯃꯤ꯫ ꯑꯗꯨꯒ ꯃꯍꯥꯛꯀꯤ ꯆꯥꯛ ꯀꯗꯥꯏꯅꯣ, ꯆꯥꯛ ꯄꯤꯌꯨ ꯍꯥꯏꯅ ꯌꯥꯝꯅ ꯀꯟꯅ ꯂꯥꯎꯔꯝꯃꯤ꯫ ꯆꯥꯛ ꯊꯣꯡꯂꯤꯕ ꯅꯨꯄꯥ ꯑꯗꯨꯅ ꯃꯍꯥꯛꯅ ꯌꯥꯝꯅ ꯀꯤꯅ ꯀꯤꯅ, "ꯅꯤꯡꯊꯧꯒꯤ ꯆꯥꯛ ꯑꯗꯨꯗꯤ ꯃꯐꯝ ꯑꯗꯨꯗꯒꯤ ꯄꯨꯈꯤꯕ ꯌꯥꯝꯅ ꯀꯨꯏꯔꯦ, ꯍꯧꯖꯤꯛ ꯐꯥꯎꯕ ꯌꯧꯔꯛꯇ꯭ꯔꯤꯕ꯭ꯔꯥ?" ꯍꯥꯏꯅ ꯍꯪꯒꯠꯆꯔꯝꯃꯤ꯫ ꯅꯤꯡꯊꯧ ꯑꯗꯨꯅ, "ꯌꯧꯔꯛꯇ꯭ꯔꯤ, ꯃꯍꯥꯛ ꯆꯥꯛ ꯌꯥꯝꯅ ꯂꯥꯝꯂꯦ" ꯍꯥꯏꯅ ꯍꯥꯏꯔꯝꯃꯤ꯫ ꯃꯗꯨꯗꯒꯤ ꯃꯍꯥꯛ ꯃꯍꯥꯛꯀꯤ ꯆꯥꯛ ꯆꯥꯐꯝ ꯀꯥ ꯑꯗꯨꯗ ꯑꯃꯨꯛ ꯂꯥꯛꯂꯝꯃꯤ꯫ ꯃꯍꯥꯛꯅ ꯁꯨꯝ ꯂꯥꯛꯄꯗ ꯃꯤꯅꯤꯠ 10ꯃꯨꯛ ꯂꯩꯔꯕ ꯃꯇꯨꯡꯗ ꯅꯨꯄꯤ ꯑꯃꯅ ꯆꯥꯛ ꯏꯟꯁꯥꯡ ꯍꯥꯞꯄ ꯄꯨꯈꯝ ꯈꯔ ꯄꯥꯏꯗꯨꯅ ꯆꯠꯂꯤꯕ ꯑꯗꯨ ꯃꯍꯥꯛꯅ ꯎꯔꯝꯃꯤ꯫ ꯃꯍꯥꯛꯅ ꯅꯨꯄꯤ ꯑꯗꯨꯒꯤ ꯃꯅꯥꯛꯇ ꯆꯪꯁꯤꯟꯗꯨꯅ ꯃꯍꯥꯛꯀꯤ ꯆꯥꯛ ꯏꯟꯁꯥꯡ ꯑꯗꯨ ꯄꯨꯔꯛꯄꯗ ꯑꯗꯨꯛ ꯀꯨꯏꯅ ꯆꯪꯂꯤꯕ ꯑꯗꯨ ꯀꯔꯤꯒꯤꯅꯣ ꯍꯥꯏꯅ ꯌꯥꯝꯅ ꯁꯥꯎꯅꯤꯡꯅ ꯍꯪꯂꯝꯃꯤ꯫ ꯅꯨꯄꯤ ꯑꯗꯨꯅ ꯌꯥꯝꯅ ꯀꯤꯅ, ꯃꯍꯥꯛꯇꯤ ꯑꯅꯧꯕ ꯃꯅꯥꯏꯅꯤ, ꯑꯗꯨꯅ ꯀꯣꯅꯨꯡꯒꯤ ꯀꯥ ꯃꯌꯥꯝ ꯑꯁꯤ ꯌꯥꯝꯃꯟꯕꯅ ꯃꯍꯥꯛ ꯅꯤꯡꯊꯧꯒꯤ ꯆꯥꯛ ꯆꯥꯐꯝ ꯀꯥ ꯑꯗꯨ ꯊꯤꯕꯗ ꯑꯋꯥꯕ ꯑꯃ ꯑꯣꯏꯕꯅꯤ꯫ ꯃꯊꯪꯗꯒꯤꯗꯤ ꯃꯍꯥꯛ ꯁꯣꯏꯗꯅ ꯄꯨꯖꯔꯛꯂꯒꯅꯤ ꯍꯥꯏꯅ ꯍꯥꯏꯔꯝꯃꯤ꯫ ꯑꯁꯨꯝꯅ ꯏꯗꯋꯥꯔꯗꯅ ꯃꯍꯥꯛꯀꯤ ꯆꯥꯎꯔꯕ ꯀꯣꯅꯨꯡ ꯑꯗꯨꯒꯤ ꯃꯔꯝꯗ ꯃꯌꯥꯝꯗ ꯋꯥꯔꯤ ꯂꯤꯔꯝꯃꯤ꯫ ꯏꯗꯋꯥꯔꯗ ꯃꯌꯥꯝꯒꯤ ꯃꯇꯧꯒꯨꯝꯅ ꯃꯍꯥꯛꯇꯤ ꯃꯍꯩꯂꯣꯏꯁꯪꯁꯤꯡꯗ ꯃꯍꯩ ꯇꯝꯕ ꯆꯠꯂꯝꯗꯦ꯫ ꯃꯍꯥꯛ ꯃꯍꯥꯛꯀꯤ ꯀꯣꯅꯨꯡ ꯑꯗꯨꯗ ꯑꯗꯨꯃꯛ ꯂꯩꯗꯨꯅ ꯃꯍꯥꯛꯀꯤ ꯑꯈꯟꯅꯕ ꯀꯥ ꯑꯗꯨꯗ ꯍꯩꯔ ꯍꯩꯔꯕ ꯑꯣꯖꯥ ꯀꯌꯥ ꯑꯃ ꯀꯧꯗꯨꯅ ꯃꯍꯥꯛꯄꯨ ꯂꯥꯏꯔꯤꯛ ꯂꯥꯏꯁꯨ ꯇꯝꯍꯜꯂꯝꯃꯤ꯫ ꯏꯗꯋꯥꯔꯗꯅ ꯃꯍꯥꯛꯀꯤ ꯃꯍꯩ ꯇꯝꯕꯒꯤ ꯃꯔꯝꯗ ꯑꯁꯨꯝꯅ ꯍꯥꯏꯔꯝꯃꯤ, "ꯑꯩꯍꯥꯛꯀꯤ ꯑꯣꯖꯥ ꯑꯗꯨꯒꯤ ꯃꯃꯤꯡ ꯃꯤꯁꯇꯔ ꯍꯟꯁꯦꯜ ꯀꯧꯏ꯫ ꯃꯍꯥꯛ ꯃꯌꯥꯡ ꯀꯪꯇ꯭ꯔꯤꯛ ꯀꯪꯉꯤ꯫ ꯃꯍꯥꯛ ꯅꯣꯡꯃꯇ ꯑꯩꯍꯥꯛꯀꯤ ꯃꯥꯡꯗ ꯁꯨꯡꯅꯣꯛ ꯅꯣꯛꯇꯦ꯫ ꯑꯗꯨꯒ ꯃꯍꯥꯛꯀꯤ ꯃꯅꯥꯇꯣꯟ ꯑꯗꯨ ꯍꯦꯛ ꯌꯦꯡꯕꯗ ꯉꯥꯛꯁꯪ ꯉꯥꯡꯉꯤ, ꯏꯁꯇ꯭ꯔꯣꯕꯦꯔꯤ ꯃꯥꯜꯂꯤ꯫ ꯑꯩꯍꯥꯛꯀꯤ ꯀꯥ ꯑꯗꯨꯗ ꯂꯥꯏꯔꯤꯛ ꯃꯌꯥꯝ ꯑꯃ ꯂꯩ, ꯑꯗꯨꯕꯨ ꯂꯥꯏꯔꯤꯛꯁꯤꯡ ꯑꯗꯨ ꯌꯥꯝꯅ ꯍꯩꯅꯗꯦ꯫ ꯂꯥꯏꯔꯤꯛꯁꯤꯡ ꯑꯗꯨ ꯃꯌꯦꯛꯅ ꯄꯤꯛ ꯊꯟꯅ ꯌꯥꯎꯏ, ꯑꯗꯨꯕꯨ ꯑꯌꯦꯛꯄ ꯂꯥꯏꯗꯤ ꯑꯃꯠꯇ ꯌꯥꯎꯗꯦ꯫ ꯀꯔꯤꯒꯨꯝꯕ ꯃꯇꯝꯗ ꯑꯩꯍꯥꯛ ꯂꯥꯏꯔꯤꯛ ꯄꯥꯔꯝꯕꯗꯒꯤ ꯂꯦꯞꯇꯨꯅ ꯊꯣꯡꯅꯥꯎ ꯑꯗꯨꯗ ꯍꯦꯛ ꯍꯦꯛ ꯌꯦꯡꯊꯣꯛꯂꯝꯃꯤ꯫ ꯑꯩꯍꯥꯛꯅ ꯊꯣꯡꯅꯥꯎ ꯑꯗꯨꯗ ꯌꯦꯡꯊꯣꯛꯄ ꯈꯨꯗꯤꯡꯒꯤ ꯑꯣꯖꯥ ꯑꯗꯨ ꯌꯥꯝꯅ ꯁꯥꯎꯔꯝꯃꯤ꯫ ꯃꯍꯥꯛꯅ ꯂꯤꯆꯩ ꯑꯃ ꯂꯧꯊꯣꯛꯇꯨꯅ ꯑꯩꯍꯥꯛꯀꯤ ꯈꯨꯕꯥꯛꯇ ꯌꯥꯝꯅ ꯀꯟꯅ ꯀꯟꯅ ꯀꯜꯂꯤ, ꯑꯗꯨꯒ 'ꯊꯣꯡꯅꯥꯎꯗ ꯌꯦꯡꯒꯅꯨ, ꯂꯥꯏꯔꯤꯛ ꯌꯦꯡꯉꯨ' ꯍꯥꯏꯅ ꯍꯥꯏꯔꯝꯃꯤ꯫ ꯃꯍꯥꯛꯅ ꯆꯩꯅ ꯀꯟꯕꯗꯒꯤ ꯑꯩꯍꯥꯛꯀꯤ ꯈꯨꯠ ꯑꯗꯨ ꯉꯥꯛꯁꯪ ꯉꯥꯡꯕꯁꯨ ꯌꯥꯎꯔꯝꯃꯤ꯫ ꯏꯔꯥꯏ ꯅꯨꯃꯤꯠ ꯈꯨꯗꯤꯡꯒꯤ ꯑꯣꯖꯥ ꯑꯗꯨꯅ ꯑꯩꯍꯥꯛꯄꯨ ꯏꯄꯥ ꯅꯤꯡꯊꯧ ꯑꯗꯨꯒꯤ ꯀꯥ ꯑꯗꯨꯗ ꯄꯨꯔꯝꯃꯤ꯫ ꯑꯩꯍꯥꯛꯀꯤ ꯏꯄꯥꯅ ꯑꯣꯖꯥ ꯑꯗꯨꯗ ꯑꯩꯍꯥꯛ ꯍꯟꯗꯛꯀꯤ ꯍꯞꯇꯥ ꯑꯁꯤꯒꯤ ꯀꯔꯤ ꯀꯔꯤꯗꯤ ꯈꯪꯂꯦ, ꯀꯔꯤ ꯀꯔꯤꯗꯤ ꯇꯝꯂꯦ ꯍꯥꯏꯅ ꯍꯪꯂꯝꯃꯤ꯫ ꯑꯣꯖꯥ ꯑꯗꯨꯅ ꯑꯩꯍꯥꯛ ꯑꯁꯤ ꯃꯍꯥꯛꯅ ꯍꯥꯏꯕ ꯏꯟꯗꯦ, ꯄꯔꯥ ꯌꯥꯝꯅ ꯐꯥꯗꯦ ꯍꯥꯏꯅ ꯇꯝꯂꯝꯃꯤ꯫ ꯑꯣꯖꯥ ꯑꯗꯨ ꯊꯥꯗꯣꯛꯈ꯭ꯔꯕ ꯃꯇꯨꯡ ꯏꯄꯥꯅ ꯑꯩꯍꯥꯛꯄꯨ ꯌꯥꯝꯅ ꯁꯥꯎꯅ ꯊꯤꯅ ꯆꯩꯔꯝꯃꯤ꯫ ꯑꯩꯍꯥꯛ ꯂꯥꯏꯔꯤꯛ ꯇꯝꯕꯗ ꯌꯥꯝꯅ ꯇꯜꯂꯤꯕ ꯑꯁꯤ ꯀꯔꯤꯒꯤꯅꯣ ꯍꯥꯏꯅ ꯃꯍꯥꯛꯅ ꯌꯥꯝꯅ ꯊꯤꯅ ꯆꯩꯔꯝꯃꯤ꯫ ꯑꯩꯍꯥꯛꯅ ꯑꯣꯖꯥ ꯑꯗꯨ ꯌꯥꯝꯅ ꯐꯨꯒꯜꯂꯤ, ꯑꯗꯨꯅ ꯑꯩꯍꯥꯛ ꯄꯔꯥ ꯐꯥꯕ ꯉꯝꯗꯦ, ꯃꯍꯥꯛꯅ ꯇꯥꯛꯄ ꯑꯗꯨ ꯑꯩꯍꯥꯛꯅ ꯈꯪꯗꯦ ꯍꯥꯏꯅ ꯍꯥꯏꯔꯝꯃꯤ꯫ ꯑꯗꯨꯕꯨ ꯏꯄꯥꯅ ꯑꯃꯨꯛꯀ ꯍꯦꯟꯅ ꯌꯥꯝꯅ ꯊꯤꯅ ꯆꯩꯔꯛꯏ꯫ "ꯅꯍꯥꯛꯅ ꯈꯜꯂꯤꯕ ꯑꯗꯨ ꯑꯩꯍꯥꯛꯅ ꯎꯕ ꯉꯝꯗ꯭ꯔꯦ꯫ ꯏꯗꯋꯥꯔꯗ, ꯍꯧꯖꯤꯛ ꯅꯍꯥꯛ ꯌꯥꯝꯅ ꯑꯉꯥꯡ ꯑꯣꯏꯔꯤ꯫ ꯅꯍꯥꯛ ꯌꯥꯝꯅ ꯁꯣꯜꯂꯤ꯫ ꯅꯍꯥꯛꯅ ꯑꯁꯨꯝꯅ ꯇꯧꯗꯨꯅ ꯂꯩꯔꯕꯗꯤ ꯅꯍꯥꯛ ꯑꯐꯕ ꯅꯤꯡꯊꯧ ꯑꯃ ꯑꯣꯏꯕ ꯁꯨꯛꯉꯝ ꯉꯝꯂꯣꯏ" ꯍꯥꯏꯅ ꯆꯩꯔꯝꯃꯤ꯫ ꯑꯗꯨꯒ ꯑꯩꯍꯥꯛꯄꯨ ꯑꯩꯍꯥꯛꯀꯤ ꯀꯥ ꯑꯗꯨꯗꯒꯤ ꯃꯄꯥꯟ ꯊꯣꯛꯇꯅ ꯃꯊꯪꯒꯤ ꯅꯨꯃꯤꯠ ꯐꯥꯎꯕ ꯂꯩꯌꯨ ꯍꯥꯏꯅ ꯍꯥꯏꯔꯝꯃꯤ꯫ ꯅꯨꯃꯤꯠ ꯑꯗꯨꯗꯒꯤ ꯑꯩꯍꯥꯛ ꯑꯩꯍꯥꯛꯀꯤ ꯀꯥ ꯑꯗꯨꯗ ꯏꯇꯣꯝꯇ ꯑꯗꯨꯃꯛ ꯂꯩꯔꯝꯃꯤ꯫ ꯑꯩꯍꯥꯛ ꯃꯄꯥꯟ ꯊꯣꯛꯇꯨꯅ ꯏꯃꯥꯟꯅꯕꯁꯤꯡꯒ ꯁꯥꯟꯅꯕ ꯐꯪꯈꯤꯗ꯭ꯔꯦ꯫ ꯁꯥꯟꯅꯗꯕꯗ ꯅꯠꯇꯅ ꯑꯩꯍꯥꯛꯀꯤ ꯃꯔꯨꯞ ꯀꯅꯥ ꯑꯃꯠꯇ ꯂꯩꯈꯤꯗ꯭ꯔꯦ꯫ ꯆꯥꯎꯔꯕ, ꯐꯖꯔꯕ ꯏꯪꯂꯦꯟꯒꯤ ꯀꯣꯅꯨꯡ ꯑꯗꯨꯗ ꯑꯩꯍꯥꯛ ꯏꯇꯣꯝꯇ ꯂꯩꯔꯝꯃꯤ꯫ ꯅꯣꯡꯃꯒꯤ ꯃꯅꯨꯡꯗ ꯆꯥꯛ ꯆꯥꯕꯒꯤ ꯃꯇꯝ ꯑꯗꯨꯗ ꯑꯩꯍꯥꯛꯀꯤ ꯏꯃꯥꯒ ꯑꯃꯨꯛꯇꯪ ꯎꯅꯕ ꯑꯗꯨꯗꯒꯤ ꯍꯦꯟꯅ ꯑꯩꯍꯥꯛ ꯀꯅꯥ ꯑꯃꯠꯇꯒ ꯎꯅꯕ ꯐꯪꯈꯤꯗ꯭ꯔꯦ꯫ ꯍꯞꯇꯥ ꯑꯃꯒꯤ ꯃꯅꯨꯡꯗ ꯑꯩꯍꯥꯛꯀꯤ ꯏꯄꯥꯒ ꯅꯨꯃꯤꯠ ꯍꯨꯝꯅꯤ ꯃꯔꯤꯅꯤ ꯎꯅꯕꯒꯤ ꯃꯇꯝ ꯐꯪꯂꯝꯃꯤ꯫ ꯑꯗꯨꯕꯨ ꯃꯈꯣꯏ ꯂꯣꯏꯅꯃꯛ ꯑꯩꯉꯣꯟꯗ ꯃꯤꯅꯨꯡꯁꯤ ꯊꯧꯖꯥꯜ ꯃꯆꯦꯠ ꯑꯃ ꯐꯥꯎꯕ ꯎꯠꯂꯝꯗꯦ꯫ ꯑꯩꯍꯥꯛ ꯌꯥꯝꯅ ꯀꯤꯔꯛꯂꯝꯃꯤ꯫ ꯑꯩꯍꯥꯛꯅ ꯇꯧꯈ꯭ꯔꯤꯕ ꯃꯌꯥꯝ ꯑꯗꯨ ꯏꯁꯥꯅ ꯑꯔꯥꯟꯕꯅꯤ ꯍꯥꯏꯕ ꯈꯪꯖꯔꯛꯂꯝꯃꯤ꯫ ꯁꯣꯛ 1911ꯒꯤ ꯌꯦꯅꯤꯡꯊꯥꯒꯤ ꯃꯇꯝꯅꯤ꯫ ꯅꯤꯡꯊꯧ ꯖꯤꯌꯣꯔꯖꯅ ꯃꯍꯥꯛꯀꯤ ꯃꯆꯥꯅꯨꯄꯥ ꯏꯗꯋꯥꯔꯗꯄꯨ ꯃꯍꯥꯛꯀꯤ ꯀꯥ ꯑꯗꯨꯗ ꯀꯧꯁꯤꯜꯂꯝꯃꯤ꯫ ꯃꯍꯥꯛꯅ ꯏꯗꯋꯥꯔꯗꯇ ꯐꯤꯖꯣꯜ ꯈꯔ ꯄꯤꯔꯝꯃꯤ, ꯑꯗꯨꯒ ꯃꯍꯥꯛ ꯃꯊꯪꯒꯤ ꯊꯥꯗ ꯋꯦꯜꯁ ꯂꯩꯕꯥꯛꯀꯤ ꯔꯥꯖꯀꯨꯃꯥꯔ ꯑꯣꯏꯅ ꯍꯥꯞꯂꯒꯅꯤ ꯍꯥꯏꯅ ꯍꯥꯏꯔꯝꯃꯤ꯫ ꯃꯍꯥꯛꯅ ꯄꯤꯔꯤꯕ ꯐꯤꯖꯣꯜ ꯑꯗꯨꯅ ꯔꯥꯖꯀꯨꯃꯥꯔ ꯍꯥꯞꯄ ꯅꯨꯃꯤꯠ ꯑꯗꯨꯗ ꯁꯦꯠꯀꯗꯕꯅꯤ ꯍꯥꯏꯅ ꯈꯪꯍꯜꯂꯝꯃꯤ꯫ ꯅꯤꯡꯊꯧ ꯑꯗꯨꯅ ꯃꯍꯥꯛꯀꯤ ꯎꯄꯨ ꯃꯆꯥ ꯑꯃ ꯍꯥꯡꯗꯣꯛꯂꯤꯉꯩ, ꯏꯗꯋꯥꯔꯗꯅ ꯀꯞꯇꯨꯅ ꯃꯄꯥꯗ ꯍꯥꯏꯔꯛꯏ, "ꯏꯄꯥ ꯏꯕꯨꯡꯉꯣ, ꯑꯩꯍꯥꯛ ꯍꯧꯖꯤꯛ ꯆꯍꯤ 16 ꯁꯨꯕꯗ ꯉꯥꯏꯔꯤ꯫ ꯑꯩꯍꯥꯛ ꯍꯧꯖꯤꯛ ꯅꯍꯥꯛꯅ ꯄꯤꯔꯤꯕ ꯈꯣꯡꯎꯞ ꯑꯃꯗꯤ ꯁ꯭ꯀꯔꯠ ꯑꯁꯤ ꯁꯦꯠꯄ ꯉꯝꯂꯣꯏ꯫ ꯃꯁꯤ ꯁꯦꯠꯂꯕꯗꯤ ꯑꯩꯍꯥꯛ ꯅꯨꯄꯤ ꯃꯆꯥ ꯁꯣꯏꯗꯅ ꯃꯥꯜꯂꯅꯤ꯫ ꯑꯩꯍꯥꯛ ꯃꯁꯤ ꯁꯦꯠꯄ ꯉꯝꯂꯣꯏ꯫ ꯃꯌꯥꯝꯒꯤ ꯃꯇꯧꯒꯨꯝꯅ ꯑꯩꯍꯥꯛꯅ ꯄꯥꯝꯖꯕ ꯐꯤꯖꯣꯜ ꯑꯗꯨꯃꯛ ꯁꯦꯠꯀꯦ" ꯍꯥꯏꯅ ꯃꯍꯥꯛꯅ ꯃꯄꯥꯗ ꯍꯥꯏꯖꯔꯝꯃꯤ꯫ ꯑꯗꯨꯕꯨ ꯃꯍꯥꯛꯀꯤ ꯃꯄꯥ ꯑꯗꯨꯅ ꯃꯍꯥꯛꯅ ꯍꯥꯏꯔꯤꯕ ꯑꯗꯨ ꯌꯥꯔꯝꯗꯦ꯫ ꯃꯍꯥꯛꯇꯤ ꯅꯤꯡꯊꯧ ꯃꯆꯥꯅꯤ, ꯃꯌꯥꯝꯒ ꯃꯥꯟꯅꯕ ꯌꯥꯗꯦ, ꯑꯗꯨꯅ ꯃꯍꯥꯛꯅ ꯄꯤꯔꯤꯕ ꯐꯤꯖꯣꯜ ꯑꯗꯨ ꯑꯗꯨꯃꯛ ꯁꯦꯠꯀꯗꯕꯅꯤ ꯍꯥꯏꯅ ꯍꯥꯏꯔꯝꯃꯤ꯫ ꯏꯗꯋꯥꯔꯗ ꯃꯍꯥꯛ ꯎꯄꯥꯏ ꯑꯃꯠꯇ ꯂꯩꯔꯝꯗꯦ꯫ ꯐꯤꯖꯣꯜ ꯑꯗꯨ ꯁꯦꯠꯀꯅꯤ ꯈꯟꯕꯗ ꯃꯍꯥꯛ ꯅꯨꯃꯤꯠ ꯅꯤꯅꯤ ꯆꯨꯞꯅ ꯀꯞꯇꯨꯅ ꯂꯦꯜꯂꯝꯃꯤ꯫ ꯃꯇꯝꯅ ꯑꯁꯨꯝ ꯍꯧꯈꯤꯕꯅ ꯏꯗꯋꯥꯔꯗꯄꯨ ꯔꯥꯖꯀꯨꯃꯥꯔ ꯑꯣꯏꯅ ꯂꯥꯎꯊꯣꯛꯄꯒꯤ ꯃꯇꯝ ꯑꯗꯨ ꯌꯧꯁꯤꯜꯂꯛꯂꯝꯃꯤ꯫ ꯏꯪ ꯁꯣꯛ 1911ꯒꯤ ꯖꯨꯟꯒꯤ ꯇꯥꯔꯤꯛ 10ꯗ ꯏꯗꯋꯥꯔꯗ ꯑꯃꯗꯤ ꯃꯍꯥꯛꯀꯤ ꯏꯃꯨꯡ ꯃꯅꯨꯡꯒꯤ ꯃꯤꯑꯣꯏꯁꯤꯡ ꯑꯗꯨ ꯅꯣꯔꯊ ꯋꯦꯜꯁꯇ ꯂꯩꯕ ꯀꯦꯅꯣꯔꯚꯣꯟ ꯀꯦꯁꯜ ꯍꯥꯏꯅ ꯈꯪꯅꯕ ꯀꯣꯅꯨꯡ ꯑꯗꯨꯗ ꯃꯈꯣꯏ ꯂꯥꯛꯂꯝꯃꯤ꯫ ꯃꯐꯝ ꯑꯗꯨꯗ ꯃꯤꯌꯥꯝ ꯄꯨꯟꯅ ꯇꯤꯟꯗꯨꯅ ꯏꯗꯋꯥꯔꯗꯄꯨ ꯋꯦꯜꯁ ꯂꯩꯕꯥꯛꯀꯤ ꯔꯥꯖꯀꯨꯃꯥꯔ ꯑꯣꯏꯅ ꯂꯥꯎꯊꯣꯛꯄꯒꯤ ꯊꯧꯔꯝ ꯑꯗꯨ ꯍꯧꯔꯝꯃꯤ꯫ ꯃꯤꯌꯥꯝ ꯃꯃꯥꯡ ꯑꯗꯨꯗ ꯏꯗꯋꯥꯔꯗꯄꯨ ꯀꯧꯊꯣꯛꯇꯨꯅ ꯃꯍꯥꯛꯀꯤ ꯃꯄꯥ ꯅꯤꯡꯊꯧ ꯑꯗꯨꯅ ꯃꯍꯥꯛꯀꯤ ꯃꯀꯣꯛ ꯑꯗꯨꯗ ꯄꯤꯛꯇꯛ ꯇꯧꯕ ꯁꯅꯥꯒꯤ ꯂꯨꯍꯨꯞ ꯑꯃ ꯎꯞꯄꯤꯔꯝꯃꯤ꯫ ꯃꯐꯝ ꯑꯗꯨꯒꯤ ꯃꯤꯌꯥꯝ ꯑꯗꯨꯅ ꯍꯔꯥꯎꯗꯨꯅ ꯃꯈꯜ ꯃꯈꯥ ꯀꯌꯥꯒꯤ ꯖꯟꯇ꯭ꯔ ꯈꯣꯡꯗꯨꯅ ꯂꯥꯎꯈꯠꯅꯔꯛꯂꯝꯃꯤ꯫ ꯃꯤꯌꯥꯝꯒꯤ ꯃꯇꯧ ꯑꯗꯨ ꯎꯕꯗ ꯏꯗꯋꯥꯔꯗ ꯃꯍꯥꯛ ꯃꯀ꯭ꯂꯥꯛ ꯊꯛ ꯊꯛ ꯅꯤꯛꯂꯝꯃꯤ꯫ ꯃꯍꯥꯛ ꯑꯀꯤꯕ ꯑꯃ ꯄꯣꯛꯂꯝꯃꯤ꯫ ꯃꯍꯥꯛꯅ ꯃꯍꯥꯛꯀꯤ ꯃꯄꯥ ꯑꯗꯨꯗ ꯃꯈꯣꯏ ꯍꯧꯖꯤꯛ ꯃꯌꯨꯝꯗ ꯍꯟꯕ ꯌꯥꯗ꯭ꯔꯤꯕ꯭ꯔꯥ, ꯃꯍꯥꯛ ꯀꯤꯕꯅ ꯂꯣꯏꯔꯦ ꯍꯥꯏꯅ ꯍꯥꯏꯔꯝꯃꯤ꯫ ꯑꯗꯨꯕꯨ ꯃꯄꯥ ꯑꯗꯨꯅ ꯃꯈꯣꯏ ꯍꯧꯖꯤꯛ ꯍꯟꯕ ꯌꯥꯗ꯭ꯔꯤ, ꯃꯤꯌꯥꯝ ꯑꯗꯨꯅ ꯃꯍꯥꯛꯄꯨ ꯌꯦꯡꯅꯤꯡꯂꯤ ꯍꯥꯏꯅ ꯍꯥꯏꯔꯝꯃꯤ꯫ ꯏꯗꯋꯥꯔꯗꯅ ꯀꯣꯅꯨꯡ ꯑꯗꯨꯒꯤ ꯃꯃꯥꯡꯗ ꯆꯠꯊꯣꯛꯇꯨꯅ ꯀꯣꯅꯨꯡ ꯃꯊꯛ ꯑꯗꯨꯗꯒꯤ ꯃꯤꯌꯥꯝ ꯑꯃ ꯇꯤꯜꯂꯤꯕ ꯑꯗꯨ ꯃꯍꯥꯛꯅ ꯌꯦꯡꯂꯝꯃꯤ꯫ ꯃꯤꯌꯥꯝ ꯑꯗꯨ ꯎꯕꯗ ꯃꯍꯥꯛ ꯑꯃꯨꯛꯀ ꯍꯦꯟꯅ ꯃꯀ꯭ꯂꯥꯛ ꯊꯛ ꯊꯛ ꯅꯤꯛꯂꯝꯃꯤ꯫ ꯃꯃꯥꯏ ꯑꯗꯨ ꯉꯥꯡꯁꯪ ꯉꯥꯡꯁꯤꯜꯂꯛꯂꯝꯃꯤ꯫ ꯃꯄꯥ ꯖꯤꯌꯣꯔꯖꯅ ꯃꯍꯥꯛ ꯃꯤꯌꯥꯝ ꯃꯃꯥꯡ ꯑꯗꯨꯗ ꯃꯣꯃꯣꯟ ꯅꯣꯛꯇꯨꯅ ꯂꯩꯌꯨ ꯍꯥꯏꯅ ꯍꯥꯏꯔꯝꯃꯤ꯫ ꯄꯨꯡ ꯈꯔ ꯂꯩꯔꯕ ꯃꯇꯨꯡ ꯃꯈꯣꯏ ꯋꯤꯟꯁꯣꯔꯗ ꯑꯃꯨꯛ ꯍꯜꯂꯛꯂꯝꯃꯤ꯫ ꯍꯜꯂꯛꯄꯒꯤ ꯂꯝꯕꯤ ꯑꯗꯨꯗ ꯅꯤꯡꯊꯧ ꯑꯗꯨꯅ ꯃꯍꯥꯛꯀꯤ ꯃꯍꯥꯔꯥꯅꯤꯗ ꯊꯧꯔꯝ ꯑꯗꯨ ꯅꯨꯡꯉꯥꯏꯈꯤꯕ꯭ꯔꯥ ꯍꯥꯏꯅ ꯍꯪꯂꯝꯃꯤ꯫ ꯃꯍꯥꯔꯥꯅꯤ ꯑꯗꯨꯅ ꯊꯧꯔꯝ ꯑꯗꯨ ꯌꯥꯝꯅ ꯅꯨꯡꯉꯥꯏꯈꯤ ꯍꯥꯏꯅ ꯈꯨꯝꯂꯝꯃꯤ꯫ ꯑꯗꯨꯕꯨ ꯏꯗꯋꯥꯔꯗꯇꯤ ꯃꯍꯥꯛꯀꯤ ꯈꯣꯡꯎꯞ ꯑꯗꯨ ꯂꯧꯊꯣꯛꯏ, ꯑꯗꯨꯒ ꯃꯍꯥꯛ ꯄꯨꯟꯁꯤꯗ ꯑꯁꯤꯒꯨꯝꯕ ꯊꯧꯔꯝ ꯑꯁꯤ ꯑꯃꯨꯛ ꯍꯟꯅ ꯌꯥꯎꯔꯔꯣꯏ ꯍꯥꯏꯅ ꯃꯍꯥꯛꯅ ꯃꯆꯤꯟ ꯑꯗꯨꯗ ꯃꯨꯔꯨꯝ ꯃꯨꯔꯨꯝ ꯁꯣꯜꯂꯝꯃꯤ꯫ ꯑꯣꯛꯁꯐꯣꯔꯗ ꯌꯨꯅꯤꯚꯔꯁꯤꯇꯤꯗ ꯆꯍꯤ ꯑꯃ ꯇꯝꯂꯕ ꯃꯇꯨꯡ, ꯏꯗꯋꯥꯔꯗ ꯄ꯭ꯔꯤꯊꯤꯕꯤꯒꯤ ꯑꯍꯥꯟꯕ ꯂꯥꯟꯖꯥꯎꯗ ꯃꯍꯥꯛꯁꯨ ꯌꯥꯎꯔꯝꯃꯤ꯫ ꯃꯍꯥꯛꯅ ꯃꯍꯥꯛꯀꯤ ꯃꯔꯝꯗ ꯑꯁꯨꯝꯅ ꯏꯔꯝꯃꯤ, "ꯑꯩꯍꯥꯛ ꯌꯨꯝ ꯑꯃꯗ ꯂꯥꯟꯃꯤ 25ꯒ ꯄꯨꯟꯅ ꯂꯩꯃꯤꯟꯅꯩ꯫ ꯅꯨꯃꯤꯗꯥꯡꯒꯤ ꯃꯇꯝꯗ ꯃꯈꯣꯏ ꯃꯌꯥꯝ ꯑꯁꯤ ꯃꯈꯣꯏꯒꯤ ꯄꯨꯟꯁꯤꯒꯤ ꯋꯥꯔꯤ ꯑꯃꯗꯤ ꯃꯈꯣꯏ ꯃꯈꯣꯏꯒꯤ ꯏꯃꯨꯡ ꯃꯅꯨꯡꯒꯤ ꯃꯔꯝꯗ ꯃꯈꯣꯏ ꯋꯥꯔꯤ ꯁꯥꯟꯅꯔꯝꯃꯤ꯫ ꯃꯌꯥꯝ ꯑꯗꯨꯒꯤ ꯃꯔꯛꯇ ꯑꯩꯍꯥꯛ ꯏꯅꯤꯡ ꯏꯈꯥ ꯇꯝꯅ ꯃꯌꯥꯝꯒ ꯋꯥꯔꯤ ꯁꯥꯟꯅꯕ ꯐꯪꯂꯝꯃꯤ꯫ ꯂꯥꯏꯔ ꯏꯅꯥꯛ ꯈꯨꯟꯕ, ꯅꯍꯥ ꯑꯍꯜ ꯑꯃꯠꯇ ꯈꯥꯛꯇꯅ ꯑꯩꯍꯥꯛ ꯃꯤꯌꯥꯝꯒ ꯋꯥꯔꯤ ꯁꯥꯟꯅꯔꯝꯃꯤ꯫ ꯑꯗꯨꯒ ꯑꯩꯍꯥꯛ ꯂꯥꯟꯒꯤ ꯑꯋꯥ ꯑꯅꯥ ꯑꯃꯗꯤ ꯂꯥꯟꯒꯤ ꯆꯩꯊꯦꯡ ꯐꯪꯂꯕ, ꯏ ꯅꯥꯏ ꯇꯥꯔꯕ ꯂꯥꯟꯃꯤ ꯀꯌꯥ ꯑꯃꯗꯤ ꯃꯈꯣꯏꯒꯤ ꯃꯤꯀꯞ ꯃꯤꯔꯥꯎꯈꯣꯜ ꯀꯌꯥ ꯑꯃꯁꯨ ꯇꯥꯔꯝꯃꯤ꯫ ꯁꯣꯛ 1916ꯀꯤ ꯅꯣꯡꯃꯒꯤ ꯅꯨꯃꯤꯠ ꯑꯃꯅꯤ꯫ ꯑꯩꯍꯥꯛꯀꯤ ꯒꯥꯔꯤ ꯗ꯭ꯔꯥꯏꯚꯔꯅ ꯑꯩꯍꯥꯛꯄꯨ ꯕꯦꯜꯖꯤꯌꯝꯗ ꯂꯩꯕ ꯂꯨꯖ ꯍꯥꯏꯔꯤꯕ ꯁꯍꯔ ꯑꯗꯨꯗ ꯑꯩꯍꯥꯛꯄꯨ ꯊꯤꯟꯕꯤꯔꯝꯃꯤ꯫ ꯑꯩꯍꯥꯛ ꯂꯝꯕꯤ ꯑꯗꯨꯗꯒꯤ ꯆꯤꯡ ꯑꯗꯨ ꯇꯝꯅ ꯀꯥꯈꯠꯂꯛꯏ꯫ ꯑꯩꯍꯥꯛꯅ ꯍꯦꯛ ꯀꯥꯈꯠꯂꯛꯄꯒ ꯃꯈꯥꯗ ꯃꯤ ꯈꯠꯅ ꯆꯩꯅꯕꯒꯤ ꯃꯈꯣꯜ ꯑꯃ ꯑꯩꯍꯥꯛꯅ ꯇꯥꯔꯝꯃꯤ꯫ ꯃꯗꯨ ꯇꯥꯕꯗ ꯑꯩꯍꯥꯛ ꯌꯥꯝꯅ ꯅꯨꯡꯉꯥꯏꯔꯝꯗꯦ꯫ ꯑꯩꯍꯥꯛ ꯄꯨꯡ 1 ꯂꯩꯔꯕ ꯃꯇꯨꯡ ꯆꯤꯡ ꯑꯗꯨꯗꯒꯤ ꯀꯨꯝꯂꯛꯇꯨꯅ ꯑꯩꯍꯥꯛꯀꯤ ꯀꯥꯔ ꯇꯝꯅ ꯂꯥꯛꯈꯤ꯫ ꯅꯨꯃꯤꯠ ꯑꯗꯨ ꯑꯩꯍꯥꯛꯀꯤ ꯄꯨꯟꯁꯤꯅ ꯂꯩꯔꯤꯕ ꯃꯈꯩ ꯑꯩꯍꯥꯛꯅ ꯀꯥꯎꯕ ꯁꯨꯛꯉꯝ ꯉꯝꯂꯔꯣꯏ꯫ ꯑꯩꯍꯥꯛꯅ ꯀꯥꯔ ꯑꯗꯨꯒꯤ ꯃꯅꯥꯛ ꯇꯝꯅ ꯆꯪꯁꯤꯜꯂꯛꯄ ꯃꯇꯝ ꯑꯗꯨꯗ ꯑꯩꯍꯥꯛꯀꯤ ꯗ꯭ꯔꯥꯏꯚꯔ ꯑꯗꯨ ꯅꯣꯡꯃꯩꯅ ꯃꯍꯥꯛꯀꯤ ꯃꯉꯛꯁꯝꯗ ꯀꯥꯞꯇꯨꯅ ꯍꯥꯠꯇꯣꯛꯂꯝꯂꯦ꯫ ꯂꯥꯟꯖꯥꯎ ꯑꯗꯨ ꯏꯪ ꯁꯣꯛ 1918ꯗ ꯂꯣꯏꯁꯤꯟꯈ꯭ꯔꯦ꯫ ꯃꯗꯨꯗꯒꯤ ꯏꯗꯋꯥꯔꯗ ꯕꯀꯤꯡꯒꯝ ꯄꯦꯂꯦꯁꯇ ꯑꯃꯨꯛ ꯍꯜꯂꯛꯂꯝꯃꯤ꯫ ꯅꯣꯡꯃ ꯅꯨꯃꯤꯗꯥꯡ ꯑꯃ ꯃꯍꯥꯛ ꯃꯄꯥꯒ ꯂꯣꯏꯅꯅ ꯆꯥꯛꯂꯦꯟ ꯑꯃ ꯆꯥꯃꯤꯟꯅꯔꯝꯃꯤ꯫ ꯃꯍꯥꯛꯅ ꯃꯄꯥꯗ ꯍꯥꯏꯔꯝꯃꯤ, "ꯂꯥꯟ ꯑꯁꯤꯗꯤ ꯂꯣꯏꯈ꯭ꯔꯦ, ꯑꯗꯨꯕꯨ ꯂꯩꯕꯥꯛ ꯃꯆꯥꯁꯤꯡ ꯑꯁꯤꯗꯤ ꯍꯧꯖꯤꯛꯁꯨ ꯈꯠꯅ ꯆꯩꯅꯕ ꯑꯃꯠꯇ ꯂꯦꯞꯇ꯭ꯔꯤ꯫ ꯃꯁꯤꯗ ꯅꯠꯇꯅ ꯍꯧꯖꯤꯛ ꯂꯥꯟ ꯑꯁꯤ ꯂꯣꯏꯈ꯭ꯔꯕ ꯃꯇꯨꯡ ꯂꯥꯏꯔꯕ ꯆꯥꯕ ꯐꯪꯖꯗ꯭ꯔꯕ ꯃꯤ ꯃꯌꯥꯝ ꯑꯃꯅ ꯄꯤꯛ ꯊꯟꯅ ꯂꯩꯔꯤ ꯂꯩꯕꯥꯛ ꯑꯁꯤꯗ꯫ ꯃꯁꯤꯒꯤꯗꯃꯛ ꯑꯩꯈꯣꯏ ꯀꯔꯤꯒꯨꯝꯕ ꯈꯔ ꯇꯧꯕ ꯇꯉꯥꯏ ꯐꯗꯕ ꯂꯩ꯫" ꯃꯄꯥꯅ ꯈꯨꯝꯃꯛꯏ, "ꯆꯨꯝꯃꯤ ꯅꯍꯥꯛꯅ ꯍꯥꯏꯔꯤꯕ ꯑꯗꯨ꯫ ꯑꯗꯨꯕꯨ ꯅꯍꯥꯛꯅ ꯃꯩꯐꯨ ꯃꯅꯥꯛꯇ ꯃꯩ ꯇꯦꯛꯇꯨꯅ ꯂꯩꯔꯒ ꯊꯕꯛ ꯇꯧꯅꯤꯡꯏ ꯍꯥꯏꯔꯒ ꯇꯧꯗꯅ ꯂꯩꯕꯗꯤ ꯆꯨꯝꯗꯦ꯫ ꯅꯍꯥꯛꯅ ꯇꯁꯦꯡꯅ ꯃꯌꯥꯝ ꯑꯁꯤꯒꯤ ꯑꯋꯥꯕ ꯑꯁꯤ ꯃꯇꯦꯡ ꯄꯥꯡꯅꯤꯡꯂꯕꯗꯤ ꯅꯍꯥꯛ ꯀꯣꯏꯅ ꯆꯠꯇꯨꯅ ꯃꯤꯌꯥꯝꯒ ꯋꯥꯔꯤ ꯋꯥꯇꯥꯏ ꯁꯥꯟꯅꯗꯨꯅ ꯃꯤꯌꯥꯝꯒꯤ ꯋꯥ ꯇꯥꯒꯗꯕꯅꯤ꯫ ꯑꯗꯨꯒ ꯃꯤꯌꯥꯝꯒꯤ ꯋꯥ ꯑꯗꯨ ꯇꯥꯔꯒ ꯅꯍꯥꯛꯅ ꯅꯤꯡꯊꯧ ꯑꯣꯏꯕꯅꯤꯅ ꯀꯔꯤ ꯇꯧꯕ ꯌꯥꯏ ꯍꯥꯏꯕ ꯑꯗꯨ ꯊꯤꯗꯣꯛꯀꯗꯕꯅꯤ" ꯍꯥꯏꯅ ꯃꯍꯥꯛꯀꯤ ꯃꯄꯥ ꯑꯗꯨꯅ ꯃꯉꯣꯟꯗ ꯇꯥꯛꯄꯤꯔꯝꯃꯤ꯫ ꯑꯁꯨꯝꯅ ꯃꯄꯥꯅ ꯍꯥꯏꯕꯒꯤ ꯃꯇꯨꯡ ꯏꯟꯅ ꯃꯍꯥꯛ ꯏꯪ ꯁꯣꯛ 1920ꯗ ꯃꯔꯩꯕꯥꯛ ꯏꯪꯂꯦꯟ ꯊꯥꯗꯣꯛꯇꯨꯅ ꯃꯍꯥꯛꯅ ꯆꯍꯤ 5 ꯆꯨꯞꯅ ꯂꯝ ꯀꯣꯏꯔꯝꯃꯤ꯫ ꯃꯍꯥꯛꯅ ꯆꯍꯤ 5 ꯑꯁꯤꯒꯤ ꯃꯅꯨꯡꯗ ꯂꯩꯕꯥꯛ 45 ꯍꯦꯟꯅ ꯀꯣꯏꯅ ꯆꯠꯇꯨꯅ ꯌꯦꯡꯁꯤꯜꯂꯝꯃꯤ꯫ ꯃꯍꯥꯛꯅ India, Argentina, Nigeria, Mexico, New Zealand, Germany ꯑꯃꯗꯤ ꯖꯄꯥꯟꯅꯆꯤꯡꯕ ꯃꯐꯝ ꯀꯌꯥꯗ ꯆꯠꯂꯝꯃꯤ꯫ ꯃꯍꯥꯛꯅ ꯀꯦꯅꯗꯥꯒꯤ ꯇꯣꯔꯣꯟꯇꯣ ꯍꯥꯏꯕ ꯃꯐꯝ ꯑꯗꯨ ꯌꯧꯔꯛꯄ ꯃꯇꯝ ꯑꯗꯨꯗ ꯃꯤꯑꯣꯏ ꯂꯥꯈ 5 ꯍꯦꯟꯕꯅ ꯃꯍꯥꯛꯄꯨ ꯎꯅꯕꯒꯤꯗꯃꯛ ꯁꯦꯝ ꯁꯥꯗꯨꯅ ꯂꯩꯔꯝꯕ ꯑꯗꯨꯁꯨ ꯃꯍꯥꯛꯅ ꯎꯔꯝꯃꯤ꯫ ꯑꯁꯨꯝꯅ ꯂꯝ ꯂꯝ ꯈꯨꯗꯤꯡꯗ ꯃꯍꯥꯛꯄꯨ ꯎꯅꯅꯕꯒꯤꯗꯃꯛ ꯃꯤ ꯃꯌꯥꯝ ꯑꯃ ꯇꯤꯟꯗꯨꯅ ꯂꯩꯔꯝꯕ ꯑꯗꯨ ꯃꯍꯥꯛꯅ ꯊꯦꯡꯅꯔꯛꯈꯤ꯫ ꯈꯕꯔ ꯑꯃꯗꯤ ꯑꯇꯣꯞꯄ ꯆꯦꯄꯥꯎ ꯃꯌꯥꯝ ꯑꯃꯗ ꯏꯗꯋꯥꯔꯗꯄꯨ ꯊꯥꯒꯠ ꯋꯥꯍꯩ ꯃꯌꯥꯝ ꯑꯃꯅ ꯏꯗꯨꯅ ꯃꯍꯥꯛꯄꯨ ꯊꯥꯒꯠꯄ ꯐꯣꯡꯗꯣꯛꯂꯝꯃꯤ꯫ ꯑꯁꯨꯝꯅ ꯏꯗꯋꯥꯔꯗ ꯃꯍꯥꯛ ꯃꯤꯡꯆꯠ ꯂꯩꯕ ꯔꯥꯖꯀꯨꯃꯥꯔ ꯑꯃ ꯑꯣꯏꯔꯛꯂꯝꯃꯤ꯫ ꯊꯥꯏꯅꯒꯤ ꯃꯇꯝꯗꯗꯤ ꯔꯥꯖꯀꯨꯃꯥꯔꯁꯤꯡ ꯑꯁꯤ ꯃꯈꯣꯏ ꯇꯨꯃꯤꯟ ꯇꯨꯃꯤꯟꯅ ꯃꯈꯣꯏ ꯃꯈꯣꯏꯒꯤ ꯃꯔꯝ ꯑꯗꯨꯗꯒꯤ ꯍꯦꯟꯗꯣꯛꯇꯅ ꯂꯩꯅꯔꯝꯃꯤ꯫ ꯑꯗꯨꯕꯨ ꯏꯗꯋꯥꯔꯗꯇꯤ ꯃꯌꯥꯝꯗꯒꯤ ꯇꯣꯉꯥꯟꯕ ꯔꯥꯖꯀꯨꯃꯥꯔ ꯑꯃ ꯑꯣꯏꯔꯝꯃꯤ꯫ ꯃꯍꯥꯛꯅ ꯂꯝꯕꯤꯗ ꯃꯍꯥꯛꯀꯤ ꯒꯥꯔꯤ ꯑꯗꯨ ꯇꯣꯡꯗꯨꯅ ꯆꯠꯂꯝꯃꯤ, ꯑꯗꯨꯒ ꯃꯤꯅꯤꯠ 2-3 ꯈꯨꯗꯤꯡꯒꯤ ꯒꯥꯔꯤꯗꯒꯤ ꯀꯨꯝꯊꯗꯨꯅ ꯃꯤꯌꯥꯝꯒ ꯋꯥꯔꯤ ꯋꯥꯇꯥꯏ ꯁꯥꯟꯅꯔꯝꯃꯤ꯫ ꯃꯤꯌꯥꯝ ꯄꯨꯟꯗꯨꯅ ꯋꯥ ꯇꯥꯅꯩ, ꯃꯤꯌꯥꯝꯒ ꯅꯣꯛꯃꯤꯟꯅꯩ ꯑꯃꯗꯤ ꯃꯤꯌꯥꯝꯒ ꯈꯨꯠ ꯁꯣꯛꯅꯗꯨꯅ ꯃꯤꯌꯥꯝꯒꯤ ꯑꯋꯥ ꯅꯨꯡꯉꯥꯏꯗ ꯃꯍꯥꯛ ꯁꯔꯨꯛ ꯌꯥꯔꯝꯃꯤ꯫ ꯃꯍꯥꯛꯇꯤ ꯍꯧꯖꯤꯛ ꯃꯤꯌꯥꯝꯒꯤ ꯃꯤ ꯍꯥꯏꯕꯗꯨ ꯑꯣꯏꯔꯝꯃꯤ꯫ ꯇꯁꯦꯡꯅ ꯃꯍꯥꯛ ꯁꯅꯥ ꯂꯨꯄꯥꯗꯒꯤ ꯍꯦꯟꯅ ꯇꯥꯡꯕ ꯃꯤꯌꯥꯝꯒꯤ ꯂꯟ ꯑꯃ ꯑꯣꯏꯔꯝꯃꯤ꯫ ꯏꯪ ꯁꯣꯛ 1930ꯒꯤ ꯕꯁꯟꯇ ꯔꯤꯇꯨꯅ ꯆꯪꯂꯛꯄ ꯃꯇꯝꯅꯤ꯫ ꯏꯗꯋꯥꯔꯗ ꯃꯍꯥꯛꯀꯤ ꯃꯔꯨꯞ ꯂꯣꯔꯗ ꯑꯃꯗꯤ ꯂꯦꯗꯤ ꯐꯔꯅꯦꯁꯀꯤ ꯃꯌꯨꯝꯗ ꯃꯈꯣꯏꯕꯨ ꯎꯅꯕ ꯂꯥꯛꯂꯝꯃꯤ꯫ ꯃꯍꯥꯛꯅ ꯃꯍꯥꯛꯀꯤ ꯈꯣꯡꯆꯠ ꯑꯗꯨꯒꯤ ꯃꯔꯝꯗ ꯂꯥꯏꯔꯤꯛ ꯑꯃꯗ ꯑꯁꯨꯝꯅ ꯏꯔꯝꯃꯤ, "ꯅꯨꯃꯤꯠ ꯑꯗꯨ ꯊꯥꯡꯖꯒꯤ ꯏꯪꯂꯕ ꯅꯨꯡꯁꯤꯠꯅ ꯂꯤꯔꯤ ꯂꯤꯔꯤ ꯁꯤꯠꯂꯤꯕ ꯃꯇꯝ ꯑꯃꯅꯤ꯫ ꯅꯣꯡ ꯌꯥꯝꯅ ꯀꯟꯅ ꯇꯥꯁꯤꯜꯂꯛꯄꯅ ꯑꯩꯈꯣꯏ ꯒꯥꯔꯤ ꯊꯧꯕ ꯌꯥꯔꯝꯗꯦ꯫ ꯃꯔꯝ ꯑꯁꯤꯅ ꯑꯩꯈꯣꯏ ꯃꯐꯝ ꯑꯗꯨꯗ ꯌꯨꯝ ꯑꯗꯨꯗ ꯑꯍꯤꯡ ꯂꯦꯛꯂꯁꯤ ꯍꯥꯏꯅ ꯈꯟꯅꯔꯝꯃꯤ꯫ ꯂꯦꯗꯤ ꯐꯔꯅꯦꯁꯀꯤ ꯃꯔꯨꯞ ꯈꯔ ꯄꯨꯟꯗꯨꯅ ꯑꯩꯈꯣꯏ ꯆꯥꯛ ꯄꯨꯟꯅ ꯆꯥꯃꯤꯟꯅꯔꯝꯃꯤ꯫ ꯄꯨꯡ 1 ꯇꯥꯁꯤꯜꯂꯛꯄ ꯃꯇꯝ ꯑꯗꯨꯋꯥꯏꯗ ꯋꯤꯂꯤꯁ ꯃꯍꯥꯛꯀꯤ ꯅꯨꯄꯥꯒ ꯂꯣꯏꯅꯅ ꯃꯐꯝ ꯑꯗꯨꯗ ꯂꯥꯛꯂꯝꯃꯤ꯫ ꯃꯍꯥꯛ ꯅꯤꯡꯊꯤꯕ ꯐꯤꯖꯣꯜ ꯁꯦꯠꯂꯤ ꯑꯃꯗꯤ ꯃꯍꯥꯛ ꯃꯇꯝ ꯆꯨꯞꯄꯗ ꯅꯣꯛꯃꯤ ꯅꯣꯛꯃꯤ ꯇꯧꯗꯨꯅ ꯂꯩꯔꯝꯃꯤ꯫ ꯃꯍꯥꯛ ꯂꯦꯗꯤ ꯐꯔꯅꯦꯁꯀꯤ ꯃꯅꯥꯛꯇ ꯆꯪꯁꯤꯟꯈꯤꯗꯨꯅ ꯃꯍꯥꯛꯀ ꯋꯥꯔꯤ ꯉꯥꯏꯍꯥꯛ ꯁꯥꯟꯅꯔꯝꯃꯤ꯫ ꯃꯗꯨꯗꯒꯤ ꯂꯦꯗꯤ ꯐꯔꯅꯦꯁꯅ ꯃꯍꯥꯛꯄꯨ ꯑꯩꯒꯤ ꯏꯅꯥꯛꯇ ꯄꯨꯁꯤꯟꯗꯨꯅ ꯆꯪꯂꯛꯏ꯫ ꯃꯍꯥꯛꯅ ꯑꯩꯒꯤ ꯏꯅꯥꯛꯇ ꯆꯪꯁꯤꯜꯂꯛꯈꯤ, ꯑꯗꯨꯒ ꯑꯩꯉꯣꯟꯗ ꯍꯥꯏꯔꯛꯈꯤ, "ꯔꯥꯖꯀꯨꯃꯥꯔ ꯏꯕꯨꯡꯉꯣ, ꯑꯩꯍꯥꯛꯀꯤ ꯏꯃꯥꯟꯅꯕꯤ ꯑꯁꯤ ꯑꯩꯍꯥꯛꯀ ꯌꯥꯝꯅ ꯂꯨꯅ ꯇꯤꯟꯅꯔꯛꯄ ꯑꯃꯦꯔꯤꯀꯥꯗꯒꯤ ꯂꯥꯛꯄ ꯃꯔꯨꯞ ꯑꯃꯅꯤ꯫ ꯃꯍꯥꯛꯀꯤ ꯃꯃꯤꯡꯅ ꯋꯤꯂꯤꯁ ꯁꯤꯝꯁꯟ ꯀꯧꯏ꯫ ꯅꯈꯣꯏ ꯑꯅꯤ ꯁꯛꯈꯪ ꯃꯥꯏꯈꯪꯅꯧ" ꯍꯥꯏꯅ ꯃꯍꯥꯛꯅ ꯍꯥꯏꯔꯝꯃꯤ꯫ ꯑꯩꯍꯥꯛꯅ ꯋꯤꯂꯤꯁꯇ ꯑꯣꯟꯁꯤꯟꯗꯨꯅ ꯃꯍꯥꯛ ꯅꯨꯡꯉꯥꯏꯔꯤꯕ꯭ꯔꯥ, ꯀꯔꯝ ꯀꯔꯝ ꯇꯧꯔꯤ ꯍꯥꯏꯅ ꯃꯉꯣꯟꯗ ꯍꯪꯂꯝꯃꯤ꯫ ꯃꯗꯨꯗꯒꯤ ꯂꯦꯗꯤ ꯐꯔꯅꯦꯁ ꯀꯥ ꯑꯗꯨ ꯊꯥꯗꯣꯛꯇꯨꯅ ꯆꯠꯈ꯭ꯔꯦ꯫ ꯑꯩꯍꯥꯛꯀ ꯋꯤꯂꯤꯁꯀ ꯈꯛꯇꯃꯛ ꯉꯥꯏꯍꯧꯔꯦ꯫ ꯃꯗꯨꯗꯒꯤ ꯑꯩꯈꯣꯏ ꯑꯅꯤ ꯋꯥꯔꯤ ꯋꯥꯇꯥꯏ ꯈꯔ ꯁꯥꯕ ꯍꯧꯔꯝꯃꯤ꯫ ꯑꯩꯈꯣꯏ ꯑꯅꯤ ꯉꯥꯏꯍꯥꯛ ꯋꯥꯔꯤ ꯋꯥꯇꯥꯏ ꯁꯥꯟꯅꯕ ꯑꯗꯨꯗꯒꯤ ꯋꯤꯂꯤꯁ ꯑꯁꯤ ꯃꯍꯥꯛ ꯃꯁꯥ ꯅꯨꯡꯉꯥꯏꯇꯕ ꯃꯥꯜꯂꯤ ꯍꯥꯏꯕ ꯑꯁꯤ ꯑꯩꯅ ꯈꯪꯂꯝꯃꯤ꯫ ꯃꯍꯥꯛꯀꯤ ꯃꯁꯥ ꯑꯗꯨ ꯌꯥꯝꯅ ꯏꯪꯕ ꯃꯥꯜꯂꯝꯃꯤ, ꯑꯗꯨꯕꯨ ꯃꯍꯥꯛꯀꯤ ꯃꯃꯤꯠ ꯑꯅꯤ ꯑꯗꯨ ꯉꯥꯡꯁꯪ ꯉꯥꯡꯁꯤꯜꯂꯛꯂꯝꯃꯤ꯫ ꯑꯩꯈꯣꯏꯅ ꯂꯩꯔꯤꯕ ꯏꯪꯂꯤꯁ ꯂꯩꯕꯥꯛꯀꯤ ꯀꯥ ꯑꯗꯨ ꯌꯥꯝꯅ ꯏꯪꯃꯜꯂꯕ꯭ꯔꯥ ꯍꯥꯏꯅ ꯑꯩꯍꯥꯛꯅ ꯄꯥꯈꯠꯂꯝꯃꯤ꯫ ꯑꯩꯍꯥꯛꯅ ꯄꯥꯈꯠꯇꯨꯅ ꯃꯉꯣꯟꯗ ꯑꯩꯈꯣꯏꯒꯤ ꯏꯪꯂꯤꯁ ꯂꯩꯕꯥꯛ ꯑꯁꯤꯗꯗꯤ ꯑꯃꯦꯔꯤꯀꯥꯒꯤ ꯃꯇꯧꯒꯨꯝꯅ ꯌꯨꯝ ꯃꯌꯥꯏꯗ ꯃꯩꯐꯨ ꯊꯝꯅꯗꯦ ꯍꯥꯏꯅ ꯃꯉꯣꯟꯗ ꯍꯥꯏꯔꯝꯃꯤ꯫ ꯑꯩꯍꯥꯛꯅ ꯋꯥꯍꯩꯁꯤꯡ ꯑꯗꯨ ꯍꯦꯛ ꯍꯥꯏꯔꯨꯕꯗꯒꯤ ꯉꯥꯏꯍꯥꯛꯇꯪꯗꯤ ꯑꯩꯈꯣꯏ ꯑꯅꯤ ꯇꯨꯃꯤꯟ ꯇꯨꯃꯤꯟ ꯂꯩꯅꯔꯝꯃꯤ꯫ ꯃꯗꯨꯗꯒꯤ ꯋꯤꯂꯤꯁ ꯍꯧꯒꯠꯇꯨꯅ ꯊꯣꯡꯅꯥꯎ ꯃꯌꯥꯗ ꯆꯪꯈꯤ, ꯑꯗꯨꯒ ꯃꯍꯥꯛꯅ ꯍꯥꯏꯔꯛꯏ, "ꯔꯥꯖꯀꯨꯃꯥꯔ, ꯅꯍꯥꯛꯅ ꯑꯩꯍꯥꯛ ꯑꯁꯤ ꯌꯥꯝꯅ ꯅꯨꯡꯉꯥꯏꯍꯟꯗ꯭ꯔꯦ꯫" ꯑꯩꯍꯥꯛꯅ ꯏꯉꯛ ꯉꯛꯅ ꯃꯔꯝꯗꯤ ꯀꯔꯤꯒꯤꯅꯣ ꯍꯥꯏꯅ ꯍꯪꯂꯝꯃꯤ꯫ ꯃꯍꯥꯛꯅ ꯈꯨꯝꯂꯛꯏ, "ꯑꯩꯍꯥꯛꯅ ꯊꯦꯡꯅꯕ ꯈꯨꯗꯤꯡꯃꯛ ꯑꯩꯈꯣꯏꯒꯤ ꯑꯃꯦꯔꯤꯀꯥꯒꯤ ꯌꯨꯝꯁꯥ ꯂꯣꯟꯁꯥꯒꯤ ꯃꯔꯝꯗ ꯂꯣꯏꯅ ꯍꯪꯉꯤ, ꯑꯗꯨꯕꯨ ꯅꯍꯥꯛꯇꯤ ꯋꯦꯜꯁ ꯂꯩꯕꯥꯛꯀꯤ ꯅꯤꯡꯊꯧꯅꯤ, ꯅꯨꯡꯉꯥꯏ ꯅꯨꯡꯉꯥꯏꯕ ꯋꯥꯔꯤ ꯈꯔ ꯁꯥꯔꯛꯀꯗ꯭ꯔꯥ ꯍꯥꯏꯅ ꯈꯜꯂꯨꯕꯅꯤ" ꯍꯥꯏꯅ ꯃꯍꯥꯛꯅ ꯈꯨꯝꯂꯛꯂꯝꯃꯤ꯫ ꯃꯍꯥꯛꯀꯤ ꯄꯥꯎꯈꯨꯝ ꯑꯗꯨ ꯇꯥꯕꯗ ꯑꯩꯍꯥꯛ ꯌꯥꯝꯅ ꯀꯟꯅ ꯃꯈꯣꯟ ꯊꯣꯛꯅ ꯅꯣꯛꯂꯝꯃꯤ꯫ ꯃꯗꯨꯗꯒꯤ ꯋꯤꯂꯤꯁꯅ ꯃꯍꯥꯛꯅ ꯅꯣꯛꯂꯤꯕ ꯑꯗꯨ ꯀꯔꯤꯒꯤꯅꯣ, ꯃꯍꯥꯛꯅ ꯀꯔꯤ ꯑꯔꯥꯟꯕ ꯍꯥꯏꯈ꯭ꯔꯦ ꯍꯥꯏꯅ ꯍꯪꯂꯛꯂꯝꯃꯤ꯫ ꯃꯗꯨꯗ ꯑꯩꯍꯥꯛꯅ ꯃꯍꯥꯛ ꯀꯔꯤꯁꯨ ꯑꯔꯥꯟꯕ ꯑꯃꯠꯇ ꯍꯥꯏꯗꯦ, ꯃꯍꯥꯛꯅ ꯄꯨꯛꯆꯦꯜ ꯁꯦꯡꯅ ꯍꯥꯏꯔꯛꯄ ꯑꯗꯨꯗ ꯑꯩꯍꯥꯛꯅ ꯅꯣꯛꯄꯅꯤ ꯍꯥꯏꯅ ꯑꯩꯍꯥꯛꯅ ꯈꯨꯝꯂꯝꯃꯤ꯫ ꯃꯗꯨꯗ ꯋꯤꯂꯤꯁꯅ ꯈꯨꯝꯂꯛꯏ, "ꯃꯁꯤꯗ ꯀꯔꯤꯗ ꯅꯣꯛꯅꯤꯡꯂꯤꯕ? ꯃꯤ ꯈꯨꯗꯤꯡꯃꯛ ꯑꯆꯨꯝꯕ ꯉꯥꯡꯅꯗꯕ꯭ꯔꯥ?" ꯍꯥꯏꯅ ꯍꯪꯂꯛꯏ꯫ ꯑꯩꯍꯥꯛꯅ ꯑꯁꯨꯝꯅ ꯈꯨꯝꯃꯤ, "ꯑꯩꯍꯥꯛ ꯅꯣꯡꯃ ꯅꯠꯇ꯭ꯔꯒ ꯅꯣꯡꯃꯗꯤ ꯁꯣꯏꯗꯅ ꯏꯪꯂꯦꯟꯒꯤ ꯅꯤꯡꯊꯧ ꯑꯣꯏꯒꯅꯤ꯫ ꯄ꯭ꯔꯖꯥ ꯃꯌꯥꯝ ꯑꯁꯤꯅ ꯑꯩꯍꯥꯛꯄꯨ ꯀꯤ꯫ ꯑꯩꯍꯥꯛꯅ ꯑꯇꯤꯌꯥ ꯑꯁꯤ ꯍꯪꯒꯥꯝ ꯃꯄꯥꯟ ꯃꯆꯨ ꯑꯣꯏ ꯍꯥꯏꯕꯗ ꯃꯈꯣꯏꯁꯨ ꯑꯩꯍꯥꯛꯅ ꯍꯥꯏꯔꯤꯕ ꯑꯗꯨ ꯆꯨꯝꯃꯤ ꯍꯥꯏꯅ ꯈꯨꯝꯂꯛꯀꯅꯤ꯫ ꯑꯗꯨꯒ ꯑꯩꯍꯥꯛꯅ ꯏꯔꯥꯏ ꯅꯨꯃꯤꯠ ꯑꯁꯤꯅ ꯍꯞꯇꯥ ꯑꯃꯒꯤ ꯑꯍꯥꯟꯕ ꯅꯨꯃꯤꯠꯅꯤ ꯍꯥꯏꯕꯗ ꯃꯈꯣꯏꯁꯨ ꯑꯩꯍꯥꯛꯅ ꯍꯥꯏꯔꯤꯕ ꯑꯗꯨ ꯆꯨꯝꯃꯤ ꯍꯥꯏꯅ ꯈꯨꯝꯂꯛꯀꯅꯤ꯫ ꯑꯗꯨꯒ ꯑꯩꯍꯥꯛꯅ ꯀꯦꯅꯥꯗꯥ ꯂꯩꯕꯥꯛ ꯑꯁꯤꯅ ꯁ꯭ꯀꯣꯠꯂꯦꯟꯗꯒꯤ ꯍꯦꯟꯅ ꯆꯥꯎꯏ ꯍꯥꯏꯔꯕꯁꯨ ꯃꯈꯣꯏꯗꯤ ꯆꯨꯝꯃꯤ ꯍꯥꯏꯅ ꯑꯗꯨꯃꯛ ꯍꯥꯏꯔꯛꯀꯅꯤ꯫ ꯃꯁꯤ ꯈꯨꯗꯤꯡꯃꯛꯀꯤ ꯃꯔꯝꯗꯤ ꯃꯈꯣꯏꯅ ꯑꯩꯍꯥꯛ ꯀꯤꯕꯒꯤꯅꯤ꯫ ꯑꯗꯨꯕꯨ ꯅꯍꯥꯛꯇꯤ ꯑꯁꯦꯡꯕ ꯑꯆꯨꯝꯕ ꯑꯗꯨꯇꯃꯛ ꯉꯥꯡꯏ꯫ ꯅꯍꯥꯛꯅ ꯑꯩꯍꯥꯛ ꯑꯁꯤ ꯍꯩꯅꯗꯦ, ꯅꯨꯡꯉꯥꯏꯇꯦ ꯍꯥꯏꯅ ꯑꯁꯦꯡꯕ ꯑꯗꯨ ꯍꯥꯏꯕꯗ ꯑꯩꯍꯥꯛ ꯌꯥꯝꯅ ꯅꯨꯡꯉꯥꯏ꯫ ꯃꯗꯨꯗꯒꯤ ꯑꯩꯈꯣꯏ ꯑꯅꯤꯒꯤ ꯃꯔꯛꯇ ꯉꯥꯏꯍꯥꯛ ꯑꯃꯨꯛ ꯇꯨꯃꯤꯟ ꯇꯨꯃꯤꯟꯅ ꯂꯩꯅꯔꯝꯃꯤ꯫ ꯉꯥꯏꯍꯥꯛ ꯂꯩꯔꯒ ꯋꯦꯂꯤꯁ ꯌꯥꯝꯅ ꯀꯟꯅ ꯑꯃꯨꯛ ꯅꯣꯛꯂꯛꯏ, ꯑꯗꯨꯒ ꯃꯍꯥꯛ ꯀꯔꯤꯅꯣ ꯑꯃꯁꯨ ꯍꯥꯏꯒꯦ ꯌꯥꯕ꯭ꯔꯥ ꯍꯥꯏꯅ ꯑꯩꯉꯣꯟꯗ ꯍꯪꯂꯛꯏ꯫ ꯑꯩꯍꯥꯛꯅ ꯃꯍꯥꯛꯅ ꯍꯥꯏꯅꯤꯡꯂꯤꯕ ꯑꯗꯨ ꯍꯥꯏꯌꯨ ꯍꯥꯏꯅ ꯍꯥꯏꯔꯝꯃꯤ꯫ ꯃꯍꯥꯛꯅ ꯅꯣꯛꯅ ꯅꯣꯛꯅ ꯍꯥꯏꯔꯛꯈꯤ, "ꯑꯩꯍꯥꯛꯀꯤ ꯈꯣꯡꯒ꯭ꯔꯥꯎ ꯑꯗꯨꯅ ꯑꯃꯨꯕ ꯃꯆꯨ ꯑꯣꯏꯔꯒ ꯑꯩꯍꯥꯛꯀꯤ ꯈꯣꯡꯎꯞ ꯑꯗꯨꯅ ꯆꯤꯡꯂꯩꯕꯥꯛ ꯃꯆꯨ, ꯃꯆꯨ ꯑꯅꯤ ꯑꯗꯨ ꯌꯥꯝꯅ ꯆꯥꯟꯅꯗꯦ" ꯍꯥꯏꯅ ꯍꯥꯏꯔꯒ ꯃꯍꯥꯛ ꯌꯥꯝꯅ ꯀꯟꯅ ꯅꯣꯛꯂꯝꯃꯤ꯫ ꯃꯗꯨꯗꯒꯤ ꯑꯩꯍꯥꯛ ꯍꯧꯒꯠꯇꯨꯅ ꯃꯤꯡꯁꯦꯜ ꯃꯃꯥꯡꯗ ꯆꯪꯁꯤꯟꯗꯨꯅ ꯌꯦꯡꯏ꯫ ꯑꯩꯍꯥꯛꯁꯨ ꯅꯣꯛꯂꯗꯨꯅ ꯃꯉꯣꯟꯗ ꯍꯥꯏ, "ꯆꯨꯝꯃꯤ, ꯋꯦꯂꯤꯁ, ꯅꯍꯥꯛꯅ ꯍꯥꯏꯕ꯫ ꯑꯩꯍꯥꯛꯀꯤ ꯐꯤꯖꯣꯜ ꯑꯁꯤ ꯏꯆꯥꯟ ꯆꯥꯟꯅꯗ꯭ꯔꯦ꯫ ꯃꯊꯪ ꯑꯃꯨꯛ ꯎꯅꯕ ꯃꯇꯝ ꯑꯗꯨꯗꯗꯤ ꯑꯩꯍꯥꯛ ꯆꯥꯟꯅꯕ ꯐꯤꯖꯣꯜ ꯅꯤꯡꯊꯤꯅ ꯁꯦꯠꯂꯛꯂꯒꯦ" ꯍꯥꯏꯅ ꯑꯩꯍꯥꯛꯅ ꯑꯃꯨꯛ ꯍꯥꯏꯔꯝꯃꯤ꯫ ꯃꯗꯨꯗꯒꯤ ꯆꯥꯛ ꯆꯥꯕꯒꯤ ꯃꯇꯝ ꯑꯗꯨ ꯌꯧꯔꯛꯂꯗꯨꯅ ꯑꯩꯈꯣꯏ ꯆꯨꯊꯦꯛ ꯅꯥꯏꯕ ꯆꯥꯎꯔꯕ ꯇꯦꯕꯜ ꯑꯃꯗ ꯄꯨꯟꯅ ꯐꯝꯂꯝꯃꯤ꯫ ꯋꯦꯂꯤꯁꯅ ꯇꯦꯕꯜ ꯑꯗꯨꯒꯤ ꯑꯇꯣꯞꯄ ꯃꯇꯥꯏꯗ, ꯑꯗꯨꯒ ꯑꯩꯍꯥꯛꯅ ꯇꯦꯕꯜ ꯑꯗꯨꯒꯤ ꯑꯇꯣꯞꯄ ꯃꯇꯥꯏ ꯑꯗꯨꯗ ꯑꯩꯈꯣꯏ ꯑꯅꯤ ꯃꯥꯏ ꯃꯥꯏ ꯑꯣꯟꯁꯤꯟꯅꯗꯨꯅ ꯐꯝꯂꯝꯃꯤ꯫ ꯑꯩꯍꯥꯛꯇꯤ ꯋꯦꯂꯤꯁꯇ ꯃꯨꯟꯅ ꯌꯦꯡꯗꯨꯅ ꯂꯩꯔꯝꯃꯤ꯫ ꯑꯩꯍꯥꯛꯅ ꯈꯜꯂꯤ, "ꯃꯍꯥꯛꯀꯤ ꯃꯁꯛ ꯑꯁꯤ ꯑꯣꯟꯊꯣꯛꯅ ꯐꯖꯈ꯭ꯔꯦꯗ꯫" ꯃꯗꯨꯗꯒꯤ ꯃꯍꯥꯛ ꯂꯦꯗꯤ ꯐꯔꯅꯦꯁꯀ ꯑꯃꯨꯛ ꯑꯣꯟꯁꯤꯟꯅꯗꯨꯅ ꯋꯥꯔꯤ ꯁꯥꯟꯅꯕ ꯍꯧꯈ꯭ꯔꯦ, ꯑꯗꯨꯒ ꯃꯍꯥꯛꯅ ꯑꯃꯨꯛꯇꯪ ꯂꯩꯊꯣꯛꯇꯨꯅ ꯑꯩꯉꯣꯟꯗ ꯃꯣꯃꯣꯟ ꯅꯣꯛꯁꯤꯜꯂꯛꯂꯝꯃꯤ꯫ ꯃꯍꯥꯛꯀꯤ ꯃꯣꯃꯣꯟ ꯃꯤꯅꯣꯛ ꯑꯗꯨ ꯎꯔꯒ ꯑꯩꯍꯥꯛ ꯌꯥꯝꯅ ꯍꯔꯥꯎꯖꯈꯤ꯫ ꯆꯥꯛ ꯏꯁꯤꯡ ꯄꯨꯟꯅ ꯆꯥꯃꯤꯟꯅꯕ ꯂꯣꯏꯔꯕ ꯃꯇꯨꯡ, ꯋꯦꯂꯤꯁ ꯑꯩꯒꯤ ꯏꯅꯥꯛꯇ ꯆꯪꯁꯤꯜꯂꯛꯏ, ꯑꯗꯨꯒ ꯃꯍꯥꯛꯅ ꯍꯥꯏꯔꯛꯏ, "ꯔꯥꯖꯀꯨꯃꯥꯔ, ꯑꯩꯈꯣꯏ ꯂꯟꯗꯟꯗ ꯃꯐꯝ ꯑꯃꯁꯨ ꯂꯩꯔꯤ, ꯑꯗꯨꯅ ꯑꯩꯈꯣꯏ ꯃꯐꯝ ꯑꯁꯤ ꯊꯥꯗꯣꯛꯇꯨꯅ ꯑꯩꯍꯥꯛꯀꯤ ꯏꯄꯨꯔꯣꯏꯕꯒ ꯂꯣꯏꯅꯅ ꯆꯠꯂꯒꯦ" ꯍꯥꯏꯅ ꯍꯥꯏꯔꯝꯃꯤ꯫ ꯑꯗꯨꯒ ꯃꯍꯥꯛ ꯑꯩꯉꯣꯟꯗꯒꯤ ꯕꯤꯗꯥꯏ ꯂꯧꯗꯨꯅ ꯆꯠꯈꯤꯔꯝꯃꯤ꯫ ꯃꯍꯥꯛꯅ ꯆꯠꯂꯝꯗꯥꯏ ꯃꯤꯀꯨꯞ ꯑꯗꯨꯗ ꯑꯩꯍꯥꯛ ꯋꯥꯍꯩ ꯈꯔꯗꯤ ꯍꯥꯏꯅꯤꯡꯈꯤ, ꯑꯗꯨꯕꯨ ꯑꯩꯍꯥꯛ ꯀꯔꯝꯅ ꯍꯥꯏꯒꯗꯕꯅꯣ ꯈꯪꯗꯕꯗꯒꯤ ꯑꯗꯨꯃꯛ ꯇꯨꯃꯤꯟꯅ ꯂꯩꯁꯤꯟꯈꯤꯔꯝꯃꯤ꯫ ꯋꯦꯂꯤꯁ ꯆꯠꯈ꯭ꯔꯕ ꯃꯇꯨꯡ ꯑꯩꯍꯥꯛ ꯃꯊꯪꯒꯤ ꯀꯥ ꯑꯗꯨꯗ ꯆꯪꯂꯛꯇꯨꯅ ꯂꯦꯗꯤ ꯐꯔꯅꯦꯁꯀꯤ ꯃꯅꯥꯛꯇ ꯐꯝꯂꯝꯃꯤ, ꯑꯗꯨꯒ ꯑꯩꯍꯥꯛꯅ ꯃꯉꯣꯟꯗ ꯀꯔꯤ ꯍꯥꯏꯌꯨ ꯍꯥꯏꯕꯅꯣ ꯍꯥꯏꯅ ꯍꯪꯂꯛꯏ꯫ ꯃꯗꯨꯗ ꯑꯩꯍꯥꯛꯅ ꯃꯍꯥꯛꯀꯤ ꯃꯔꯝꯗ ꯃꯍꯥꯛꯅ ꯈꯪꯕꯁꯤꯡ ꯑꯗꯨ ꯑꯩꯉꯣꯟꯗ ꯂꯣꯏꯅ ꯂꯤꯌꯨ ꯍꯥꯏꯅ ꯍꯥꯏꯔꯝꯃꯤ꯫ ꯃꯗꯨꯗꯒꯤ ꯂꯦꯗꯤ ꯐꯔꯅꯦꯁꯅ ꯋꯥꯔꯤ ꯁꯥꯟꯅꯕ ꯑꯗꯨ ꯀꯥ ꯑꯗꯨꯗ ꯁꯥꯟꯅꯕ ꯅꯨꯡꯉꯥꯏꯔꯔꯣꯏ, ꯑꯗꯨꯅ ꯂꯩꯀꯣꯜꯗ ꯑꯣꯏꯅ ꯁꯥꯟꯅꯔꯁꯤ ꯍꯥꯏꯗꯨꯅ ꯃꯈꯣꯏ ꯂꯩꯀꯣꯜꯗ ꯑꯃꯨꯛ ꯆꯠꯂꯝꯃꯤ꯫ ꯃꯗꯨꯗꯒꯤ ꯂꯦꯗꯤ ꯐꯔꯅꯦꯁꯅ ꯋꯦꯂꯤꯁꯀꯤ ꯃꯔꯝꯗ ꯋꯥꯔꯤ ꯂꯤꯔꯛꯂꯝꯃꯤ꯫ ꯋꯦꯂꯤꯁ ꯕꯜꯇꯤꯃꯣꯔꯗ ꯄꯣꯛꯈꯤ꯫ ꯃꯍꯥꯛꯀꯤ ꯃꯄꯥ ꯑꯗꯨ ꯃꯍꯥꯛꯅ ꯊꯥ 5 ꯁꯨꯔꯛꯄ ꯑꯗꯨꯗ ꯁꯤꯈ꯭ꯔꯦ, ꯑꯗꯨꯅ ꯃꯍꯥꯛ ꯃꯄꯥ ꯃꯁꯛ ꯈꯪꯍꯧꯗ꯭ꯔꯦ꯫ ꯑꯗꯨꯕꯨ ꯃꯍꯥꯛꯀꯤ ꯃꯃꯥ ꯑꯗꯨ ꯊꯧꯅꯥ ꯐꯕꯤ ꯅꯨꯄꯤ ꯑꯃꯅꯤ꯫ ꯃꯍꯥꯛꯅ ꯋꯦꯂꯤꯁꯄꯨ ꯁꯣꯏꯗ ꯉꯥꯝꯗꯅ ꯃꯍꯥꯛꯄꯨ ꯍꯔꯥꯎ ꯅꯨꯡꯉꯥꯏꯅ ꯊꯝꯗꯨꯅ ꯌꯣꯛꯂꯛꯈꯤ꯫ ꯃꯍꯥꯛꯅ ꯆꯍꯤ 20 ꯁꯨꯔꯛꯄ ꯑꯗꯨꯗ ꯃꯍꯥꯛ ꯋꯤꯟꯐꯤꯜ ꯁ꯭ꯄꯦꯟꯁꯔ ꯀꯧꯕ ꯅꯨꯄꯥ ꯑꯃꯗ ꯃꯍꯥꯛ ꯂꯨꯍꯣꯡꯈꯤ꯫ ꯃꯇꯝ ꯈꯔꯗꯤ ꯃꯈꯣꯏ ꯅꯨꯡꯉꯥꯏꯅ ꯂꯩꯔꯝꯃꯤ꯫ ꯅꯣꯡꯃ ꯅꯨꯃꯤꯠ ꯑꯃ ꯋꯤꯟꯐꯤꯜ ꯂꯝꯕꯤꯗ ꯆꯠꯄꯗ ꯃꯍꯥꯛꯀꯤ ꯄꯩꯁꯥ ꯈꯔ ꯃꯥꯡꯈꯤꯔꯝꯃꯤ꯫ ꯃꯗꯨꯗꯒꯤ ꯃꯍꯥꯛ ꯌꯥꯝꯅ ꯁꯥꯎꯅ ꯃꯌꯨꯝꯗ ꯍꯜꯂꯛꯈꯤ, ꯑꯗꯨꯒ ꯃꯍꯥꯛ ꯎꯄꯨꯗꯒꯤ ꯌꯨ ꯂꯧꯊꯣꯛꯇꯨꯅ ꯊꯛꯂꯝꯃꯤ꯫ ꯃꯍꯥꯛꯅ ꯌꯨ ꯉꯥꯎꯔꯗꯨꯅ ꯋꯤꯂꯤꯁꯄꯨ ꯃꯍꯥꯛꯀꯤ ꯃꯃꯥꯏ ꯑꯗꯨꯗ ꯐꯨꯔꯝꯃꯤ꯫ ꯋꯤꯂꯤꯁꯅ ꯃꯍꯥꯛꯄꯨ ꯐꯨꯕꯤꯗꯅꯕ ꯍꯥꯏꯖꯔꯝꯃꯤ, ꯑꯗꯨꯕꯨ ꯃꯍꯥꯛꯀꯤ ꯅꯨꯄꯥ ꯑꯗꯨꯅ ꯑꯃꯨꯛꯀ ꯃꯍꯥꯛꯄꯨ ꯐꯨꯔꯝꯃꯤ꯫ ꯃꯗꯨꯗꯒꯤ ꯃꯍꯥꯛ ꯃꯆꯤꯟꯕꯥꯟ ꯑꯗꯨ ꯀꯥꯏꯗꯨꯅ ꯏ ꯊꯣꯛꯂꯝꯃꯤ꯫ ꯃꯍꯥꯛꯅ ꯃꯍꯥꯛꯄꯨ ꯐꯨꯕꯤꯗꯅꯕ ꯍꯟꯅ ꯍꯟꯅ ꯍꯥꯏꯖꯔꯝꯃꯤ, ꯑꯗꯨꯕꯨ ꯃꯍꯥꯛꯀꯤ ꯅꯨꯄꯥ ꯑꯗꯨꯅ ꯃꯍꯥꯛꯅ ꯍꯥꯏꯔꯤꯕ ꯑꯗꯨ ꯇꯥꯕꯤꯔꯝꯗꯦ꯫ ꯃꯍꯥꯛꯅ ꯋꯤꯂꯤꯁꯄꯨ ꯃꯍꯥꯛꯀꯤ ꯃꯤꯅꯥꯏꯅꯤ ꯍꯥꯏꯅ ꯍꯥꯏꯔꯝꯃꯤ, ꯑꯗꯨꯒ ꯃꯍꯥꯛꯄꯨ ꯀꯥ ꯃꯅꯨꯡꯗ ꯊꯣꯡ ꯂꯣꯟꯁꯤꯟꯗꯨꯅ ꯊꯝꯂꯝꯃꯤ꯫ ꯃꯊꯪꯒꯤ ꯅꯨꯃꯤꯠꯇ ꯋꯤꯂꯤꯁ ꯃꯍꯥꯛꯀꯤ ꯃꯄꯥꯝꯗ ꯂꯥꯛꯂꯝꯃꯤ, ꯑꯗꯨꯒ ꯃꯍꯥꯛ ꯃꯍꯥꯛꯀꯤ ꯅꯨꯄꯥ ꯑꯗꯨꯒ ꯂꯩꯃꯤꯟꯅꯕ ꯉꯝꯂꯔꯣꯏ, ꯃꯍꯥꯛ ꯈꯥꯏꯅꯔꯅꯤ ꯍꯥꯏꯅ ꯍꯥꯏꯔꯝꯃꯤ꯫ "ꯑꯣꯟꯊꯣꯛꯅ ꯃꯔꯥꯏꯕꯛ ꯊꯤꯈ꯭ꯔꯦꯗ," ꯑꯩꯍꯥꯛꯅ ꯃꯔꯛ ꯊꯠꯇꯨꯅ ꯍꯥꯏ, ꯑꯗꯨꯒ ꯋꯥꯔꯤ ꯑꯗꯨ ꯃꯈꯥ ꯇꯥꯎ ꯍꯥꯏꯅ ꯂꯦꯗꯤ ꯐꯔꯅꯦꯁꯇ ꯑꯃꯨꯛ ꯍꯥꯏꯔꯝꯃꯤ꯫ ꯃꯗꯨꯗꯒꯤ ꯃꯍꯥꯛ ꯊꯥ ꯈꯔ ꯂꯩꯔꯕ ꯃꯇꯨꯡ ꯏꯔꯅꯦꯁ ꯁꯤꯝꯁꯟ ꯀꯧꯕ ꯑꯐꯕ ꯅꯨꯄꯥ ꯑꯃ ꯊꯦꯡꯅꯗꯨꯅ ꯃꯈꯣꯏ ꯑꯅꯤ ꯍꯧꯖꯤꯛ ꯂꯨꯍꯣꯡꯗꯨꯅ ꯂꯟꯗꯟꯗ ꯂꯩ ꯍꯥꯏꯅ ꯃꯍꯥꯛꯅ ꯋꯥꯔꯤ ꯑꯗꯨ ꯂꯤꯔꯝꯃꯤ꯫ ꯋꯥꯔꯤ ꯑꯗꯨ ꯇꯥꯔꯝꯕꯗꯒꯤ ꯑꯩꯍꯥꯛꯅ ꯃꯈꯣꯏ ꯑꯅꯤ ꯍꯧꯖꯤꯛ ꯅꯨꯡꯉꯥꯏꯅ ꯂꯩꯔꯤꯕ꯭ꯔꯥ ꯍꯥꯏꯅ ꯍꯪꯂꯝꯃꯤ꯫ ꯃꯗꯨꯗ ꯂꯦꯗꯤ ꯐꯔꯅꯦꯁꯅ ꯃꯍꯥꯛ ꯈꯪꯗꯦ ꯍꯥꯏꯅ ꯍꯥꯏꯔꯛꯂꯝꯃꯤ꯫ ꯃꯁꯤꯒꯤ ꯃꯇꯨꯡ ꯆꯍꯤ 2ꯃꯨꯛ ꯑꯁꯤ ꯑꯦꯗꯋꯥꯔꯗ ꯋꯦꯂꯤꯁꯀ ꯌꯥꯝꯗ꯭ꯔꯕꯗ ꯍꯞꯇꯥ ꯑꯃꯒꯤ ꯃꯅꯨꯡꯗ ꯃꯈꯣꯏ ꯑꯃꯨꯛ ꯑꯅꯤꯔꯛꯇꯤ ꯎꯅꯔꯝꯃꯤ꯫ ꯃꯈꯣꯏꯒꯤ ꯃꯔꯨꯞ ꯃꯄꯥꯡꯁꯤꯡ ꯑꯗꯨꯒ ꯂꯣꯏꯅꯅ ꯃꯈꯣꯏ ꯌꯥꯝꯅ ꯇꯣꯏꯅ ꯆꯥꯛꯆꯥ ꯍꯩꯖꯥꯟꯅꯕ ꯇꯧꯔꯝꯃꯤ꯫ ꯑꯦꯗꯋꯥꯔꯗꯅ ꯋꯦꯂꯤꯁꯀꯤ ꯃꯔꯝꯗ ꯑꯁꯨꯝꯅ ꯍꯥꯏꯔꯝꯃꯤ, "ꯋꯦꯂꯤꯁ ꯁꯤꯝꯁꯟ ꯄꯨꯟꯁꯤꯒꯤ ꯃꯔꯝꯗ ꯌꯥꯝꯅ ꯈꯪ ꯍꯩꯕꯤ ꯅꯨꯄꯤ ꯑꯃꯅꯤ꯫ ꯃꯍꯥꯛ ꯂꯥꯏꯔꯤꯛ ꯄꯥꯕ ꯌꯥꯝꯅ ꯄꯥꯝꯃꯤ, ꯃꯤꯒ ꯂꯣꯏꯅꯕꯁꯨ ꯌꯥꯝꯅ ꯍꯩ, ꯑꯗꯨꯒ ꯃꯍꯥꯛ ꯂꯝꯁꯨ ꯌꯥꯝꯅ ꯀꯣꯏꯕ ꯆꯠꯂꯤ꯫ ꯃꯍꯥꯛ ꯃꯁꯛ ꯃꯇꯧ ꯌꯥꯝꯅ ꯐꯖꯕꯇ ꯅꯠꯇꯅ ꯌꯥꯝꯅꯁꯨ ꯍꯩ ꯁꯤꯡꯉꯤ, ꯂꯣꯏꯅꯕ ꯌꯥꯝꯅ ꯅꯨꯡꯉꯥꯏ꯫ ꯃꯔꯝ ꯑꯁꯤꯅ ꯑꯩꯍꯥꯛꯀꯤ ꯋꯥꯔꯤ ꯄꯨꯝꯕ ꯃꯉꯣꯟꯗ ꯑꯃꯠꯇ ꯆꯤꯠꯊꯕ ꯂꯩꯇꯅ ꯑꯩꯍꯥꯛꯅ ꯂꯤꯊꯣꯛꯏ꯫" ꯋꯦꯂꯤꯁꯅꯁꯨ ꯑꯦꯗꯋꯥꯔꯗꯀꯤ ꯃꯔꯝꯗ ꯑꯁꯨꯝꯅ ꯍꯥꯏꯔꯝꯃꯤ, "ꯃꯍꯥꯛ ꯃꯇꯝ ꯆꯨꯞꯄꯗ ꯃꯍꯥꯛꯀꯤ ꯃꯥꯏꯊꯣꯡ ꯑꯁꯤ ꯅꯨꯡꯉꯥꯏꯇꯕꯒꯤ ꯃꯃꯤ ꯑꯃ ꯇꯥꯏ꯫ ꯀꯔꯤꯒꯨꯝꯕ ꯀꯥꯟꯗ ꯃꯍꯥꯛ ꯑꯉꯥꯡ ꯃꯆꯥ ꯑꯃꯒꯤ ꯃꯇꯧꯒꯨꯝꯅ ꯇꯧꯏ, ꯇꯨꯃꯤꯟ ꯇꯨꯃꯤꯟꯅꯁꯨ ꯌꯥꯝꯅ ꯂꯩꯒꯜꯂꯤ, ꯑꯗꯨꯒ ꯃꯍꯥꯛ ꯌꯥꯝꯅ ꯁꯣꯟꯖꯕ ꯃꯤ ꯑꯃ ꯑꯣꯏꯅꯁꯨ ꯃꯍꯥꯛꯅ ꯈꯟꯖꯩ꯫ ꯃꯤꯌꯥꯝꯅ ꯃꯍꯥꯛꯄꯨ ꯀꯤꯕꯗꯒꯤ ꯋꯥꯔꯤ ꯋꯥꯇꯥꯏ ꯅꯤꯡꯊꯤꯅ ꯁꯥꯗ꯭ꯔꯕꯁꯨ ꯃꯍꯥꯛ ꯌꯥꯝꯅ ꯐꯕ ꯃꯤꯑꯣꯏ ꯑꯃꯅꯤ꯫ ꯃꯍꯥꯛꯀ ꯑꯩꯍꯥꯛꯀ ꯋꯥꯔꯤ ꯁꯥꯟꯅꯕ ꯃꯇꯝ ꯈꯨꯗꯤꯡꯒꯤ ꯑꯩꯍꯥꯛꯀꯤ ꯃꯤꯍꯨꯜ ꯑꯁꯤ ꯌꯥꯝꯅ ꯀꯟꯅ ꯀꯟꯅ ꯆꯣꯡꯏ꯫ ꯀꯔꯤꯒꯨꯝꯕ ꯀꯥꯟꯗ ꯑꯩꯍꯥꯛ ꯑꯁꯤ ꯃꯍꯥꯛꯀ ꯇꯨꯃꯤꯟꯅ ꯑꯆꯤꯛꯄ ꯃꯐꯝ ꯑꯃꯗ ꯑꯩꯈꯣꯏ ꯑꯅꯤ ꯈꯛꯇ ꯂꯩꯃꯤꯟꯅꯅꯤꯡꯕꯁꯨ ꯐꯥꯎꯈꯤ, ꯑꯗꯨꯕꯨ ꯃꯗꯨ ꯑꯣꯏꯊꯣꯛꯇꯕꯅꯤ ꯍꯥꯏꯕ ꯑꯩꯍꯥꯛ ꯏꯁꯥꯅ ꯑꯗꯨꯃꯛ ꯈꯟꯖꯩ꯫ ꯃꯍꯥꯛꯅ ꯑꯩꯍꯥꯛꯄꯨ ꯅꯨꯡꯁꯤꯖꯕ ꯖꯥꯠꯂꯥ ꯍꯥꯏꯅ ꯑꯩꯍꯥꯛꯅ ꯈꯟꯖꯈꯤ, ꯑꯗꯨꯕꯨ ꯑꯃꯨꯛꯁꯨ ꯍꯦꯛ ꯆꯤꯡꯅꯈꯤ꯫ ꯑꯗꯨꯕꯨ ꯑꯩꯈꯣꯏ ꯑꯅꯤ ꯎꯅꯕ ꯈꯨꯗꯤꯡꯒꯤ ꯑꯩꯈꯣꯏ ꯑꯅꯤꯒꯤ ꯃꯔꯤ ꯑꯁꯤꯗꯤ ꯑꯗꯨꯃꯛ ꯅꯛꯁꯤꯟꯕ ꯍꯦꯜꯂꯛꯈꯤ꯫" ꯏꯪ ꯁꯣꯛ 1933ꯗ ꯑꯦꯗꯋꯥꯔꯗꯅ ꯋꯦꯂꯤꯁꯇ ꯃꯍꯥꯛꯀꯤ ꯃꯄꯣꯛ ꯅꯨꯃꯤꯠꯀꯤ ꯊꯧꯔꯝ ꯄꯥꯡꯊꯣꯛꯄ ꯑꯗꯨ ꯌꯥꯎꯕꯤꯅꯕ ꯕꯥꯔꯇꯣꯟ ꯇꯧꯔꯝꯃꯤ꯫ ꯃꯁꯤꯒꯤ ꯃꯇꯨꯡ ꯊꯥ ꯈꯔꯗꯤ ꯑꯦꯗꯋꯥꯔꯗ ꯋꯦꯂꯤꯁꯀꯤ ꯂꯟꯗꯟꯗ ꯂꯩꯕ ꯃꯌꯨꯝ ꯑꯗꯨꯗ ꯃꯍꯥꯛ ꯅꯨꯡꯇꯤ ꯈꯨꯗꯤꯡꯒꯤ ꯋꯦꯂꯤꯁ ꯎꯅꯕ ꯆꯠꯂꯝꯃꯤ꯫ ꯅꯣꯡꯃ ꯅꯨꯡꯊꯤꯜ ꯑꯃ ꯑꯦꯗꯋꯥꯔꯗꯅ ꯋꯦꯂꯤꯁ ꯑꯃꯗꯤ ꯃꯍꯥꯛꯀꯤ ꯃꯄꯨꯔꯣꯏꯕ ꯑꯔꯅꯦꯁꯇ ꯃꯈꯣꯏ ꯑꯣꯁꯇ꯭ꯔꯤꯌꯥꯗ ꯁ꯭ꯀꯦꯠꯁ ꯊꯧꯕ ꯌꯦꯡꯕ ꯆꯠꯂꯨꯁꯤ ꯍꯥꯏꯅ ꯃꯍꯥꯛꯅ ꯍꯥꯏꯔꯝꯃꯤ꯫ ꯃꯇꯝ ꯑꯁꯤꯗ ꯑꯔꯅꯦꯁꯅ ꯃꯍꯥꯛꯇꯤ ꯑꯃꯦꯔꯤꯀꯥꯗ ꯆꯠꯂꯅꯤ, ꯑꯗꯨꯅ ꯃꯍꯥꯛ ꯌꯥꯎꯕ ꯉꯝꯂꯔꯣꯏ, ꯑꯗꯨꯕꯨ ꯃꯍꯥꯛꯀꯤ ꯅꯨꯄꯤ ꯑꯃꯗꯤ ꯃꯍꯥꯛꯀꯤ ꯃꯗꯣꯝꯆꯥ ꯑꯗꯨꯗꯤ ꯆꯠꯄ ꯌꯥꯅꯤ ꯍꯥꯏꯅ ꯃꯍꯥꯛꯅ ꯍꯥꯏꯔꯝꯃꯤ꯫ ꯂꯥꯏꯔꯤꯛ ꯑꯃꯗ ꯋꯦꯂꯤꯁꯅ ꯑꯁꯨꯝꯅ ꯏꯔꯝꯃꯤ, ꯑꯦꯗꯋꯥꯔꯗ ꯑꯃꯗꯤ ꯑꯩꯈꯣꯏ ꯀꯤꯠꯁꯕꯨꯜꯗ ꯃꯔꯨꯞ ꯑꯃ ꯑꯣꯏꯅ ꯆꯠꯈꯤ, ꯑꯗꯨꯕꯨ ꯑꯩꯈꯣꯏ ꯌꯨꯝꯗ ꯍꯜꯂꯛꯂꯕ ꯃꯇꯝꯗꯗꯤ ꯑꯩꯈꯣꯏ ꯑꯅꯤ ꯅꯨꯡꯁꯤꯅꯔꯛꯈꯤ꯫ ꯊꯥ ꯈꯔ ꯂꯩꯔꯕ ꯃꯇꯨꯡ ꯃꯍꯥꯛꯅ ꯑꯩꯉꯣꯟꯗ ꯑꯩꯈꯣꯏ ꯑꯅꯤ ꯂꯨꯍꯣꯡꯂꯁꯤ ꯍꯥꯏꯅ ꯍꯥꯏꯔꯛꯈꯤ꯫ ꯃꯍꯥꯛꯀꯤ ꯋꯥꯍꯩꯁꯤꯡ ꯑꯗꯨ ꯑꯩꯉꯣꯟꯗ ꯃꯪꯂꯥꯟ ꯑꯃ ꯑꯣꯏꯅ ꯊꯣꯛꯈꯤꯔꯝꯃꯤ꯫ ꯁꯣꯛ 1936ꯀꯤ ꯖꯅꯋꯥꯔꯤꯗ ꯑꯦꯗꯋꯥꯔꯗ ꯃꯍꯥꯛꯀꯤ ꯄꯣꯛꯅꯐꯝ ꯂꯝꯗꯝ ꯋꯤꯟꯁꯣꯔꯗ ꯑꯃꯨꯛ ꯍꯟꯅ ꯂꯥꯛꯂꯝꯃꯤ꯫ ꯃꯍꯥꯛ ꯁꯍꯔꯒꯤ ꯅꯤꯜ ꯈꯣꯡꯕ ꯃꯔꯛ ꯑꯗꯨꯗ ꯂꯩꯕ ꯑꯗꯨ ꯃꯍꯥꯛ ꯍꯩꯅꯔꯝꯗꯦ, ꯑꯗꯨꯅ ꯃꯍꯥꯛ ꯃꯍꯥꯛꯀꯤ ꯂꯩꯀꯣꯜ ꯑꯗꯨꯗ ꯁꯒꯣꯜ ꯇꯣꯡꯗꯨꯅ ꯂꯩꯔꯝꯃꯤ꯫ ꯅꯣꯡꯃ ꯅꯨꯡꯊꯤꯜ ꯑꯃ ꯃꯍꯥꯛꯀꯤ ꯃꯃꯥꯅ ꯃꯉꯣꯟꯗ ꯐꯣꯟ ꯇꯧꯔꯛꯂꯝꯃꯤ, ꯑꯗꯨꯒ ꯃꯍꯥꯛꯀꯤ ꯃꯄꯥ ꯑꯗꯨ ꯌꯥꯝꯅ ꯀꯟꯅ ꯉꯝꯗ꯭ꯔꯦ, ꯃꯍꯥꯛ ꯁꯤꯒꯗꯧꯕ ꯃꯥꯜꯂꯦ, ꯑꯗꯨꯅ ꯃꯍꯥꯛ ꯌꯥꯝꯅ ꯊꯨꯅ ꯂꯥꯛꯂꯣ ꯍꯥꯏꯅ ꯍꯥꯏꯔꯛꯂꯝꯃꯤ꯫ ꯈꯨꯗꯛ ꯑꯗꯨꯗ ꯑꯦꯗꯋꯥꯔꯗ ꯀꯣꯅꯨꯡꯗ ꯂꯥꯛꯂꯝꯃꯤ, ꯑꯗꯨꯒ ꯃꯍꯥꯛꯀꯤ ꯃꯄꯥꯒꯤ ꯀꯥ ꯑꯗꯨꯗ ꯆꯪꯂꯛꯂꯝꯃꯤ꯫ ꯃꯍꯥꯛꯅ ꯃꯄꯥꯒꯤ ꯃꯅꯥꯛꯇ ꯆꯪꯁꯤꯜꯂꯛꯇꯨꯅ ꯃꯄꯥꯒꯤ ꯈꯨꯏꯔꯕ ꯃꯃꯥꯏ ꯑꯗꯨꯗ ꯆꯨꯞꯄꯤꯔꯝꯃꯤ꯫ ꯃꯆꯥꯅꯨꯄꯥ ꯍꯜꯂꯛꯄ ꯎꯕꯗ ꯅꯤꯡꯊꯧ ꯑꯗꯨ ꯌꯥꯝꯅ ꯍꯔꯥꯎꯔꯝꯃꯤ꯫ ꯃꯍꯥꯛꯅ ꯃꯆꯥꯅꯨꯄꯥꯒꯤ ꯃꯈꯨꯠ ꯑꯗꯨ ꯄꯥꯏꯗꯨꯅ ꯃꯍꯥꯛ ꯑꯐꯕ ꯅꯤꯡꯊꯧ ꯑꯃ ꯑꯣꯏꯔꯛꯎ, ꯑꯗꯨꯒ ꯃꯍꯥꯛꯀꯤ ꯃꯃꯥ ꯑꯗꯨꯕꯨꯁꯨ ꯌꯥꯝꯅ ꯂꯨꯅ ꯇꯧꯕꯤꯌꯨ ꯍꯥꯏꯅ ꯃꯍꯥꯛꯅ ꯍꯥꯏꯔꯝꯃꯤ꯫ ꯃꯍꯥꯛꯀꯤ ꯑꯔꯣꯏꯕ ꯋꯥꯍꯩꯁꯤꯡ ꯑꯗꯨ ꯍꯥꯏꯔꯝꯂꯒ ꯃꯍꯥꯛ ꯄꯨꯟꯁꯤꯒꯤ ꯑꯣꯏꯅ ꯑꯔꯣꯏꯕ ꯁꯣꯔ ꯍꯣꯟꯈꯤꯔꯝꯃꯤ꯫ ꯃꯍꯥꯛꯀꯤ ꯃꯃꯥ ꯃꯦꯔꯤꯅ ꯑꯦꯗꯋꯥꯔꯗꯀꯤ ꯃꯈꯨꯠ ꯑꯗꯨ ꯊꯥꯡꯒꯠꯇꯨꯅ ꯆꯨꯞꯄꯤꯔꯝꯃꯤ, ꯑꯗꯨꯒ ꯍꯧꯖꯤꯛꯇꯤ ꯃꯍꯥꯛꯀꯤ ꯃꯄꯥ ꯑꯗꯨ ꯁꯤꯈ꯭ꯔꯕꯅꯤꯅ ꯃꯍꯥꯛ ꯅꯤꯡꯊꯧ ꯑꯣꯏꯕ ꯇꯥꯔꯦ, ꯏꯁꯣꯔꯅ ꯊꯧꯖꯥꯜꯕ ꯑꯣꯏꯁꯅꯨ ꯍꯥꯏꯅ ꯃꯍꯥꯛꯅ ꯃꯆꯥꯅꯨꯄꯥ ꯑꯦꯗꯋꯥꯔꯗꯇ ꯃꯪꯒꯣꯜ ꯑꯥꯁꯤꯔꯕꯥꯗ ꯄꯤꯕꯤꯔꯝꯃꯤ꯫ ꯃꯄꯥ ꯁꯤꯕꯒꯤ ꯄꯥꯎ ꯇꯥꯕꯗ ꯃꯍꯥꯛꯀꯤ ꯃꯆꯤꯟ ꯃꯅꯥꯎ ꯑꯍꯨꯝ ꯑꯗꯨꯁꯨ ꯂꯥꯛꯂꯝꯃꯤ, ꯑꯗꯨꯒ ꯃꯈꯣꯏꯁꯨ ꯅꯨꯡꯉꯥꯏꯇꯕ ꯑꯗꯨꯗ ꯁꯔꯨꯛ ꯌꯥꯔꯝꯃꯤ꯫ ꯄꯨꯡ 1 ꯇꯥꯔꯛꯄ ꯃꯇꯝ ꯑꯗꯨꯗ ꯋꯦꯂꯤꯁꯅ ꯐꯣꯟ ꯇꯧꯔꯛꯄꯗꯒꯤ ꯑꯦꯗꯋꯥꯔꯗ ꯀꯥ ꯑꯗꯨ ꯊꯥꯗꯣꯛꯇꯨꯅ ꯐꯣꯟ ꯄꯥꯏꯕ ꯆꯠꯈꯤꯔꯝꯃꯤ꯫ ꯃꯍꯥꯛꯅ ꯋꯦꯂꯤꯁꯇ ꯃꯍꯥꯛꯀꯤ ꯃꯄꯥ ꯅꯤꯡꯊꯧ ꯑꯗꯨ ꯁꯤꯔꯦ ꯍꯥꯏꯅ ꯍꯥꯏꯔꯝꯃꯤ꯫ ꯋꯦꯂꯤꯁꯅꯁꯨ ꯃꯍꯥꯛꯀꯤ ꯅꯨꯡꯉꯥꯏꯇꯕ ꯑꯗꯨꯗ ꯃꯍꯥꯛꯁꯨ ꯁꯔꯨꯛ ꯌꯥꯔꯝꯃꯤ꯫ ꯑꯦꯗꯋꯥꯔꯗꯅ ꯋꯦꯂꯤꯁꯇ ꯃꯍꯥꯛ ꯃꯇꯝ ꯈꯔꯗꯤ ꯃꯐꯝ ꯑꯗꯨꯗ ꯂꯩꯇꯕ ꯌꯥꯔꯔꯣꯏ, ꯃꯍꯥꯛ ꯍꯞꯇꯥ ꯈꯨꯗꯤꯡꯒꯤ ꯃꯉꯣꯟꯗ ꯐꯣꯟ ꯇꯧꯔꯛꯀꯅꯤ, ꯃꯈꯣꯏ ꯑꯅꯤꯒꯤ ꯃꯔꯛꯇ ꯑꯍꯣꯡꯕ ꯀꯔꯤꯁꯨ ꯂꯩꯇꯦ, ꯃꯍꯥꯛꯅ ꯃꯍꯥꯛꯄꯨ ꯑꯗꯨꯃꯛ ꯅꯨꯡꯁꯤꯔꯤ ꯍꯥꯏꯅ ꯍꯥꯏꯔꯝꯃꯤ꯫ ꯋꯦꯂꯤꯁꯅ ꯑꯃꯨꯛ ꯃꯍꯥꯛ ꯍꯧꯖꯤꯛ ꯑꯗꯨꯒꯤ ꯋꯥꯔꯤ ꯁꯥꯗꯨꯅ ꯂꯩꯕꯒꯤ ꯃꯇꯝ ꯅꯠꯇꯦ, ꯃꯍꯥꯛꯀꯤ ꯏꯃꯨꯡ ꯃꯅꯨꯡꯒꯤ ꯃꯤꯑꯣꯏꯁꯤꯡꯒ ꯂꯩꯃꯤꯟꯅꯔꯨꯔꯣ ꯍꯥꯏꯅ ꯍꯥꯏꯔꯛꯂꯝꯃꯤ꯫ ꯃꯗꯨꯗ ꯑꯦꯗꯋꯥꯔꯗꯅ ꯋꯦꯂꯤꯁꯇ ꯃꯍꯥꯛꯁꯨ ꯃꯍꯥꯛꯀꯤ ꯏꯃꯨꯡ ꯃꯅꯨꯡꯒꯤ ꯃꯤꯅꯤ ꯍꯥꯏꯅ ꯍꯥꯏꯔꯝꯃꯤ꯫ ꯑꯗꯨꯒ ꯃꯍꯥꯛ ꯐꯣꯟ ꯑꯗꯨ ꯊꯝꯂꯝꯃꯤ꯫ ꯏꯗꯋꯥꯔꯗꯅ ꯐꯣꯟ ꯍꯦꯛ ꯊꯝꯈꯤꯕꯒ ꯋꯤꯂꯤꯁ ꯃꯄꯨꯛꯅꯤꯡꯗ ꯑꯀꯤꯕ ꯑꯃ ꯐꯥꯎꯔꯛꯂꯝꯃꯤ꯫ ꯍꯧꯖꯤꯛ ꯏꯗꯋꯥꯔꯗꯅ ꯅꯤꯡꯊꯧ ꯑꯣꯏꯈ꯭ꯔꯦ꯫ ꯃꯁꯤꯅ ꯃꯉꯣꯟꯗ ꯀꯔꯤ ꯇꯧꯔꯛꯀꯅꯤ ꯈꯜꯂꯨꯕꯗ ꯃꯍꯥꯛ ꯑꯀꯤꯕ ꯑꯃ ꯄꯣꯛꯂꯝꯃꯤ꯫ ꯏꯪ ꯁꯣꯛ 1936ꯀꯤ ꯕꯁꯟꯇ ꯔꯤꯇꯨꯅ ꯆꯪꯂꯛꯄ ꯃꯇꯝꯅꯤ꯫ ꯋꯤꯂꯤꯁꯅ ꯃꯍꯥꯛꯀꯤ ꯃꯄꯨꯔꯣꯏꯕ ꯑꯔꯅꯦꯁꯇ ꯆꯤꯊꯤ ꯑꯃ ꯏꯔꯝꯃꯤ꯫ "ꯅꯨꯡꯁꯤꯔꯕ ꯑꯔꯅꯦꯁ, ꯅꯍꯥꯛ ꯌꯥꯝꯅ ꯊꯧꯖꯥꯜ ꯍꯩꯕ, ꯑꯩꯍꯥꯛꯀꯤ ꯑꯋꯥꯕ ꯎꯕꯤꯕ ꯅꯨꯄꯥ ꯑꯃꯅꯤ ꯍꯥꯏꯕ ꯑꯩꯍꯥꯛ ꯈꯪꯏ꯫ ꯅꯍꯥꯛ ꯌꯥꯝꯅ ꯐꯕ, ꯌꯥꯝꯅ ꯅꯇꯤꯛ ꯅꯊꯧꯅꯥ ꯂꯩꯕ ꯃꯤꯑꯣꯏ ꯑꯃꯅꯤ ꯍꯥꯏꯕꯁꯨ ꯑꯩꯍꯥꯛ ꯈꯪꯏ꯫ ꯑꯗꯨꯕꯨ ꯑꯩꯍꯥꯛ ꯏꯗꯋꯥꯔꯗꯄꯨ ꯅꯨꯡꯁꯤꯔꯨꯔꯦ꯫ ꯃꯔꯝ ꯑꯁꯤꯅ ꯑꯩꯈꯣꯏ ꯑꯅꯤ ꯀꯥꯏꯅꯔꯁꯤ꯫ ꯅꯍꯥꯛ ꯑꯩꯉꯣꯟꯗ ꯁꯥꯎꯒꯅꯨ꯫ ꯑꯩ ꯅꯍꯥꯛꯄꯨ ꯀꯥꯎꯕꯗꯤ ꯂꯩꯇꯦ, ꯑꯗꯨꯕꯨ ꯑꯩꯍꯥꯛꯇꯤ ꯏꯗꯋꯥꯔꯗꯄꯨ ꯅꯨꯡꯁꯤꯔꯨꯔꯦ꯫ ꯅꯍꯥꯛꯅ ꯑꯩꯍꯥꯛꯄꯨ ꯑꯃꯨꯛꯇꯪ ꯏꯅꯤꯡ ꯏꯈꯥ ꯇꯝꯍꯜꯂꯨ" ꯍꯥꯏꯅ ꯆꯤꯊꯤ ꯑꯗꯨꯒꯤ ꯃꯔꯣꯜ ꯑꯗꯨ ꯏꯔꯝꯃꯤ꯫ ꯃꯍꯥꯛꯀꯤ ꯆꯤꯊꯤ ꯑꯗꯨ ꯍꯦꯛ ꯐꯪꯕꯒ ꯑꯔꯅꯦꯁꯅ ꯃꯍꯥꯛ ꯃꯊꯪꯒꯤ ꯑꯌꯨꯛꯇ ꯂꯥꯛꯎ, ꯑꯗꯨꯒ ꯃꯍꯥꯛꯅ ꯍꯥꯏꯔꯤꯕ ꯊꯕꯛꯁꯤꯡ ꯑꯗꯨ ꯄꯥꯡꯊꯣꯛꯀꯦ, ꯑꯗꯨꯕꯨ ꯃꯍꯥꯛꯁꯨ ꯃꯍꯥꯛꯄꯨ ꯑꯗꯨꯃꯛ ꯅꯨꯡꯁꯤꯗꯨꯅ ꯂꯩꯔꯒꯅꯤ ꯍꯥꯏꯅ ꯍꯥꯏꯔꯝꯃꯤ꯫ ꯅꯨꯃꯤꯠ ꯑꯗꯨꯒꯤ ꯅꯨꯃꯤꯗꯥꯡꯋꯥꯏꯔꯝ ꯑꯗꯨꯗ ꯋꯤꯂꯤꯁ ꯏꯗꯋꯥꯔꯗꯀ ꯎꯅꯔꯝꯃꯤ꯫ ꯋꯤꯂꯤꯁꯅ ꯏꯗꯋꯥꯔꯗꯇ ꯃꯍꯥꯛꯀꯤ ꯆꯤꯊꯤꯒꯤ ꯃꯔꯣꯜ ꯑꯃꯗꯤ ꯑꯔꯅꯦꯁꯀꯤ ꯆꯤꯊꯤꯒꯤ ꯃꯔꯣꯜ ꯑꯗꯨ ꯇꯝꯂꯝꯃꯤ꯫ ꯃꯍꯥꯛꯀꯤ ꯃꯄꯥꯎ ꯇꯥꯕꯗ ꯏꯗꯋꯥꯔꯗ ꯌꯥꯝꯅ ꯍꯔꯥꯎꯔꯝꯃꯤ꯫ ꯍꯧꯖꯤꯛꯇꯤ ꯃꯍꯥꯛꯀꯤ ꯑꯄꯥꯝꯕ ꯑꯗꯨ ꯐꯪꯂꯒꯅꯤ ꯍꯥꯏꯅ ꯃꯍꯥꯛꯅ ꯈꯜꯂꯝꯃꯤ꯫ ꯃꯊꯪꯒꯤ ꯑꯌꯨꯛꯇ ꯏꯗꯋꯥꯔꯗ ꯃꯍꯥꯛ ꯀꯔꯤꯒꯨꯝꯕ ꯈꯔ ꯆꯥꯒꯦ ꯍꯥꯏꯗꯨꯅ ꯃꯈꯥꯗ ꯀꯨꯝꯊꯔꯛꯏ꯫ ꯃꯐꯝ ꯑꯗꯨꯗ ꯀꯦꯟꯇꯔꯕ꯭ꯌꯨꯔꯤ ꯍꯥꯏꯔꯤꯕ ꯆꯔꯆ ꯑꯗꯨꯒꯤ ꯊꯧ ꯄꯨꯕ ꯂꯨꯆꯤꯡꯕ ꯒꯣꯔꯗꯣꯟ ꯂꯥꯡ ꯍꯥꯏꯔꯤꯕ ꯅꯨꯄꯥ ꯑꯗꯨꯅ ꯃꯍꯥꯛꯄꯨ ꯉꯥꯏꯗꯨꯅ ꯂꯩꯔꯝꯃꯤ꯫ ꯃꯍꯥꯛ ꯎꯕꯗ ꯏꯗꯋꯥꯔꯗꯅ ꯃꯍꯥꯛꯄꯨ ꯅꯨꯡꯉꯥꯏꯔꯤꯕ꯭ꯔꯥ ꯍꯥꯏꯅ ꯍꯪꯉꯤ꯫ ꯒꯣꯔꯗꯣꯟꯅ ꯏꯗꯋꯥꯔꯗꯇ ꯅꯤꯡꯊꯧ ꯑꯃꯗ ꯎꯠꯀꯗꯕ ꯕꯦꯕꯥꯔ ꯑꯗꯨ ꯆꯞ ꯆꯥꯅ ꯎꯠꯂꯝꯃꯤ, ꯑꯗꯨꯒ ꯃꯍꯥꯛꯅ ꯈꯕꯔ ꯃꯈꯜ ꯑꯍꯨꯝ ꯄꯨꯊꯣꯔꯛꯏ, ꯑꯗꯨꯒ ꯈꯕꯔ ꯑꯗꯨꯗ ꯏꯗꯋꯥꯔꯗꯀ ꯋꯤꯂꯤꯁꯀ ꯂꯨꯍꯣꯡꯂꯒꯅꯤ ꯍꯥꯏꯅ ꯏꯔꯤꯕ ꯑꯗꯨ ꯃꯍꯥꯛꯅ ꯏꯗꯋꯥꯔꯗꯇ ꯎꯠꯂꯗꯨꯅ ꯄꯥꯎ ꯑꯗꯨ ꯑꯆꯨꯝꯕ ꯄꯥꯎꯔꯥ ꯍꯥꯏꯅ ꯃꯍꯥꯛꯅ ꯍꯪꯂꯝꯃꯤ꯫ ꯏꯗꯋꯥꯔꯗꯅ ꯄꯥꯎ ꯑꯗꯨ ꯑꯆꯨꯝꯕꯅꯤ, ꯃꯍꯥꯛ ꯋꯤꯂꯤꯁꯀ ꯂꯨꯍꯣꯡꯂꯒꯅꯤ ꯍꯥꯏꯅ ꯍꯥꯏꯔꯝꯃꯤ꯫ ꯃꯍꯥꯛꯀꯤ ꯋꯥꯍꯩꯁꯤꯡ ꯑꯗꯨ ꯇꯥꯕꯗ ꯒꯣꯔꯗꯣꯟꯅ ꯃꯍꯥꯛꯅ ꯂꯨꯍꯣꯡꯒꯅꯤ ꯍꯥꯏꯅ ꯈꯜꯂꯤꯕ ꯑꯗꯨ ꯃꯍꯥꯛꯅ ꯌꯥꯅꯤꯡꯗꯦ, ꯃꯗꯨ ꯆꯔꯆꯅ ꯌꯥꯕ ꯉꯝꯂꯣꯏ ꯍꯥꯏꯅ ꯃꯍꯥꯛꯅ ꯅꯤꯡꯊꯧ ꯑꯗꯨꯗ ꯍꯥꯏꯔꯝꯃꯤ꯫ ꯃꯇꯝ ꯑꯁꯤꯗ ꯏꯗꯋꯥꯔꯗꯅ ꯒꯣꯔꯗꯣꯟꯗ ꯋꯥꯍꯪ ꯑꯃ ꯍꯪꯂꯛꯂꯝꯃꯤ꯫ ꯃꯤꯑꯣꯏ ꯑꯅꯤ ꯅꯨꯡꯁꯤꯅꯔꯒ ꯂꯨꯍꯣꯡꯕ ꯑꯁꯤ ꯏꯁꯣꯔꯅ ꯍꯔꯥꯎꯒꯗ꯭ꯔꯥ ꯅꯠꯇ꯭ꯔꯒ ꯏꯁꯣꯔꯅ ꯁꯥꯎꯒꯗ꯭ꯔꯥ ꯍꯥꯏꯅ ꯃꯍꯥꯛꯅ ꯍꯪꯂꯝꯃꯤ꯫ ꯃꯗꯨꯗ ꯒꯣꯔꯗꯣꯟꯅ ꯃꯗꯨꯗꯤ ꯏꯁꯣꯔꯅ ꯌꯥꯕ ꯊꯕꯛꯅꯤ, ꯑꯗꯨꯅ ꯏꯁꯣꯔꯅ ꯁꯣꯏꯗꯅ ꯍꯔꯥꯎꯖꯒꯅꯤ ꯍꯥꯏꯅ ꯃꯍꯥꯛꯅ ꯈꯨꯝꯂꯝꯃꯤ꯫ ꯃꯇꯝ ꯑꯁꯤꯗ ꯏꯗꯋꯥꯔꯗꯅ ꯑꯗꯨ ꯑꯣꯏꯕ ꯇꯥꯔꯒꯗꯤ ꯋꯦꯂꯤꯁ ꯑꯃꯗꯤ ꯃꯈꯣꯏ ꯑꯅꯤꯅ ꯏꯁꯣꯔꯕꯨ ꯍꯔꯥꯎꯍꯟꯒꯅꯤ꯫ ꯃꯈꯣꯏ ꯑꯅꯤ ꯅꯨꯡꯁꯤꯅꯔꯦ, ꯑꯗꯨꯅ ꯃꯈꯣꯏ ꯑꯅꯤ ꯂꯨꯍꯣꯡꯂꯒ ꯏꯁꯣꯔꯕꯨ ꯍꯔꯥꯎꯍꯟꯒꯅꯤ ꯍꯥꯏꯅ ꯃꯍꯥꯛꯅ ꯍꯥꯏꯔꯝꯃꯤ꯫ ꯃꯁꯤꯗ ꯒꯣꯔꯗꯣꯟꯅ ꯑꯃꯨꯛ ꯍꯥꯏꯔꯛꯏ, "ꯑꯗꯨꯕꯨ ꯏꯗꯋꯥꯔꯗ, ꯋꯦꯂꯤꯁꯇꯤ ꯃꯍꯥꯛꯀꯤ ꯃꯄꯨꯔꯣꯏꯕ ꯂꯩꯔꯕ ꯅꯨꯄꯤꯅꯤ꯫ ꯃꯍꯥꯛꯇꯤ ꯅꯍꯥꯛꯀ ꯂꯨꯍꯣꯡꯒꯦ ꯍꯥꯏꯔꯕꯗꯤ ꯃꯍꯥꯛꯀꯤ ꯃꯄꯨꯔꯣꯏꯕ ꯑꯗꯨ ꯈꯥꯏꯅꯔꯝꯂꯒ ꯃꯍꯥꯛ ꯅꯍꯥꯛꯀ ꯂꯨꯍꯣꯡꯒꯗꯧꯔꯤꯕꯅꯤ꯫ ꯈꯥꯏꯅꯕ ꯍꯥꯏꯕ ꯑꯁꯤꯗꯤ ꯏꯁꯣꯔꯅꯁꯨ ꯌꯥꯗꯦ, ꯑꯗꯨꯒ ꯆꯔꯆꯅꯁꯨ ꯌꯥꯕ ꯉꯝꯂꯣꯏ꯫ ꯃꯔꯝ ꯑꯁꯤꯅ ꯅꯍꯥꯛ ꯑꯃꯨꯛꯇ ꯃꯨꯟꯅ ꯈꯟꯊꯧ꯫ ꯂꯨꯍꯣꯡꯕ ꯑꯁꯤ ꯍꯣꯡꯕꯤꯒꯅꯨ" ꯍꯥꯏꯅ ꯃꯍꯥꯛꯅ ꯍꯥꯏꯖꯔꯝꯃꯤ꯫ ꯏꯗꯋꯥꯔꯗꯅ ꯌꯥꯝꯅ ꯏꯪꯅ ꯇꯞꯅ ꯃꯗꯨ ꯑꯣꯏꯊꯣꯛꯇꯕꯅꯤ, ꯃꯍꯥꯛꯇꯤ ꯋꯦꯂꯤꯁꯀ ꯂꯨꯍꯣꯡꯂꯒꯅꯤ ꯍꯥꯏꯅ ꯂꯦꯞꯈ꯭ꯔꯦ ꯍꯥꯏꯅ ꯍꯥꯏꯔꯝꯃꯤ꯫ ꯒꯣꯔꯗꯣꯟ ꯃꯍꯥꯛ ꯎꯄꯥꯏ ꯂꯩꯇꯅ ꯂꯩꯃꯥꯏꯗ ꯌꯦꯡꯊꯩ, ꯑꯗꯨꯒ ꯏꯗꯋꯥꯔꯗꯇ ꯃꯍꯥꯛ ꯌꯥꯝꯅ ꯂꯥꯟꯕ ꯊꯕꯛ ꯑꯃ ꯇꯧꯔꯦ ꯍꯥꯏꯅ ꯍꯥꯏꯔꯝꯃꯤ꯫ ꯃꯍꯥꯛꯅ ꯃꯈꯥ ꯇꯥꯅ ꯍꯥꯏꯔꯛꯏ, "ꯆꯔꯆꯅ ꯌꯥꯗꯕ ꯅꯨꯄꯤ ꯂꯧꯔꯕꯗꯤ ꯃꯍꯥꯛ ꯃꯍꯥꯔꯥꯅꯤ ꯑꯣꯏꯍꯟꯕ ꯌꯥꯔꯣꯏ" ꯍꯥꯏꯅ ꯃꯍꯥꯛꯅ ꯍꯥꯏꯔꯝꯃꯤ꯫ ꯏꯗꯋꯥꯔꯗ ꯐꯝꯂꯝꯕꯗꯒꯤ ꯌꯥꯝꯅ ꯁꯥꯎꯅ ꯍꯧꯒꯠꯂꯛꯏ, ꯑꯗꯨꯒ ꯒꯣꯔꯗꯣꯟꯗ ꯃꯍꯥꯛ ꯂꯥꯛꯄꯤꯕꯒꯤꯗꯃꯛ ꯊꯥꯒꯠꯆꯔꯤ, ꯍꯧꯖꯤꯛꯇꯤ ꯂꯦꯡꯈꯤꯕ ꯌꯥꯔꯅꯤ ꯍꯥꯏꯅ ꯃꯍꯥꯛꯅ ꯍꯥꯏꯔꯝꯃꯤ꯫ ꯒꯣꯔꯗꯣꯟ ꯃꯍꯥꯛ ꯐꯝꯂꯝꯕꯗꯒꯤ ꯆꯠꯅꯕ ꯍꯧꯒꯠꯂꯛꯏ, ꯑꯗꯨꯒ ꯑꯔꯣꯏꯕ ꯑꯣꯏꯅ ꯏꯗꯋꯥꯔꯗꯇ ꯃꯍꯥꯛꯀꯤ ꯋꯥꯈꯜ ꯑꯗꯨ ꯑꯃꯨꯛꯇꯪꯗꯤ ꯃꯨꯟꯅ ꯈꯜꯂꯨ ꯍꯥꯏꯅ ꯍꯥꯏꯔꯝꯃꯤ꯫ ꯏꯗꯋꯥꯔꯗꯅ ꯌꯥꯝꯅ ꯁꯥꯎꯅ ꯃꯍꯥꯛ ꯀꯔꯤꯁꯨ ꯗꯔꯀꯥꯔ ꯂꯩꯇꯦ, ꯆꯠꯂꯣ ꯍꯥꯏꯅ ꯍꯥꯏꯔꯝꯃꯤ꯫ ꯃꯗꯨꯗꯒꯤ ꯒꯣꯔꯗꯣꯟ ꯃꯊ꯭ꯋꯥꯏ ꯅꯨꯡꯉꯥꯏꯇꯅ ꯆꯠꯈꯤꯔꯝꯃꯤ꯫ ꯖꯨꯂꯥꯏ ꯑꯃꯗꯤ ꯑꯥꯒꯁ ꯊꯥꯗ ꯏꯗꯋꯥꯔꯗ ꯑꯃꯗꯤ ꯋꯦꯂꯤꯁ ꯃꯈꯣꯏ ꯑꯅꯤ ꯃꯦꯗꯤꯇꯔꯦꯅꯤꯌꯥꯟꯁꯤꯡꯒꯤ ꯂꯝꯁꯤꯡꯗ ꯆꯠꯂꯝꯃꯤ꯫ ꯃꯍꯥꯛꯅ ꯒ꯭ꯔꯤꯁꯀꯤ, ꯇꯔꯀꯤꯒꯤ ꯑꯃꯗꯤ ꯕꯜꯖꯦꯔꯤꯌꯥꯒꯤ ꯄ꯭ꯔꯙꯥꯟ ꯃꯟꯇ꯭ꯔꯤꯁꯤꯡ ꯑꯗꯨ ꯎꯅꯔꯝꯃꯤ꯫ ꯑꯗꯨꯕꯨ ꯏꯗꯋꯥꯔꯗꯇꯤ ꯃꯇꯝ ꯑꯗꯨꯗ ꯃꯍꯥꯛꯀꯤ ꯀꯥꯂꯦꯟ ꯊꯥꯒꯤ ꯐꯤꯖꯣꯜ ꯑꯗꯨ ꯂꯩꯕꯥꯛ ꯁꯤꯟꯕ ꯊꯨꯡꯅ ꯐꯥꯎꯔꯝꯃꯤ꯫ ꯃꯍꯥꯛꯅ ꯑꯦꯊꯦꯟꯁꯇꯒꯤ ꯏꯁꯇꯥꯟꯕꯨꯜ ꯇꯥꯟꯅ ꯆꯠꯄꯒꯤ ꯂꯝꯕꯤ ꯑꯗꯨꯗ ꯐꯨꯔꯤꯠ ꯂꯧꯊꯣꯛꯇꯨꯅ ꯆꯠꯂꯝꯃꯤ꯫ ꯃꯗꯨꯗꯒꯤ ꯃꯍꯥꯛ ꯇꯨꯝꯊꯈꯤꯔꯝꯃꯤ꯫ ꯃꯍꯥꯛꯅ ꯇꯨꯝꯂꯤꯉꯩ ꯐꯣꯇꯣ ꯀꯥꯞꯄ ꯅꯨꯄꯥ ꯅꯍꯥ ꯑꯃꯅ ꯃꯍꯥꯛꯀꯤ ꯐꯨꯔꯤꯠ ꯂꯤꯠꯇ꯭ꯔꯕ ꯍꯛꯆꯥꯡ ꯑꯗꯨ ꯐꯣꯇꯣ ꯀꯥꯞꯈꯤꯔꯝꯃꯤ꯫ ꯃꯍꯥꯛꯅ ꯃꯦꯗꯤꯇꯔꯦꯅꯤꯌꯥꯟꯁꯤꯡꯗꯒꯤ ꯍꯜꯂꯛꯂꯕ ꯃꯇꯝꯗ ꯆꯤꯊꯤ ꯑꯃꯅ ꯃꯍꯥꯛꯄꯨ ꯉꯥꯏꯗꯨꯅ ꯂꯩꯔꯝꯃꯤ꯫ ꯆꯤꯊꯤ ꯑꯗꯨ ꯕꯤꯔꯃꯤꯡꯒꯝꯗꯒꯤ ꯑꯜꯕꯔꯠ ꯊꯣꯝꯁꯟ ꯍꯥꯏꯔꯤꯕ ꯅꯨꯄꯥ ꯑꯁꯤꯅ ꯊꯥꯔꯛꯄ ꯑꯣꯏꯔꯝꯃꯤ꯫ ꯆꯤꯊꯤ ꯑꯗꯨꯗ ꯑꯁꯨꯝꯅ ꯏꯔꯝꯃꯤ, "ꯅꯍꯥꯛꯀꯤ ꯐꯤ ꯊꯣꯡꯗꯕ ꯍꯛꯆꯥꯡꯒꯤ ꯐꯣꯇꯣꯁꯤꯡ ꯑꯗꯨ ꯑꯩꯍꯥꯛꯅ ꯈꯕꯔꯗ ꯂꯣꯏꯅ ꯎꯔꯦ꯫ ꯃꯗꯨ ꯎꯕꯗ ꯑꯩꯍꯥꯛ ꯌꯥꯝꯅ ꯁꯥꯎꯅꯤꯡꯕꯅ ꯂꯣꯏꯔꯦ꯫ ꯑꯩꯍꯥꯛꯀꯤ ꯄꯨꯟꯁꯤ ꯑꯁꯤꯗ ꯅꯤꯡꯊꯧ ꯑꯃꯠꯇ ꯑꯁꯨꯝꯅ ꯇꯧꯕ ꯊꯦꯡꯅꯔꯛꯇ꯭ꯔꯤ꯫ ꯐꯨꯔꯤꯠꯁꯨ ꯂꯤꯠꯇꯦ, ꯇꯥꯏꯁꯨ ꯄꯨꯟꯗꯦ, ꯈꯣꯡꯒ꯭ꯔꯥꯎꯁꯨ ꯃꯇꯠ ꯑꯃ, ꯃꯣꯖꯥꯁꯨ ꯇꯣꯡꯗꯦ, ꯇꯨꯄꯤꯁꯨ ꯎꯞꯇꯦ꯫ ꯃꯁꯤ ꯀꯔꯝꯅ ꯇꯧꯔꯤꯕꯅꯣ, ꯅꯤꯡꯊꯧ?" ꯍꯥꯏꯅ ꯆꯤꯊꯤ ꯑꯗꯨꯒꯤ ꯃꯔꯣꯜ ꯑꯗꯨ ꯏꯔꯝꯃꯤ꯫ ꯃꯗꯨꯗꯒꯤ ꯑꯦꯗꯋꯥꯔꯗꯅ ꯆꯤꯊꯤ ꯑꯗꯨ ꯃꯍꯥꯛꯀꯤ ꯃꯟꯇ꯭ꯔꯤ ꯑꯗꯨꯗ ꯑꯃꯨꯛ ꯎꯠꯂꯤ, ꯑꯗꯨꯒ ꯆꯤꯊꯤ ꯑꯗꯨꯒꯤ ꯃꯔꯣꯜ ꯑꯗꯨꯗ ꯃꯍꯥꯛꯀꯤ ꯀꯔꯤ ꯃꯣꯠ ꯂꯩ ꯍꯥꯏꯅ ꯍꯪꯂꯝꯃꯤ꯫ ꯃꯍꯥꯛꯀꯤ ꯃꯟꯇ꯭ꯔꯤ ꯑꯗꯨꯅꯁꯨ ꯆꯤꯊꯤ ꯑꯗꯨꯗ ꯍꯥꯏꯔꯤꯕ ꯑꯗꯨ ꯆꯨꯝꯃꯤ, ꯃꯍꯥꯛꯅ ꯑꯅꯧꯕ ꯆꯠꯅꯕꯤ ꯄꯥꯝꯂꯕꯁꯨ ꯃꯗꯨ ꯃꯤꯌꯥꯝꯒꯤ ꯃꯤꯠꯌꯦꯡꯗꯗꯤ ꯐꯖꯗꯦ ꯍꯥꯏꯅ ꯍꯥꯏꯔꯝꯃꯤ꯫ ꯃꯗꯨꯗꯒꯤ ꯑꯦꯗꯋꯥꯔꯗꯅ ꯑꯃꯨꯛ ꯃꯍꯥꯛꯀꯤ ꯃꯟꯇ꯭ꯔꯤ ꯑꯗꯨꯗ ꯅꯨꯄꯥꯒ ꯅꯨꯄꯤꯒ ꯈꯥꯏꯅꯕ ꯍꯥꯏꯕ ꯑꯁꯤꯁꯨ ꯑꯅꯧꯕ ꯆꯠꯅꯕꯤꯔꯥ ꯍꯥꯏꯅ ꯍꯪꯂꯝꯃꯤ꯫ ꯃꯍꯥꯛꯀꯤ ꯃꯟꯇ꯭ꯔꯤ ꯑꯗꯨꯅ ꯈꯨꯝꯂꯛꯏ, "ꯃꯥꯅꯤ, ꯏꯅꯤꯡꯊꯧ, ꯃꯁꯤ ꯑꯅꯧꯕ ꯆꯠꯅꯕꯤꯅꯤ꯫ ꯑꯩꯍꯥꯛ ꯏꯕꯦꯝꯃ ꯋꯦꯂꯤꯁꯀꯤ ꯃꯔꯝꯗꯁꯨ ꯈꯪꯏ꯫ ꯃꯍꯥꯛꯀꯤ ꯃꯄꯨꯔꯣꯏꯕ ꯑꯅꯤꯃꯛ ꯍꯧꯖꯤꯛꯁꯨ ꯍꯤꯡꯗꯨꯅ ꯂꯩꯔꯤ꯫ ꯃꯁꯤ ꯏꯅꯤꯡꯊꯧꯅ ꯈꯪꯐꯝ ꯊꯣꯛꯏ꯫ ꯃꯍꯥꯛꯇꯤ ꯃꯍꯥꯔꯥꯅꯤ ꯑꯣꯏꯕꯗ ꯃꯇꯤꯛ ꯆꯥꯔꯣꯏ" ꯍꯥꯏꯅ ꯃꯍꯥꯛꯀꯤ ꯃꯟꯇ꯭ꯔꯤ ꯑꯗꯨꯅ ꯃꯉꯣꯟꯗ ꯍꯥꯏꯔꯝꯃꯤ꯫ ꯑꯗꯨꯕꯨ ꯑꯦꯗꯋꯥꯔꯗꯅ ꯃꯍꯥꯛꯇꯤ ꯋꯦꯂꯤꯁ ꯌꯥꯎꯗ꯭ꯔꯕꯗꯤ ꯍꯤꯡꯕ ꯉꯝꯂꯣꯏ ꯍꯥꯏꯅ ꯍꯥꯏꯔꯝꯃꯤ꯫ ꯑꯁꯨꯝꯅ ꯑꯦꯗꯋꯥꯔꯗ ꯑꯃꯗꯤ ꯃꯍꯥꯛꯀꯤ ꯃꯟꯇ꯭ꯔꯤ ꯑꯅꯤ ꯑꯗꯨ ꯃꯇꯝ ꯀꯨꯏꯅ ꯋꯥꯔꯤ ꯋꯥꯇꯥꯏ ꯁꯥꯟꯅꯔꯝꯃꯤ, ꯑꯗꯨꯕꯨ ꯑꯦꯗꯋꯥꯔꯗꯀꯤ ꯄꯥꯎꯈꯨꯝꯗꯤ ꯑꯃꯗꯒꯤ ꯍꯦꯜꯂꯝꯗꯦ꯫ ꯃꯊꯪꯒꯤ ꯑꯌꯨꯛꯇ ꯑꯦꯗꯋꯥꯔꯗꯅ ꯃꯍꯥꯛꯀꯤ ꯃꯟꯇ꯭ꯔꯤ ꯑꯗꯨꯗ ꯑꯁꯨꯝꯅ ꯍꯥꯏꯔꯝꯃꯤ, "ꯅꯈꯣꯏ ꯃꯌꯥꯝꯅ ꯋꯦꯂꯤꯁ ꯑꯁꯤ ꯃꯍꯥꯔꯥꯅꯤ ꯑꯣꯏꯕ ꯌꯥꯔꯣꯏ ꯍꯥꯏꯔꯕꯅꯤꯅ ꯍꯧꯖꯤꯛ ꯑꯩꯍꯥꯛꯀꯤ ꯐꯤꯔꯦꯞ ꯑꯁꯤ ꯑꯃꯈꯛꯇꯪ ꯉꯥꯏꯔꯦ, ꯃꯗꯨꯗꯤ ꯑꯩꯍꯥꯛ ꯅꯤꯡꯊꯧꯐꯝ ꯑꯁꯤ ꯊꯥꯗꯣꯛꯂꯒꯦ, ꯑꯩꯍꯥꯛꯀꯤ ꯏꯅꯥꯎꯁꯤꯡꯗ ꯅꯤꯡꯊꯧ ꯑꯁꯤ ꯑꯣꯏꯍꯜꯂꯒꯦ, ꯑꯗꯨꯒ ꯑꯩꯍꯥꯛꯇꯤ ꯏꯪꯂꯦꯟ ꯂꯩꯕꯥꯛ ꯑꯁꯤ ꯊꯥꯗꯣꯛꯇꯨꯅ ꯋꯦꯂꯤꯁ ꯄꯨꯗꯨꯅ ꯆꯠꯈ꯭ꯔꯒꯦ꯫ ꯑꯩꯈꯣꯏꯒꯤ ꯂꯩꯕꯥꯛ ꯑꯁꯤ ꯑꯉꯛꯄꯅꯤ, ꯅꯨꯡꯁꯤꯖꯕ ꯅꯨꯄꯤꯁꯨ ꯂꯨꯍꯣꯡꯕ ꯌꯥꯗꯦ" ꯍꯥꯏꯅ ꯃꯍꯥꯛꯅ ꯍꯥꯏꯔꯝꯃꯤ꯫ ꯄꯨꯡ 1 ꯂꯩꯔꯕ ꯃꯇꯨꯡ ꯑꯦꯗꯋꯥꯔꯗꯅ ꯋꯦꯂꯤꯁꯇ ꯇꯦꯂꯤꯐꯣꯟ ꯇꯧꯔꯝꯃꯤ, ꯑꯗꯨꯒ ꯃꯍꯥꯛꯀꯤ ꯃꯄꯣꯠ ꯃꯆꯩꯁꯤꯡ ꯑꯗꯨ ꯂꯣꯏꯁꯤꯜꯂꯣ, ꯃꯈꯣꯏ ꯑꯅꯤ ꯍꯧꯖꯤꯛ ꯏꯪꯂꯦꯟ ꯊꯥꯗꯣꯛꯇꯨꯅ ꯐ꯭ꯔꯥꯟꯁꯇ ꯆꯠꯂꯁꯤ ꯍꯥꯏꯅ ꯍꯥꯏꯔꯝꯃꯤ꯫ ꯃꯁꯤ ꯍꯥꯏꯔꯝꯂꯒ ꯑꯦꯗꯋꯥꯔꯗ ꯃꯃꯥꯒꯤ ꯀꯥꯗ ꯃꯃꯥ ꯎꯅꯕ ꯆꯪꯂꯛꯂꯝꯃꯤ꯫ ꯃꯍꯥꯛꯀꯤ ꯄꯥꯎ ꯑꯗꯨ ꯇꯥꯕꯗ ꯃꯃꯥꯅ ꯍꯥꯏꯔꯛꯏ, "ꯅꯍꯥꯛꯅ ꯇꯧꯔꯤꯕ ꯑꯁꯤ ꯀꯔꯤꯅꯣ? ꯄ꯭ꯔꯖꯥ ꯃꯤꯌꯥꯝ ꯀ꯭ꯔꯣꯔ 1ꯅ ꯅꯍꯥꯛ ꯑꯁꯤ ꯂꯩꯕꯥꯛ ꯑꯁꯤꯒꯤ ꯅꯤꯡꯊꯧ ꯑꯃꯅꯤ ꯍꯥꯏꯅ ꯃꯌꯥꯝ ꯑꯁꯤꯅ ꯅꯍꯥꯛꯄꯨ ꯕꯦꯕꯥꯔ ꯇꯧꯅꯔꯤ, ꯑꯗꯨꯒ ꯅꯍꯥꯛꯅ ꯀꯔꯤꯁꯨ ꯂꯩꯇꯕ ꯅꯨꯄꯤ ꯃꯆꯥ ꯑꯃꯒꯤꯗꯃꯛ ꯅꯤꯡꯊꯧꯐꯝ ꯊꯥꯗꯣꯛꯂꯒꯦ ꯍꯥꯏꯕꯗꯤ ꯅꯍꯥꯛꯅ ꯇꯧꯔꯤꯕ ꯑꯗꯨ ꯆꯨꯝꯂꯤꯕ꯭ꯔꯥ ꯍꯥꯏꯅ ꯍꯪꯂꯝꯃꯤ꯫ ꯃꯇꯝ ꯑꯁꯤꯗ ꯏꯗꯋꯥꯔꯗꯅ ꯃꯍꯥꯛ ꯋꯦꯂꯤꯁꯄꯨ ꯅꯨꯡꯁꯤ ꯍꯥꯏꯅ ꯃꯃꯥꯗ ꯄꯥꯎꯈꯨꯝ ꯄꯤꯔꯝꯃꯤ꯫ ꯃꯃꯥꯅ ꯑꯃꯨꯛ ꯍꯥꯏꯔꯛꯏ, "ꯅꯍꯥꯛ ꯂꯩꯕꯥꯛ ꯑꯃꯒꯤ ꯅꯤꯡꯊꯧ ꯑꯃꯅꯤ, ꯅꯍꯥꯛꯀꯤ ꯂꯩꯕꯥꯛꯄꯨ ꯍꯥꯟꯅ ꯅꯨꯡꯁꯤꯒꯗꯕꯅꯤ" ꯍꯥꯏꯅ ꯍꯥꯏꯔꯝꯃꯤ꯫ ꯏꯗꯋꯥꯔꯗꯅ ꯑꯃꯨꯛ ꯍꯥꯏ, ꯃꯍꯥꯛ ꯅꯨꯄꯥ ꯑꯃꯅꯤ, ꯑꯗꯨꯅ ꯃꯍꯥꯛ ꯋꯦꯂꯤꯁꯄꯨ ꯌꯥꯎꯗꯅ ꯍꯤꯡꯕ ꯉꯝꯂꯣꯏ ꯍꯥꯏꯅ ꯍꯥꯏꯔꯝꯃꯤ꯫ ꯅꯨꯡꯊꯤꯜꯒꯤ ꯃꯇꯝꯗ ꯋꯦꯂꯤꯁꯅ ꯃꯍꯥꯛꯀꯤ ꯈ꯭ꯋꯥꯏꯗꯒꯤ ꯍꯦꯟꯅ ꯆꯥꯟꯅꯕ ꯃꯔꯨꯞ ꯋꯤꯟꯁꯇꯟꯗ ꯃꯍꯥꯛꯅ ꯐꯣꯟ ꯇꯧꯔꯝꯃꯤ꯫ ꯃꯍꯥꯛꯅ ꯋꯤꯟꯁꯇꯟꯗ ꯃꯍꯥꯛ ꯑꯋꯥꯕ ꯇꯥꯔꯦ ꯍꯥꯏꯅ ꯍꯥꯏꯔꯝꯃꯤ꯫ ꯃꯍꯥꯛ ꯃꯊꯪꯒꯤ ꯍꯞꯇꯥꯗ ꯏꯪꯂꯦꯟ ꯊꯥꯗꯣꯛꯇꯨꯅ ꯆꯠꯂꯒꯅꯤ ꯍꯥꯏꯅ ꯍꯥꯏꯔꯝꯃꯤ꯫ ꯃꯍꯥꯛꯀꯤ ꯃꯃꯥꯟꯅꯕ ꯑꯗꯨꯅ ꯃꯍꯥꯛꯇꯤ ꯈꯪꯖꯗꯗꯨꯅ ꯃꯍꯥꯛꯅ ꯆꯠꯀꯗꯧꯔꯤꯕ ꯑꯗꯨ ꯀꯔꯤ ꯊꯕꯛ ꯂꯩ, ꯀꯣꯏꯕ ꯆꯠꯀꯗꯧꯔꯤꯕ꯭ꯔꯥ ꯍꯥꯏꯅ ꯍꯪꯂꯝꯃꯤ꯫ ꯃꯇꯝ ꯑꯁꯤꯗ ꯏꯗꯋꯥꯔꯗꯅ ꯃꯍꯥꯛ ꯀꯣꯏꯕ ꯆꯠꯄ ꯅꯠꯇꯦ, ꯃꯍꯥꯛ ꯏꯪꯂꯦꯟ ꯑꯁꯤ ꯄꯨꯟꯁꯤꯒꯤ ꯊꯥꯗꯣꯛꯇꯨꯅ ꯆꯠꯂꯒꯅꯤ, ꯖꯣꯔꯖꯅ ꯅꯤꯡꯊꯧ ꯑꯣꯏꯅ ꯄꯥꯜꯂꯒꯅꯤ ꯍꯥꯏꯅ ꯍꯥꯏꯔꯝꯃꯤ꯫ ꯃꯍꯥꯛꯀꯤ ꯃꯔꯨꯞ ꯑꯗꯨꯅ ꯈꯪꯖꯗꯗꯨꯅ ꯀꯔꯤꯒꯤ ꯖꯣꯔꯖꯅ ꯅꯤꯡꯊꯧ ꯑꯣꯏꯒꯅꯤ, ꯅꯍꯥꯛꯅ ꯅꯤꯡꯊꯧ ꯑꯣꯏꯐꯝ ꯊꯣꯛꯏ ꯍꯥꯏꯅ ꯍꯥꯏꯔꯛꯂꯝꯃꯤ꯫ ꯃꯗꯨꯗꯒꯤ ꯏꯗꯋꯥꯔꯗꯅ ꯃꯍꯥꯛꯀꯤ ꯋꯥꯔꯤ ꯄꯨꯝꯕ ꯃꯍꯥꯛꯀꯤ ꯃꯔꯨꯞ ꯑꯗꯨꯗ ꯂꯤꯔꯝꯃꯤ꯫ ꯅꯨꯃꯤꯠ ꯈꯔ ꯂꯩꯔꯕ ꯃꯇꯨꯡ ꯋꯤꯟꯁꯇꯟ ꯕꯀꯤꯡꯒꯥꯝ ꯄꯦꯂꯦꯁꯇ ꯃꯍꯥꯛ ꯏꯗꯋꯥꯔꯗꯀꯤ ꯃꯅꯥꯛꯇ ꯂꯥꯛꯂꯝꯃꯤ꯫ ꯃꯈꯣꯏ ꯑꯅꯤ ꯎꯅꯔꯝꯃꯤ꯫ ꯏꯗꯋꯥꯔꯗ ꯃꯍꯥꯛ ꯋꯥ ꯏꯉꯥꯡ ꯉꯥꯡꯂꯝꯗꯦ꯫ ꯃꯍꯥꯛꯅ ꯋꯤꯟꯁꯇꯟꯗ ꯍꯥꯏꯔꯛꯏ, "ꯉꯁꯤ ꯑꯁꯤꯅ ꯑꯩꯍꯥꯛꯀꯤ ꯂꯩꯕꯥꯛ ꯑꯁꯤꯗ ꯂꯩꯕꯒꯤ ꯑꯔꯣꯏꯕ ꯅꯨꯃꯤꯠꯅꯤ, ꯋꯤꯟꯁꯇꯟ꯫ ꯑꯩꯍꯥꯛ ꯂꯩꯕꯥꯛ ꯑꯁꯤꯕꯨꯗꯤ ꯇꯁꯦꯡꯅ ꯅꯨꯡꯁꯤ꯫ ꯑꯩꯍꯥꯛ ꯃꯇꯝ ꯑꯁꯤꯒꯤ ꯆꯠꯅꯕꯤ ꯈꯪꯕ ꯅꯤꯡꯊꯧ ꯑꯃ ꯑꯣꯏꯕ ꯄꯥꯝꯕꯅꯤ, ꯑꯗꯨꯕꯨ ꯃꯌꯥꯝ ꯑꯁꯤꯅ ꯑꯩꯍꯥꯛꯄꯨ ꯊꯤꯡꯂꯦ꯫ ꯑꯩꯍꯥꯛ ꯎꯄꯥꯏ ꯂꯩꯇꯦ꯫ ꯑꯩꯍꯥꯛ ꯍꯧꯖꯤꯛ ꯂꯩꯕꯥꯛ ꯑꯁꯤ ꯊꯥꯗꯣꯛꯇꯨꯅ ꯆꯠꯄ ꯇꯥꯕꯅꯤ꯫" ꯄꯨꯡ 10 ꯇꯥꯔꯛꯄ ꯃꯇꯝꯅꯤ꯫ ꯏꯗꯋꯥꯔꯗ ꯃꯍꯥꯛꯀꯤ ꯀꯥ ꯑꯗꯨꯒꯤ ꯊꯣꯡꯅꯥꯎ ꯃꯅꯥꯛꯇ ꯆꯪꯁꯤꯜꯂꯛꯏ꯫ ꯃꯍꯥꯛꯅ ꯃꯍꯥꯛꯀꯤ ꯀꯥ ꯑꯗꯨꯗꯒꯤ ꯂꯝꯕꯤꯗ ꯌꯦꯡꯊꯣꯛꯈꯤꯕꯗ ꯄ꯭ꯔꯖꯥ ꯃꯤꯌꯥꯝ ꯑꯃꯅ ꯃꯍꯥꯛꯀꯤ ꯃꯃꯤꯡ ꯄꯟꯗꯨꯅ ꯌꯥꯏꯐ ꯃꯪꯒꯣꯜ ꯃꯌꯥꯝ ꯑꯃ ꯄꯤꯔꯤꯕ ꯑꯗꯨ ꯃꯍꯥꯛꯁꯨ ꯇꯥꯔꯝꯃꯤ꯫ ꯃꯍꯥꯛꯅ ꯃꯍꯥꯛꯀꯤ ꯃꯔꯨꯞ ꯑꯗꯨꯗ ꯑꯣꯟꯁꯤꯜꯂꯛꯇꯨꯅ ꯃꯍꯥꯛ ꯀꯔꯤ ꯑꯔꯥꯟꯕ ꯇꯧꯈ꯭ꯔꯕꯒꯦ ꯍꯥꯏꯅ ꯍꯪꯖꯔꯝꯃꯤ꯫ ꯃꯗꯨꯗꯒꯤ ꯑꯃꯨꯛ ꯃꯍꯥꯛ ꯃꯍꯥꯛꯀꯤ ꯃꯀꯣꯛ ꯑꯗꯨ ꯃꯈꯨꯠꯇ ꯄꯥꯏꯁꯤꯟꯖꯗꯨꯅ ꯇꯨꯃꯤꯟꯅ ꯑꯃꯨꯛ ꯐꯝꯊꯔꯝꯃꯤ꯫ ꯍꯥꯡꯗꯣꯛꯇꯨꯅ ꯊꯝꯂꯤꯕ ꯃꯍꯥꯛꯀꯤ ꯊꯣꯡꯅꯥꯎ ꯑꯗꯨꯗꯒꯤ ꯃꯤꯌꯥꯝꯒꯤ ꯈꯣꯜꯂꯥꯎ ꯂꯦꯞꯄ ꯂꯩꯇꯅ ꯃꯍꯥꯛ ꯇꯥꯔꯝꯃꯤ꯫ ꯋꯤꯟꯁꯇꯟ ꯃꯍꯥꯛꯀꯤ ꯃꯔꯨꯞ ꯅꯤꯡꯊꯧ ꯑꯗꯨꯒꯤ ꯃꯅꯥꯛꯇ ꯆꯪꯁꯤꯜꯂꯛꯏ, ꯑꯗꯨꯒ ꯃꯍꯥꯛꯀꯤ ꯃꯄꯥꯝꯕꯣꯝ ꯑꯗꯨꯗ ꯄꯥꯏꯗꯨꯅ ꯃꯍꯥꯛꯄꯨ ꯀꯣꯟꯁꯤꯟꯕꯤꯔꯝꯃꯤ꯫ ꯑꯦꯗꯋꯥꯔꯗ ꯃꯍꯥꯛꯀꯤ ꯃꯔꯨꯞ ꯑꯗꯨꯗ ꯌꯦꯡꯈꯠꯂꯛꯏ, ꯑꯗꯨꯒ ꯃꯍꯥꯛꯀꯤ ꯃꯔꯨꯞ ꯑꯗꯨꯗ ꯃꯍꯥꯛ ꯑꯁꯤ ꯌꯥꯝꯅ ꯐꯕ ꯃꯔꯨꯞ ꯑꯃꯅꯤ ꯍꯥꯏꯅ ꯍꯥꯏꯔꯝꯃꯤ꯫ ꯋꯤꯟꯁꯇꯟꯅꯁꯨ ꯃꯍꯥꯛꯀꯤ ꯃꯔꯨꯞ ꯑꯗꯨꯕꯨ ꯀꯣꯟꯁꯤꯟꯕꯤꯗꯨꯅ ꯃꯍꯥꯛꯅ ꯃꯍꯥꯛꯁꯨ ꯌꯥꯝꯅ ꯐꯕ ꯅꯤꯡꯊꯧ ꯑꯃꯅꯤ ꯍꯥꯏꯅ ꯃꯍꯥꯛꯅ ꯍꯥꯏꯔꯝꯃꯤ꯫ ꯃꯊꯪꯒꯤ ꯅꯨꯃꯤꯠꯅꯤ, ꯑꯌꯨꯛꯀꯤ ꯄꯨꯡ 10 ꯇꯥꯔꯛꯄ ꯃꯇꯝ ꯑꯗꯨꯗ ꯃꯍꯥꯛꯀꯤ ꯐꯣꯟ ꯑꯃ ꯂꯥꯛꯂꯝꯃꯤ꯫ ꯐꯣꯟ ꯑꯗꯨꯗ ꯈꯣꯟꯖꯦꯜ ꯑꯃꯅ "ꯃꯌꯥꯝ ꯄꯨꯝꯅꯃꯛ ꯁꯦꯝ ꯁꯥꯕ ꯂꯣꯏꯔꯦ" ꯍꯥꯏꯅ ꯍꯥꯏꯔꯛꯂꯝꯃꯤ꯫ ꯑꯦꯗꯋꯥꯔꯗ ꯃꯍꯥꯛꯀꯤ ꯀꯥ ꯑꯗꯨꯗꯒꯤ ꯃꯍꯥꯛ ꯇꯞꯅ ꯇꯞꯅ ꯀꯨꯝꯊꯔꯛꯏ꯫ ꯀꯣꯅꯨꯡ ꯑꯗꯨꯒꯤ ꯆꯥꯎꯔꯕ ꯊꯣꯡ ꯑꯗꯨ ꯍꯥꯡꯗꯣꯛꯇꯨꯅ ꯃꯍꯥꯛꯀꯤ ꯏꯃꯨꯡ ꯃꯅꯨꯡꯒꯤ ꯃꯤꯑꯣꯏ ꯄꯨꯝꯅꯃꯛꯅ ꯃꯍꯥꯛꯄꯨ ꯉꯥꯏꯗꯨꯅ ꯂꯩꯕ ꯑꯗꯨ ꯃꯍꯥꯛꯅ ꯎꯔꯝꯃꯤ꯫ ꯃꯍꯥꯛꯀꯤ ꯃꯃꯥꯅ ꯑꯃꯨꯕ ꯐꯤꯖꯣꯜ ꯁꯦꯠꯇꯨꯅ ꯊꯣꯡꯅꯥꯎ ꯃꯌꯥꯗ ꯐꯝꯂꯝꯃꯤ, ꯑꯗꯨꯒ ꯃꯍꯥꯛꯀꯤ ꯅꯥꯀꯜꯗ ꯃꯍꯥꯛꯀꯤ ꯃꯅꯥꯎꯅꯨꯄꯥꯁꯤꯡ ꯑꯗꯨꯁꯨ ꯂꯦꯞꯂꯝꯃꯤ꯫ ꯆꯥꯎꯔꯕ ꯀꯥ ꯑꯗꯨꯒꯤ ꯃꯌꯥꯏ ꯑꯗꯨꯗ ꯇꯦꯕꯜ ꯑꯃ ꯊꯥꯔꯝꯃꯤ, ꯑꯗꯨꯒ ꯇꯦꯕꯜ ꯑꯗꯨꯗ ꯆꯦ ꯑꯃꯁꯨ ꯂꯩꯔꯝꯃꯤ꯫ ꯑꯦꯗꯋꯥꯔꯗꯅ ꯆꯦ ꯑꯗꯨ ꯊꯥꯡꯒꯠꯇꯨꯅ ꯄꯥꯔꯝꯃꯤ꯫ ꯆꯦ ꯑꯗꯨꯒꯤ ꯃꯔꯣꯜ ꯑꯗꯨꯗꯤ ꯑꯇꯩ ꯀꯔꯤꯁꯨ ꯅꯠꯇꯦ, ꯃꯍꯥꯛꯀꯤ ꯃꯅꯥꯎꯅꯨꯄꯥ ꯖꯤꯌꯣꯔꯖꯅ ꯃꯍꯥꯛꯀꯤ ꯃꯍꯨꯠ ꯁꯤꯟꯗꯨꯅ ꯅꯤꯡꯊꯧ ꯑꯣꯏꯅ ꯄꯥꯜꯂꯒꯅꯤ ꯍꯥꯏꯕꯒꯤ ꯌꯥꯅꯆꯦ ꯑꯃ ꯑꯣꯏꯔꯝꯃꯤ꯫ ꯑꯦꯗꯋꯥꯔꯗꯅ ꯆꯦ ꯑꯗꯨ ꯃꯨꯟꯅ ꯄꯥꯔꯕ ꯃꯇꯨꯡ, ꯃꯍꯥꯛꯅ ꯃꯅꯥꯛꯇ ꯂꯩꯔꯤꯕ ꯀꯣꯂꯣꯝ ꯑꯗꯨ ꯄꯥꯏꯈꯠꯇꯨꯅ ꯃꯍꯥꯛꯅ ꯆꯦ ꯑꯗꯨꯗ ꯃꯍꯥꯛꯅ ꯁꯣꯏ ꯇꯧꯔꯝꯃꯤ꯫ ꯃꯍꯥꯛꯅ ꯆꯦ ꯑꯗꯨ ꯄꯥꯏꯈꯠꯇꯨꯅ ꯃꯍꯥꯛꯀꯤ ꯃꯅꯥꯎꯅꯨꯄꯥ ꯑꯗꯨꯗ ꯆꯦ ꯑꯗꯨ ꯁꯤꯟꯅꯔꯝꯃꯤ, ꯑꯗꯨꯒ ꯃꯍꯥꯛꯀꯤ ꯃꯅꯥꯎꯅꯨꯄꯥ ꯖꯤꯌꯣꯔꯖꯄꯨ ꯃꯍꯥꯛꯅ ꯅꯨꯡꯁꯤꯅ ꯃꯍꯥꯛꯀꯤ ꯃꯔꯥꯏꯕꯛꯇ ꯆꯨꯞꯄꯤꯔꯝꯃꯤ꯫ "ꯅꯨꯃꯤꯠ ꯑꯁꯤ ꯑꯩꯍꯥꯛꯀꯤ ꯈ꯭ꯋꯥꯏꯗꯒꯤ ꯅꯨꯡꯉꯥꯏꯇꯕ ꯅꯨꯃꯤꯠꯅꯤ, ꯏꯌꯥꯝꯕ" ꯍꯥꯏꯅ ꯖꯤꯌꯣꯔꯖꯅ ꯃꯍꯥꯛꯀꯤ ꯃꯌꯥꯝꯕ ꯑꯦꯗꯋꯥꯔꯗꯇ ꯍꯥꯏꯔꯝꯃꯤ꯫ ꯑꯦꯗꯋꯥꯔꯗ ꯃꯍꯥꯛꯀꯤ ꯃꯃꯥꯒꯤ ꯃꯅꯥꯛꯇ ꯆꯪꯁꯤꯜꯂꯛꯏ꯫ ꯃꯍꯥꯛꯀꯤ ꯃꯃꯥꯅ ꯃꯉꯣꯟꯗ ꯍꯥꯏꯔꯛꯏ, "ꯑꯩꯍꯥꯛꯅ ꯅꯉꯣꯟꯗ ꯍꯥꯏꯒꯗꯧꯕ ꯋꯥ ꯈꯔ ꯂꯩ꯫ ꯑꯩꯍꯥꯛꯅ ꯂꯦꯞꯂꯤꯕ ꯐꯤꯔꯦꯞ ꯑꯁꯤ ꯍꯧꯖꯤꯛꯁꯨ ꯀꯔꯤꯅꯣ ꯍꯥꯏꯕ ꯑꯩꯍꯥꯛ ꯈꯪꯕ ꯉꯝꯗ꯭ꯔꯤ꯫ ꯉꯁꯤꯗꯤ ꯅꯍꯥꯛ ꯅꯤꯡꯊꯧ ꯑꯣꯏꯅ ꯂꯦꯞꯂꯤ, ꯑꯗꯨꯕꯨ ꯍꯣꯔꯦꯟ ꯅꯨꯃꯤꯗꯥꯡꯗꯒꯤꯗꯤ ꯅꯍꯥꯛ ꯍꯨꯔꯥꯟꯕ ꯑꯃꯒꯨꯝ ꯂꯩꯕꯥꯛ ꯑꯁꯤ ꯊꯥꯗꯣꯛꯇꯨꯅ ꯆꯠꯈ꯭ꯔꯒꯅꯤ꯫ ꯅꯍꯥꯛꯅ ꯂꯩꯕꯥꯛ ꯑꯁꯤ ꯊꯥꯗꯣꯛꯇꯨꯅ ꯆꯠꯈ꯭ꯔꯒ ꯅꯍꯥꯛ ꯅꯁꯥ ꯑꯗꯨ ꯅꯤꯡꯇꯝꯂꯦ ꯍꯥꯏꯅ ꯈꯟꯖꯔꯝꯒꯅꯤ, ꯑꯗꯨꯕꯨ ꯅꯍꯥꯛꯅ ꯈꯜꯂꯤꯕ ꯋꯥꯈꯜ ꯑꯗꯨ ꯑꯔꯥꯟꯕꯅꯤ꯫ ꯇꯥꯏꯕꯪ ꯑꯁꯤꯗ ꯂꯩꯔꯤꯕ ꯖꯤꯕ ꯈꯨꯗꯤꯡꯃꯛ ꯃꯍꯥꯛꯀꯤ ꯏꯃꯨꯡ ꯃꯅꯨꯡ ꯑꯃꯗꯤ ꯃꯍꯥꯛꯀꯤ ꯌꯨꯝ ꯂꯣꯏꯅꯃꯛ ꯂꯩꯅꯩ꯫ ꯑꯗꯨꯕꯨ ꯅꯍꯥꯛꯇꯤ ꯉꯁꯤ ꯅꯨꯡꯗꯥꯡ ꯑꯁꯤꯗꯒꯤ ꯑꯅꯤꯃꯛ ꯂꯣꯏꯅ ꯃꯥꯡꯈ꯭ꯔꯒꯅꯤ꯫ ꯑꯩꯍꯥꯛ ꯅꯍꯥꯛꯀꯤ ꯅꯃꯥꯅꯤ꯫ ꯑꯩꯅ ꯅꯍꯥꯛꯄꯨ ꯃꯄꯥꯟ ꯅꯥꯏꯗꯅ ꯅꯨꯡꯁꯤ꯫ ꯑꯗꯨꯕꯨ ꯅꯍꯥꯛꯅ ꯅꯨꯄꯤ ꯑꯗꯨ ꯂꯨꯍꯣꯡꯂꯕꯗꯤ ꯅꯍꯥꯛꯅ ꯑꯩꯒꯤ ꯊꯃꯣꯏ ꯑꯁꯤ ꯃꯆꯦꯠ ꯊꯣꯛꯅ ꯊꯨꯒꯥꯏꯕꯒ ꯆꯞ ꯃꯥꯟꯅꯩ꯫ ꯐꯔꯦ, ꯅꯍꯥꯛ ꯆꯠꯂꯣ꯫ ꯅꯍꯥꯛꯀꯤ ꯑꯄꯥꯝꯕ ꯑꯗꯨ ꯇꯧꯖꯔꯨꯔꯣ" ꯍꯥꯏꯅ ꯃꯍꯥꯛꯀꯤ ꯃꯃꯥꯅ ꯑꯦꯗꯋꯥꯔꯗꯇ ꯅꯤꯡꯉꯝꯗꯅ ꯍꯥꯏꯔꯝꯃꯤ꯫ ꯑꯦꯗꯋꯥꯔꯗ ꯃꯃꯥꯗ ꯅꯨꯡꯁꯤꯅ ꯑꯃꯨꯛꯇꯪ ꯀꯣꯜꯂꯝꯂꯒ ꯃꯍꯥꯛ ꯃꯐꯝ ꯑꯗꯨꯗꯒꯤ ꯊꯣꯛꯈꯤꯔꯝꯃꯤ꯫ ꯑꯦꯗꯋꯥꯔꯗ ꯋꯤꯟꯁꯣꯔꯗ ꯑꯃꯨꯛ ꯂꯥꯛꯏ, ꯑꯗꯨꯒ ꯃꯍꯥꯛꯅ ꯃꯐꯝ ꯑꯗꯨꯗꯒꯤ ꯔꯦꯗꯤꯑꯣꯒꯤ ꯈꯨꯠꯊꯥꯡꯗ ꯃꯍꯥꯛꯅ ꯄꯥꯎ ꯁꯟꯗꯣꯛꯂꯝꯃꯤ꯫ ꯃꯍꯥꯛꯅ ꯑꯁꯨꯝꯅ ꯍꯥꯏꯔꯝꯃꯤ, "ꯉꯁꯤ ꯏꯍꯥꯟ ꯍꯥꯟꯕ ꯑꯣꯏꯅ ꯑꯩꯍꯥꯛꯅ ꯅꯈꯣꯏꯒꯤ ꯃꯐꯝꯗ ꯋꯥ ꯈꯔꯗꯪ ꯍꯥꯏꯒꯦ꯫ ꯉꯁꯤꯒꯤ ꯑꯌꯨꯛ ꯑꯉꯟꯕꯗ ꯑꯩꯍꯥꯛꯀꯤ ꯏꯅꯥꯎꯅꯨꯄꯥ ꯖꯤꯑꯣꯔꯖꯇ ꯅꯤꯡꯊꯧ ꯈꯨꯕꯝ ꯑꯗꯨ ꯁꯤꯟꯅꯖꯈ꯭ꯔꯦ꯫ ꯃꯍꯥꯛꯅ ꯍꯧꯖꯤꯛ ꯂꯩꯕꯥꯛ ꯑꯁꯤꯒꯤ ꯅꯤꯡꯊꯧ ꯑꯣꯏꯅ ꯄꯥꯜꯂꯒꯅꯤ꯫ ꯑꯩꯍꯥꯛꯇꯤ ꯉꯁꯤꯗꯒꯤ ꯂꯩꯕꯥꯛ ꯑꯁꯤ ꯊꯥꯗꯣꯛꯇꯨꯅ ꯐ꯭ꯔꯥꯟꯁꯇ ꯆꯠꯂꯒꯅꯤ꯫ ꯑꯩꯍꯥꯛꯇꯤ ꯑꯩꯍꯥꯛꯀꯤ ꯅꯨꯡꯁꯤꯖꯕꯤ ꯋꯦꯂꯤꯁ ꯌꯥꯎꯗ꯭ꯔꯕꯗꯤ ꯍꯤꯡꯕ ꯉꯝꯂꯣꯏ꯫ ꯑꯗꯨꯅ ꯑꯩꯍꯥꯛꯇꯤ ꯃꯍꯥꯛ ꯄꯨꯗꯨꯅ ꯆꯠꯂꯒꯅꯤ꯫ ꯃꯁꯤꯒꯤ ꯃꯇꯨꯡ ꯑꯩꯉꯣꯟꯗ ꯀꯔꯤ ꯊꯣꯛꯂꯛꯀꯅꯤ ꯍꯥꯏꯕ ꯑꯩ ꯈꯪꯗꯦ꯫ ꯑꯗꯨꯕꯨ ꯉꯁꯤ ꯑꯩꯍꯥꯛ ꯂꯩꯕꯥꯛ ꯑꯁꯤ ꯊꯥꯗꯣꯛꯇꯨꯅ ꯆꯠꯂꯒꯅꯤ꯫ ꯑꯩꯍꯥꯛꯀꯤ ꯏꯅꯥꯎꯅꯨꯄꯥ ꯅꯤꯡꯊꯧ ꯑꯁꯤꯕꯨ ꯃꯤꯌꯥꯝꯅ ꯂꯨꯅ ꯇꯧꯕꯤꯌꯨ꯫ ꯃꯍꯥꯛꯀꯤꯗꯃꯛ ꯏꯁꯣꯔꯗ ꯃꯪꯒꯣꯜ ꯑꯁꯤꯕ ꯅꯤꯕꯤꯌꯨ" ꯍꯥꯏꯅ ꯍꯥꯏꯔꯒ ꯃꯍꯥꯛꯀꯤ ꯋꯥꯔꯣꯜ ꯑꯗꯨ ꯃꯍꯥꯛꯅ ꯂꯣꯏꯁꯤꯜꯂꯝꯃꯤ꯫ ꯃꯗꯨꯗꯒꯤ ꯑꯦꯗꯋꯥꯔꯗ ꯒꯥꯔꯤ ꯑꯃꯗ ꯇꯣꯡꯗꯨꯅ ꯃꯍꯥꯛ ꯋꯤꯟꯁꯣꯔ ꯊꯥꯗꯣꯛꯇꯨꯅ ꯂꯥꯛꯂꯝꯃꯤ꯫ ꯑꯍꯤꯡ ꯅꯣꯡꯌꯥꯏ ꯌꯧꯁꯤꯜꯂꯛꯂꯕꯗ ꯅꯣꯡ ꯆꯨꯊꯕ ꯍꯧꯔꯛꯂꯝꯃꯤ꯫ ꯃꯍꯥꯛꯅ ꯃꯍꯥꯛꯀꯤ ꯗ꯭ꯔꯥꯏꯚꯔ ꯑꯗꯨꯗ ꯃꯍꯥꯛꯀꯤ ꯒꯥꯔꯤ ꯑꯗꯨ ꯌꯥꯝꯅ ꯌꯥꯡꯅ ꯊꯧꯅꯕ ꯍꯥꯏꯔꯝꯃꯤ꯫ ꯄꯨꯡ 1:30 ꯇꯥꯕ ꯃꯇꯝ ꯑꯗꯨꯗ ꯃꯍꯥꯛ ꯄꯣꯔꯠꯁꯃꯥꯎꯊ ꯌꯧꯔꯝꯃꯤ꯫ ꯑꯦꯗꯋꯥꯔꯗ ꯃꯍꯥꯛꯀꯤ ꯒꯥꯔꯤꯗꯒꯤ ꯀꯨꯝꯊꯔꯛꯏ꯫ ꯅꯤꯡꯊꯧ ꯑꯁꯤ ꯂꯥꯛꯂꯦ ꯍꯥꯏꯕ ꯑꯄꯤꯛꯄ ꯈꯣꯟꯖꯦꯜ ꯑꯃ ꯑꯦꯗꯋꯥꯔꯗꯅ ꯇꯥꯔꯝꯃꯤ꯫ ꯃꯍꯥꯛꯅ ꯃꯣꯃꯣꯟ ꯅꯣꯛꯂꯝꯃꯤ, ꯑꯗꯨꯒ ꯃꯍꯥꯛꯇꯤ ꯅꯤꯡꯊꯧ ꯅꯠꯇꯦ, ꯃꯍꯥꯛꯀꯤ ꯅꯨꯡꯁꯤꯕꯗ ꯉꯥꯎꯔꯕ ꯃꯤꯑꯣꯏ ꯑꯃꯅꯤ ꯍꯥꯏꯅ ꯇꯨꯃꯤꯟꯅ ꯍꯥꯏꯔꯝꯃꯤ꯫ ꯃꯗꯨꯗꯒꯤ ꯃꯍꯥꯛ ꯑꯍꯤꯡ ꯑꯗꯨꯗ ꯖꯍꯥꯖ ꯑꯗꯨꯗ ꯀꯥꯈꯠꯈꯤꯔꯝꯃꯤ꯫ ꯃꯊꯪꯒꯤ ꯅꯨꯃꯤꯠꯇ ꯑꯦꯗꯋꯥꯔꯗ ꯕꯣꯂꯣꯡꯁ ꯍꯥꯏꯔꯤꯕ ꯃꯐꯝ ꯑꯗꯨ ꯌꯧꯔꯝꯃꯤ꯫ ꯃꯍꯥꯛꯅ ꯃꯐꯝ ꯑꯗꯨꯗꯒꯤ ꯋꯦꯂꯤꯁꯇ ꯐꯣꯟ ꯇꯧꯔꯝꯃꯤ꯫ ꯃꯍꯥꯛꯅ ꯋꯦꯂꯤꯁꯇ ꯃꯍꯥꯛꯅ ꯉꯔꯥꯡ ꯔꯦꯗꯤꯑꯣꯗ ꯍꯥꯏꯈꯤꯕ ꯋꯥ ꯑꯗꯨ ꯃꯍꯥꯛ ꯇꯥꯕ꯭ꯔꯥ ꯍꯥꯏꯅ ꯍꯪꯂꯝꯃꯤ꯫ ꯋꯦꯂꯤꯁꯅ ꯃꯍꯥꯛꯁꯨ ꯇꯥꯏ ꯍꯥꯏꯅ ꯍꯥꯏꯔꯝꯃꯤ꯫ "ꯅꯍꯥꯛ ꯀꯔꯤ ꯐꯥꯎꯏ?" ꯍꯥꯏꯅ ꯃꯍꯥꯛꯅ ꯑꯃꯨꯛ ꯍꯪꯉꯤ꯫ ꯋꯤꯂꯤꯁꯅ ꯑꯃꯨꯛ ꯈꯨꯝꯃꯛꯏ, "ꯑꯩꯍꯥꯛ ꯑꯩꯍꯥꯛꯀꯤ ꯀꯥ ꯑꯗꯨꯗ ꯏꯇꯣꯝꯇ ꯂꯩꯔꯝꯃꯤ꯫ ꯔꯦꯗꯤꯑꯣꯗ ꯍꯥꯏꯔꯛꯄ ꯅꯍꯥꯛꯀꯤ ꯋꯥꯍꯩꯁꯤꯡ ꯑꯗꯨ ꯇꯥꯕꯗ ꯑꯩꯍꯥꯛ ꯌꯥꯝꯅ ꯅꯨꯡꯉꯥꯏꯇꯦ꯫ ꯅꯍꯥꯛꯅ ꯑꯩꯒꯤꯗꯃꯛ ꯅꯍꯥꯛꯀꯤ ꯏꯃꯨꯡ ꯃꯅꯨꯡ ꯑꯃꯗꯤ ꯅꯍꯥꯛꯀꯤ ꯀꯣꯅꯨꯡ ꯐꯥꯎꯕ ꯊꯥꯗꯣꯛꯇꯨꯅ ꯂꯥꯛꯂꯤꯕ ꯑꯁꯤ ꯌꯥꯝꯅ ꯅꯨꯡꯉꯥꯏꯇꯦ꯫ ꯑꯗꯨꯕꯨ ꯑꯩꯍꯥꯛ ꯅꯍꯥꯛꯄꯨꯗꯤ ꯌꯥꯝꯅ ꯅꯨꯡꯁꯤ꯫ ꯑꯩꯍꯥꯛꯅ ꯅꯍꯥꯛꯄꯨ ꯌꯥꯝꯅ ꯅꯨꯡꯉꯥꯏꯕ ꯃꯤ ꯑꯃ ꯁꯣꯏꯗꯅ ꯑꯣꯏꯍꯟꯒꯅꯤ" ꯍꯥꯏꯅ ꯃꯍꯥꯛꯅ ꯏꯗꯋꯥꯔꯗꯇ ꯑꯃꯨꯛ ꯍꯥꯏꯔꯝꯃꯤ꯫ ꯏꯗꯋꯥꯔꯗꯅ ꯑꯃꯨꯛ ꯃꯍꯥꯛꯅ ꯄꯥꯝꯕꯁꯨ ꯃꯍꯥꯛꯀ ꯂꯩꯃꯤꯟꯅꯕ ꯐꯪꯖꯕ ꯑꯁꯤꯅꯤ ꯍꯥꯏꯅ ꯍꯥꯏꯔꯝꯃꯤ꯫ ꯊꯥ 6 ꯂꯩꯔꯕ ꯃꯇꯨꯡ ꯏꯪ ꯁꯣꯛ 1937ꯇ ꯏꯗꯋꯥꯔꯗ ꯑꯃꯗꯤ ꯋꯤꯂꯤꯁ ꯃꯈꯣꯏ ꯑꯅꯤ ꯂꯨꯍꯣꯡꯂꯝꯃꯤ꯫ ꯃꯈꯣꯏ ꯑꯅꯤꯒꯤ ꯂꯨꯍꯣꯡꯕ ꯑꯗꯨꯗ ꯏꯗꯋꯥꯔꯗꯀꯤ ꯃꯔꯤ ꯃꯇꯥ ꯑꯃꯗꯤ ꯃꯍꯥꯛꯀꯤ ꯁꯥꯒꯩ ꯅꯥꯇꯩ ꯑꯃꯠꯇ ꯂꯥꯛꯈꯤꯗꯦ꯫ ꯏꯗꯋꯥꯔꯗ ꯍꯧꯖꯤꯛ ꯃꯍꯥꯛꯀꯤ ꯆꯍꯤ 43 ꯁꯨꯔꯦ, ꯑꯗꯨꯒ ꯃꯍꯥꯛꯀꯤ ꯅꯨꯄꯤ ꯋꯤꯂꯤꯁꯅ ꯆꯍꯤ 41 ꯁꯨꯔꯦ꯫ ꯃꯈꯣꯏ ꯑꯅꯤ ꯍꯧꯖꯤꯛ ꯋꯤꯟꯁꯣꯔ ꯂꯩꯕꯥꯛꯀꯤ ꯗ꯭ꯌꯨꯛ ꯑꯃꯗꯤ ꯗ꯭ꯌꯨꯆꯦꯁ ꯍꯥꯏꯕ ꯃꯤꯡꯊꯣꯜ ꯑꯁꯤ ꯐꯪꯂꯝꯃꯤ꯫ ꯊꯥ ꯈꯔ ꯂꯩꯔꯕ ꯃꯇꯨꯡ ꯏꯗꯋꯥꯔꯗꯅ ꯃꯍꯥꯛꯀꯤ ꯃꯅꯥꯎꯅꯨꯄꯥ ꯅꯤꯡꯊꯧ ꯖꯣꯔꯖ ꯅꯤꯡꯊꯧꯗ ꯆꯤꯊꯤ ꯑꯃ ꯏꯔꯝꯃꯤ꯫ ꯆꯤꯊꯤ ꯑꯗꯨꯗ ꯃꯍꯥꯛꯅ ꯑꯁꯨꯝꯅ ꯐꯣꯡꯗꯣꯛꯂꯝꯃꯤ, "ꯅꯍꯥꯛꯅ ꯑꯩꯍꯥꯛꯀꯤ ꯂꯨꯍꯣꯡꯕ ꯂꯥꯛꯇꯕ ꯑꯁꯤ ꯑꯩꯍꯥꯛ ꯑꯉꯛꯄ ꯑꯃꯗꯤ ꯄꯣꯛꯏ꯫ ꯑꯗꯨꯕꯨ ꯅꯈꯣꯏ ꯃꯌꯥꯝꯅ ꯄꯥꯝꯗꯕ ꯋꯤꯂꯤꯁ ꯍꯧꯖꯤꯛ ꯑꯩꯍꯥꯛꯅ ꯂꯨꯍꯣꯡꯗꯨꯅ ꯂꯧꯔꯦ, ꯑꯩꯍꯥꯛꯀꯤ ꯅꯨꯄꯤ ꯑꯣꯏꯔꯦ꯫ ꯍꯧꯖꯤꯛꯇꯤ ꯑꯩꯈꯣꯏ ꯑꯅꯤꯁꯨ ꯄꯦꯔꯤꯁꯇ ꯌꯨꯝ ꯏꯪꯈꯣꯜ ꯆꯥꯎꯅ ꯁꯥꯗꯨꯅ ꯂꯩꯔꯦ꯫ ꯑꯗꯨꯕꯨ ꯐ꯭ꯔꯥꯟꯁ ꯂꯩꯕꯥꯛ ꯑꯁꯤ ꯑꯩꯍꯥꯛꯀꯤ ꯏꯃꯥ ꯂꯩꯕꯥꯛ ꯅꯠꯇꯦ꯫ ꯃꯔꯝ ꯑꯁꯤꯅ ꯑꯩꯍꯥꯛ ꯋꯤꯟꯁꯣꯔꯗ ꯑꯃꯨꯛ ꯍꯟꯅ ꯑꯩꯍꯥꯛꯀꯤ ꯋꯤꯂꯤꯁꯀ ꯂꯣꯏꯅꯅ ꯂꯩꯕ ꯄꯥꯝꯃꯤ" ꯍꯥꯏꯅ ꯃꯍꯥꯛꯅ ꯑꯁꯨꯝꯅ ꯆꯤꯊꯤꯒꯤ ꯃꯔꯣꯜ ꯑꯁꯤ ꯏꯔꯝꯃꯤ꯫ ꯃꯍꯥꯛꯀꯤ ꯃꯅꯥꯎꯅꯨꯄꯥ ꯖꯤꯑꯣꯔꯖꯅ ꯑꯁꯨꯝꯅ ꯄꯥꯎꯈꯨꯝ ꯑꯃꯨꯛ ꯄꯤꯔꯛꯈꯤ, "ꯏꯗꯋꯥꯔꯗ, ꯅꯍꯥꯛꯀꯤꯗꯃꯛ ꯈꯟꯕꯗ ꯑꯩꯍꯥꯛ ꯌꯥꯝꯅ ꯅꯨꯡꯉꯥꯏꯇꯦ꯫ ꯅꯍꯥꯛꯅ ꯍꯦꯟꯅ ꯈꯪꯂꯤꯕ ꯑꯗꯨꯅꯤ ꯑꯩꯍꯥꯛꯇꯤ, ꯑꯗꯨꯕꯨ ꯅꯍꯥꯛꯀꯤ ꯅꯨꯄꯤ ꯑꯗꯨꯗꯤ ꯑꯩꯍꯥꯛꯅ ꯌꯥꯕ ꯁꯨꯛꯉꯝ ꯉꯝꯂꯣꯏ꯫ ꯅꯍꯥꯛ ꯏꯪꯂꯦꯟꯗ ꯑꯃꯨꯛ ꯍꯟꯅ ꯍꯜꯂꯛꯇꯨꯅ ꯂꯩꯕꯗ ꯀꯅꯥ ꯑꯃꯠꯇꯅ ꯅꯍꯥꯛꯄꯨ ꯑꯊꯤꯡꯕ ꯄꯤꯗꯦ꯫ ꯀꯅꯥ ꯑꯃꯠꯇꯒꯤ ꯃꯇꯤꯛꯁꯨ ꯅꯠꯇꯦ꯫ ꯑꯗꯨꯕꯨ ꯅꯍꯥꯛꯀꯤ ꯅꯨꯄꯤ ꯋꯤꯂꯤꯁꯀꯤꯗꯤ ꯏꯪꯂꯦꯟꯗ ꯃꯍꯥꯛꯀꯤ ꯃꯐꯝ ꯂꯩꯇꯦ" ꯍꯥꯏꯅ ꯃꯍꯥꯛꯀꯤ ꯃꯅꯥꯎꯅꯨꯄꯥ ꯑꯗꯨꯅ ꯃꯉꯣꯟꯗ ꯆꯤꯊꯤꯒꯤ ꯄꯥꯎꯈꯨꯝ ꯑꯣꯏꯅ ꯄꯤꯔꯛꯂꯝꯃꯤ꯫ ꯃꯅꯥꯎꯅꯨꯄꯥꯒꯤ ꯄꯥꯎꯈꯨꯝ ꯑꯗꯨ ꯇꯥꯕꯗ ꯏꯗꯋꯥꯔꯗ ꯃꯊꯃꯣꯏ ꯁꯣꯛꯂꯝꯃꯤ꯫ ꯃꯍꯥꯛꯅ ꯈꯜꯂꯝꯃꯤ, ꯃꯍꯥꯛꯀꯤ ꯃꯅꯥꯎꯅꯨꯄꯥꯅ ꯑꯃꯗꯤ ꯃꯍꯥꯛꯀꯤ ꯏꯃꯨꯡ ꯃꯅꯨꯡꯅ ꯃꯍꯥꯛꯄꯨ ꯅꯨꯡꯁꯤꯕꯤꯗ꯭ꯔꯕꯅꯤꯅ ꯃꯍꯥꯛꯅꯁꯨ ꯃꯈꯣꯏꯕꯨ ꯅꯨꯡꯁꯤꯔꯔꯣꯏ ꯍꯥꯏꯅ ꯃꯍꯥꯛꯅ ꯂꯦꯞꯂꯝꯃꯤ꯫ ꯃꯈꯥ ꯇꯥꯔꯛꯄ ꯆꯍꯤ 30 ꯑꯁꯤ ꯃꯈꯣꯏ ꯄꯦꯔꯤꯁꯇ ꯂꯩꯔꯝꯃꯤ꯫ ꯃꯈꯣꯏꯅ ꯄ꯭ꯔꯤꯊꯤꯕꯤ ꯁꯤꯟ ꯊꯨꯡꯅ ꯀꯣꯏꯔꯝꯃꯤ꯫ ꯂꯩꯕꯥꯛ ꯀꯌꯥ ꯀꯌꯥꯒꯤ ꯃꯤꯑꯣꯏꯁꯤꯡꯒ ꯃꯔꯤ ꯊꯝꯂꯝꯃꯤ꯫ ꯑꯗꯨꯕꯨ ꯃꯈꯣꯏꯅ ꯕꯀꯤꯡꯒꯝ ꯄꯦꯂꯦꯁꯇꯗꯤ ꯃꯈꯣꯏ ꯅꯣꯡꯃꯇꯁꯨ ꯆꯠꯂꯝꯗꯦ꯫ ꯑꯦꯗꯋꯥꯔꯗꯀꯤ ꯃꯅꯥꯎ ꯅꯨꯄꯥ ꯅꯤꯡꯊꯧ ꯖꯤꯑꯣꯔꯖ 1952ꯗ ꯁꯤꯈꯤꯔꯝꯃꯤ, ꯑꯗꯨꯒ ꯃꯍꯥꯛꯀꯤ ꯃꯃꯥ ꯃꯍꯥꯔꯥꯅꯤ ꯃꯦꯔꯤꯅ ꯏꯪ ꯁꯣꯛ 1961ꯗ ꯁꯤꯈꯤꯔꯝꯃꯤ꯫ ꯃꯈꯣꯏ ꯁꯤꯈꯤꯕꯒꯤ ꯑꯦꯗꯋꯥꯔꯗꯁꯨ ꯃꯇꯝ ꯈꯔ ꯃꯍꯥꯛ ꯋꯤꯟꯁꯣꯔꯗ ꯍꯟꯗꯨꯅ ꯆꯠꯂꯝꯃꯤ, ꯑꯗꯨꯕꯨ ꯃꯍꯥꯛꯀꯤ ꯅꯨꯄꯤ ꯋꯦꯂꯤꯁꯇꯤ ꯆꯠꯁꯤ ꯍꯥꯏꯕ ꯌꯥꯔꯝꯗꯦ꯫ ꯃꯍꯥꯛꯅ ꯍꯥꯏꯔꯝꯃꯤ, "ꯁꯤꯔꯤꯕ ꯃꯤꯑꯣꯏꯁꯤꯡ ꯑꯗꯨ ꯑꯩꯍꯥꯛꯀꯤ ꯏꯃꯨꯡ ꯃꯅꯨꯡ ꯅꯠꯇꯦ, ꯅꯍꯥꯛꯀꯤ ꯏꯃꯨꯡ ꯃꯅꯨꯡꯒꯤꯅꯤ, ꯑꯗꯨꯅ ꯅꯍꯥꯛ ꯆꯠꯂꯨ" ꯍꯥꯏꯅ ꯍꯥꯏꯔꯝꯃꯤ꯫ ꯏꯪ ꯁꯣꯛ 1966ꯇ ꯂꯟꯗꯟꯗ ꯁꯤꯟꯕ ꯃꯤꯐꯝ ꯑꯃꯗ ꯃꯍꯥꯔꯥꯅꯤ ꯏꯂꯤꯖꯥꯕꯦꯊꯀ ꯗ꯭ꯌꯨꯛ ꯑꯣꯏꯔꯤꯕ ꯑꯦꯗꯋꯥꯔꯗ ꯑꯃꯗꯤ ꯗ꯭ꯌꯨꯆꯦꯁ ꯑꯣꯏꯔꯤꯕꯤ ꯋꯦꯂꯤꯁꯀ ꯊꯦꯡꯅꯔꯝꯃꯤ꯫ ꯃꯍꯥꯔꯥꯅꯤ ꯏꯂꯤꯖꯥꯕꯦꯊ ꯑꯁꯤ ꯅꯤꯡꯊꯧ ꯖꯤꯑꯣꯔꯖꯀꯤ ꯃꯆꯥꯅꯨꯄꯤꯅꯤ꯫ ꯆꯍꯤ 30ꯒꯤ ꯃꯃꯥꯡꯗ ꯍꯧꯈꯤꯕ ꯊꯧꯗꯣꯛ ꯄꯨꯝꯕ ꯀꯥꯎꯊꯣꯛꯇꯨꯅ ꯃꯍꯥꯔꯥꯅꯤ ꯏꯂꯤꯖꯥꯕꯦꯊꯅ ꯋꯦꯂꯤꯁꯀꯤ ꯃꯅꯥꯛꯇ ꯆꯪꯁꯤꯜꯂꯛꯇꯨꯅ ꯃꯍꯥꯛꯄꯨ ꯅꯨꯡꯁꯤꯅ ꯀꯣꯜꯂꯝꯃꯤ, ꯑꯗꯨꯒ ꯃꯍꯥꯛꯅ ꯑꯦꯗꯋꯥꯔꯗꯇ ꯑꯣꯟꯁꯤꯜꯂꯛꯇꯨꯅ ꯃꯍꯥꯛꯀꯤ ꯅꯨꯄꯤ ꯋꯦꯂꯤꯁ ꯑꯁꯤ ꯌꯥꯝꯅ ꯐꯖꯩ, ꯃꯍꯥꯛꯇꯤ ꯂꯥꯏꯕꯛ ꯐꯕ ꯅꯨꯄꯥ ꯑꯃꯅꯤ ꯍꯥꯏꯅ ꯃꯍꯥꯛꯅ ꯍꯥꯏꯔꯝꯃꯤ꯫ ꯑꯦꯗꯋꯥꯔꯗꯅ ꯏꯕ ꯆꯦꯔꯣꯜ ꯑꯃꯗ ꯑꯁꯨꯝꯅ ꯄꯜꯂꯝꯃꯤ, "ꯅꯨꯃꯤꯠ ꯑꯗꯨꯗ ꯃꯍꯥꯔꯥꯅꯤ ꯏꯂꯤꯖꯥꯕꯦꯊ ꯑꯁꯤ ꯌꯥꯝꯅ ꯊꯧꯖꯥꯜ ꯍꯩꯕꯤ ꯅꯨꯄꯤ ꯑꯃ ꯑꯣꯏꯈꯤ, ꯑꯗꯨꯕꯨ ꯑꯩꯅ ꯉꯛꯂꯤꯕꯗꯤ ꯑꯩꯍꯥꯛꯀꯤ ꯏꯃꯥ ꯑꯃꯗꯤ ꯑꯩꯍꯥꯛꯀꯤ ꯏꯅꯥꯎ, ꯃꯈꯣꯏ ꯑꯅꯤ ꯑꯁꯤꯅ ꯅꯣꯡꯃꯇ ꯑꯁꯨꯝꯅ ꯇꯧꯕꯤꯈꯤꯗꯦ" ꯍꯥꯏꯅ ꯍꯥꯏꯔꯝꯃꯤ꯫ ꯅꯣꯡꯃ ꯔꯦꯗꯤꯑꯣꯗ ꯊꯥꯗꯣꯛꯄ ꯊꯧꯔꯝ ꯑꯃꯗ ꯃꯤꯑꯣꯏ ꯑꯃꯅ ꯍꯪꯈꯤ, "ꯀꯔꯤꯒꯨꯝꯕ ꯀꯥꯟꯗ ꯑꯦꯗꯋꯥꯔꯗꯀ ꯋꯦꯂꯤꯁꯀ ꯈꯠꯅꯕ꯭ꯔꯥ?" ꯍꯥꯏꯅ꯫ ꯋꯦꯂꯤꯁꯅ ꯈꯨꯝꯈꯤ, "ꯑꯗꯨꯒꯨꯝꯕꯗꯤ ꯀꯔꯤꯁꯨ ꯊꯣꯏꯗꯣꯛꯄ ꯌꯥꯎꯗꯦ, ꯑꯗꯨꯕꯨ ꯑꯩꯅ ꯃꯍꯥꯛꯀꯤ ꯌꯥꯅꯤꯡꯗꯕ ꯑꯃꯗꯤ ꯂꯩ꯫ ꯃꯍꯥꯛ ꯑꯁꯤ ꯍꯥꯏꯅꯈꯤꯕ ꯃꯇꯝ ꯌꯥꯝꯅ ꯁꯣꯏꯒꯜꯂꯤ꯫ ꯃꯟꯇ꯭ꯔꯤ ꯎꯅꯕꯕꯨ ꯑꯣꯏꯔꯕꯁꯨ, ꯅꯤꯡꯊꯧ ꯎꯅꯕꯕꯨ ꯑꯣꯏꯔꯕꯁꯨ, ꯃꯍꯥꯛ ꯌꯥꯝꯅ ꯊꯦꯡꯅ ꯊꯦꯡꯅ ꯂꯥꯛꯀꯜꯂꯤ꯫ ꯑꯩꯍꯥꯛꯅ ꯃꯍꯥꯛꯄꯨ ꯁꯦꯝꯗꯣꯛꯅꯕ ꯐꯅ ꯀꯟꯅ ꯍꯣꯠꯅꯈꯤ, ꯑꯗꯨꯕꯨ ꯃꯍꯥꯛ ꯍꯣꯡꯉꯨ ꯍꯥꯏꯕ ꯑꯗꯨꯃꯛ ꯌꯥꯈꯤꯗ꯭ꯔꯦ" ꯍꯥꯏꯅ ꯃꯍꯥꯛꯅ ꯐꯣꯡꯗꯣꯛꯈꯤ꯫ ꯑꯦꯗꯋꯥꯔꯗ ꯃꯣꯃꯣꯟ ꯃꯤꯅꯣꯛ ꯑꯃꯒ ꯂꯣꯏꯅꯅ ꯃꯍꯥꯛꯅ ꯋꯦꯂꯤꯁꯀꯤ ꯈꯨꯗꯥꯡ ꯑꯗꯨ ꯄꯥꯏ, ꯑꯗꯨꯒ ꯃꯍꯥꯛꯅ ꯑꯃꯨꯛ ꯈꯨꯝꯂꯛꯈꯤ, "ꯆꯨꯝꯃꯤ, ꯅꯍꯥꯛꯅ ꯍꯥꯏꯕ, ꯑꯩꯍꯥꯛ ꯃꯇꯝ ꯑꯌꯥꯝꯕꯗ ꯑꯗꯨꯃꯛ ꯊꯦꯡꯉꯤ, ꯑꯗꯨꯕꯨ ꯑꯩꯈꯣꯏ ꯑꯅꯤꯒꯤ ꯂꯨꯍꯣꯡꯕ ꯅꯨꯃꯤꯠ ꯑꯗꯨꯗꯗꯤ ꯑꯩꯍꯥꯛ ꯃꯤꯅꯤꯠ 20 ꯍꯦꯟꯅ ꯋꯥꯠꯂꯤꯉꯩꯗ ꯂꯥꯛꯈꯤꯕꯅꯤ, ꯑꯗꯨꯒ ꯅꯍꯥꯛꯅ ꯊꯦꯡꯅ ꯂꯥꯛꯄꯅꯤ꯫ ꯅꯨꯃꯤꯠ ꯑꯗꯨꯃꯗꯤ ꯑꯩꯅ ꯅꯍꯥꯛꯄꯨ ꯉꯥꯏꯈꯤꯕꯅꯤ" ꯍꯥꯏꯅ ꯃꯍꯥꯛꯅ ꯍꯥꯏꯔꯝꯃꯤ꯫ ꯑꯗꯨꯒ ꯃꯈꯣꯏ ꯃꯌꯥꯝ ꯅꯣꯛꯂꯝꯃꯤ꯫ ꯏꯪ ꯁꯣꯛ 1972ꯒꯤ ꯃꯦ ꯊꯥꯗꯅꯤ꯫ ꯑꯦꯗꯋꯥꯔꯗ ꯌꯥꯝꯅ ꯀꯟꯅ ꯅꯥꯔꯝꯃꯤ꯫ ꯃꯌꯨꯝꯗ ꯗꯣꯛꯇꯔ ꯀꯧꯗꯨꯅ ꯂꯥꯌꯦꯡꯂꯝꯃꯤ꯫ ꯗꯣꯛꯇꯔ ꯑꯗꯨꯅ ꯃꯉꯣꯟꯗ ꯃꯍꯥꯛ ꯅꯣꯡꯃꯗ ꯆꯨꯔꯨꯞ ꯀꯌꯥ ꯌꯥꯝꯅ ꯊꯛꯄꯒꯦ ꯍꯥꯏꯅ ꯍꯪꯂꯝꯃꯤ꯫ ꯑꯦꯗꯋꯥꯔꯗꯅ ꯃꯍꯥꯛ ꯅꯣꯡꯃꯗ ꯆꯨꯔꯨꯞ 40ꯗꯒꯤ 50 ꯐꯥꯎꯕ ꯊꯛꯏ, ꯃꯗꯨ ꯍꯧꯖꯤꯛ ꯊꯛꯀꯅꯨ ꯍꯥꯏꯔꯛꯂꯅꯨ, ꯃꯔꯝꯗꯤ ꯃꯍꯥꯛ ꯆꯍꯤ 60 ꯍꯦꯟꯅ ꯅꯤꯁꯥ ꯑꯁꯤ ꯁꯤꯖꯤꯟꯅꯗꯨꯅ ꯂꯥꯛꯂꯕꯅꯤ, ꯑꯗꯨꯅ ꯃꯍꯥꯛ ꯍꯧꯖꯤꯛ ꯊꯥꯗꯣꯛꯄ ꯉꯝꯂꯔꯣꯏ ꯍꯥꯏꯅ ꯍꯥꯏꯔꯝꯃꯤ꯫ ꯅꯨꯃꯤꯠ ꯑꯗꯨꯒꯤ ꯅꯨꯃꯤꯗꯥꯡ ꯑꯗꯨꯗ ꯑꯦꯗꯋꯥꯔꯗꯅ ꯃꯍꯥꯛꯀꯤ ꯅꯨꯄꯤ ꯋꯦꯂꯤꯁ ꯀꯧꯁꯤꯜꯂꯝꯃꯤ, ꯑꯗꯨꯒ ꯃꯍꯥꯛꯅ ꯃꯊꯃꯣꯏ ꯁꯣꯛꯅ ꯍꯥꯏꯔꯝꯃꯤ, "ꯋꯦꯂꯤꯁ, ꯑꯩꯍꯥꯛ ꯍꯧꯖꯤꯛ ꯌꯥꯝꯅ ꯋꯥꯔꯦ꯫ ꯑꯩꯍꯥꯛ ꯅꯍꯥꯛꯀ ꯂꯩꯃꯤꯟꯅꯕ ꯐꯪꯖꯕ ꯑꯁꯤ ꯌꯥꯝꯅ ꯍꯔꯥꯎꯏ꯫ ꯅꯍꯥꯛ ꯑꯁꯤ ꯌꯥꯝꯅ ꯐꯕ ꯅꯨꯄꯤ ꯑꯃꯅꯤ꯫ ꯅꯍꯥꯛ ꯑꯁꯤ ꯑꯩꯍꯥꯛꯅ ꯊꯦꯡꯅꯔꯨꯕ ꯑꯁꯤ ꯑꯩꯍꯥꯛ ꯂꯥꯏꯕꯛ ꯌꯥꯝꯅ ꯐꯕ ꯅꯨꯄꯥ ꯑꯃꯅꯤ꯫ ꯑꯗꯨꯕꯨ ꯑꯩꯍꯥꯛꯅ ꯁꯤꯔꯕ ꯃꯇꯝ ꯑꯗꯨꯗ ꯑꯩꯍꯥꯛꯀꯤ ꯍꯛꯆꯥꯡ ꯑꯁꯤꯗꯤ ꯑꯩꯍꯥꯛꯀꯤ ꯄꯣꯛꯅꯐꯝ ꯂꯝꯗꯝ ꯋꯤꯟꯁꯣꯔꯗ ꯂꯩꯔꯣꯟ ꯆꯟꯕꯤꯌꯨ꯫ ꯃꯁꯤ ꯅꯍꯥꯛ ꯌꯥꯕ ꯉꯝꯒꯗ꯭ꯔꯥ?" ꯍꯥꯏꯅ ꯃꯍꯥꯛꯅ ꯋꯦꯂꯤꯁꯇ ꯍꯪꯂꯝꯃꯤ꯫ ꯋꯦꯂꯤꯁꯅ ꯃꯍꯥꯛꯀꯤ ꯑꯄꯥꯝꯕ ꯑꯗꯨꯃꯛ ꯁꯣꯏꯗꯅ ꯄꯥꯡꯊꯣꯛꯀꯅꯤ ꯍꯥꯏꯅ ꯍꯥꯏꯔꯝꯃꯤ, ꯑꯗꯨꯒ ꯃꯈꯣꯏ ꯑꯅꯤ ꯄꯨꯟꯅ ꯀꯞꯃꯤꯟꯅꯔꯝꯃꯤ꯫ ꯄꯨꯡ 1 ꯂꯩꯔꯕ ꯃꯇꯨꯡ ꯑꯦꯗꯋꯥꯔꯗ ꯋꯦꯂꯤꯁꯀꯤ ꯃꯃꯥꯡꯃꯛꯇꯗ ꯁꯤꯈꯤꯔꯝꯃꯤ꯫ ꯃꯍꯥꯛꯀꯤ ꯑꯔꯣꯏꯕ ꯌꯥꯍꯩ ꯇꯥꯟꯈꯤꯔꯝꯃꯤ꯫ ꯅꯨꯃꯤꯠ 3ꯅꯤꯒꯤ ꯃꯇꯨꯡ ꯏꯪꯂꯦꯟꯒꯤ ꯄ꯭ꯂꯦꯟ ꯑꯃ ꯄꯦꯔꯤꯁꯇ ꯊꯨꯡꯂꯝꯃꯤ꯫ ꯄ꯭ꯂꯦꯟ ꯑꯗꯨꯗ ꯑꯦꯗꯋꯥꯔꯗ ꯍꯥꯞꯇꯨꯅ ꯋꯦꯂꯤꯁ ꯃꯍꯥꯛꯅ ꯍꯦꯛ ꯂꯨꯍꯣꯡꯂꯛꯄꯗꯒꯤ ꯑꯍꯥꯟꯕ ꯑꯣꯏꯅ ꯕꯀꯤꯡꯒꯝ ꯄꯦꯂꯦꯁꯇ ꯂꯥꯛꯂꯝꯃꯤ꯫ ꯑꯦꯗꯋꯥꯔꯗꯀꯤ ꯃꯊꯧ ꯃꯉꯝ ꯄꯥꯡꯊꯣꯛꯄ ꯂꯣꯏꯔꯕ ꯃꯇꯨꯡ, ꯍꯞꯇꯥ ꯑꯃꯒꯤ ꯃꯇꯨꯡꯗ ꯋꯦꯂꯤꯁ ꯑꯃꯨꯛ ꯍꯟꯅ ꯃꯍꯥꯛ ꯐ꯭ꯔꯥꯟꯁꯇ ꯂꯥꯛꯂꯝꯃꯤ꯫ ꯄꯦꯔꯤꯁꯇ ꯂꯩꯕ ꯃꯍꯥꯛꯀꯤ ꯆꯥꯎꯔꯕ ꯌꯨꯝꯖꯥꯎ ꯑꯗꯨꯗ ꯃꯍꯥꯛ ꯃꯇꯣꯝꯇ ꯆꯍꯤ 14 ꯑꯗꯨ ꯂꯦꯜꯂꯝꯃꯤ꯫ ꯌꯨꯝꯖꯥꯎ ꯑꯗꯨꯒꯤ ꯊꯣꯡꯖꯥꯎꯁꯤꯡ ꯑꯗꯨ ꯂꯣꯟꯁꯤꯟꯗꯨꯅ ꯃꯍꯥꯛ ꯃꯄꯥꯟ ꯊꯣꯛꯇꯅ ꯑꯗꯨꯃꯛ ꯂꯩꯔꯝꯃꯤ꯫ ꯅꯨꯡꯊꯤꯜꯒꯤ ꯃꯇꯝꯗꯅ ꯃꯍꯥꯛꯅ ꯆꯥꯛ ꯆꯥꯐꯝ ꯀꯥ ꯑꯗꯨꯗ ꯐꯝꯗꯨꯅ ꯑꯦꯗꯋꯥꯔꯗꯅ ꯊꯝꯂꯝꯕ ꯆꯤꯊꯤꯁꯤꯡ ꯑꯗꯨ ꯄꯥꯗꯨꯅ ꯃꯍꯥꯛ ꯂꯦꯜꯂꯝꯃꯤ꯫ ꯏꯪ ꯁꯣꯛ 1986ꯇ ꯋꯦꯂꯤꯁꯁꯨ ꯌꯥꯝꯅ ꯀꯟꯅ ꯅꯥꯔꯛꯂꯝꯃꯤ꯫ ꯃꯍꯥꯛ ꯃꯅꯥꯛ ꯅꯛꯄ ꯗꯣꯛꯇꯔ ꯑꯃꯗ ꯌꯦꯡꯂꯝꯃꯤ, ꯑꯗꯨꯕꯨ ꯅꯨꯃꯤꯠ ꯈꯔꯅꯤ ꯂꯩꯔꯕ ꯃꯇꯨꯡ ꯃꯍꯥꯛꯁꯨ ꯑꯗꯨꯃꯛ ꯁꯤꯈꯤꯔꯝꯃꯤ꯫ ꯃꯍꯥꯛꯅ ꯏꯔꯝꯕ ꯆꯦꯔꯣꯜ ꯑꯃꯗ ꯑꯁꯨꯝꯅ ꯍꯥꯏꯔꯝꯃꯤ, "ꯑꯦꯗꯋꯥꯔꯗ ꯌꯥꯎꯗ꯭ꯔꯕꯗꯤ ꯑꯩꯍꯥꯛꯀꯤ ꯄꯨꯟꯁꯤ ꯑꯁꯤ ꯏꯍꯥꯡ ꯍꯥꯡꯂꯦ꯫ ꯃꯍꯥꯛ ꯂꯩꯇ꯭ꯔꯕꯗꯤ ꯑꯩꯍꯥꯛꯁꯨ ꯂꯩꯇꯕꯒ ꯆꯞ ꯃꯥꯟꯅꯩ ꯍꯥꯏꯅ ꯃꯍꯥꯛꯅ ꯐꯣꯡꯗꯣꯛꯂꯝꯃꯤ꯫ ꯃꯍꯥꯛꯅ ꯁꯤꯔꯕ ꯃꯇꯨꯡ ꯃꯍꯥꯛꯀꯤ ꯊꯋꯥꯏ ꯌꯥꯎꯗ꯭ꯔꯕ ꯍꯛꯆꯥꯡ ꯑꯗꯨ ꯏꯪꯂꯦꯟꯗ ꯃꯍꯥꯛꯀꯤ ꯃꯄꯨꯔꯣꯏꯕꯒꯤ ꯃꯣꯡꯐꯝ ꯑꯗꯨꯒ ꯍꯦꯛ ꯊꯪꯅꯅ ꯃꯍꯥꯛꯁꯨ ꯃꯐꯝ ꯑꯗꯨꯗ ꯂꯩꯔꯣꯜ ꯆꯜꯂꯝꯃꯤ꯫ ꯈꯕꯔ ꯑꯃꯗ ꯑꯁꯨꯝꯅ ꯏꯕ ꯊꯦꯡꯅꯈꯤ, ꯃꯗꯨꯗꯤ ꯑꯦꯗꯋꯥꯔꯗ ꯑꯃꯗꯤ ꯋꯦꯂꯤꯁ ꯃꯈꯣꯏ ꯑꯅꯤꯒꯤ ꯄꯨꯟꯁꯤ ꯑꯁꯤ ꯑꯉꯛꯄ ꯃꯇꯧꯅꯤ꯫ ꯍꯤꯡꯂꯤꯉꯩ ꯃꯇꯝꯗꯅ ꯏꯪꯂꯦꯟꯗ ꯅꯣꯡꯃꯇꯁꯨ ꯂꯩꯈꯤꯗꯦ, ꯑꯗꯨꯕꯨ ꯁꯤꯔꯕ ꯃꯇꯝ ꯑꯁꯤꯗꯗꯤ ꯃꯈꯣꯏ ꯑꯅꯤꯃꯛ ꯏꯪꯂꯦꯟꯗ ꯂꯣꯏꯅ ꯂꯩꯔꯣꯟ ꯆꯟꯈ꯭ꯔꯦ ꯍꯥꯏꯅ ꯑꯁꯨꯝꯅ ꯏꯔꯝꯃꯤ꯫ ꯏꯪ ꯁꯣꯛ 1970ꯗ ꯑꯦꯗꯋꯥꯔꯗꯅ ꯁꯤꯒꯗꯧꯕ ꯆꯍꯤ 2ꯒꯤ ꯃꯃꯥꯡꯗ ꯃꯍꯥꯛꯅ ꯑꯁꯨꯝꯅ ꯍꯥꯏꯔꯝꯃꯤ, "ꯃꯤꯌꯥꯝꯅ ꯑꯩꯉꯣꯟꯗ ꯑꯩꯍꯥꯛꯀꯤ ꯅꯤꯡꯊꯧ ꯈꯨꯕꯝ ꯑꯗꯨ ꯃꯤꯉꯣꯟꯗ ꯄꯤꯊꯣꯛꯂꯤꯕ ꯑꯗꯨ ꯑꯔꯥꯟꯕꯅꯤ ꯍꯥꯏꯅ ꯍꯥꯏꯅꯩ, ꯑꯗꯨꯕꯨ ꯃꯈꯣꯏ ꯑꯁꯤ ꯑꯩꯍꯥꯛꯅ ꯑꯁꯦꯡꯕ ꯅꯨꯡꯁꯤꯕ ꯃꯁꯛ ꯈꯪꯗꯕ ꯃꯤꯑꯣꯏꯁꯤꯡꯅꯤ ꯍꯥꯏꯅ ꯂꯧꯏ꯫ ꯑꯩꯍꯥꯛꯅ ꯑꯉꯥꯡ ꯑꯣꯏꯔꯤꯉꯩ ꯑꯩꯍꯥꯛꯅ ꯕꯀꯤꯡꯒꯝ ꯄꯦꯂꯦꯁꯇ ꯂꯩꯔꯤꯉꯩ ꯑꯩꯍꯥꯛꯅ ꯑꯄꯥꯝꯕ ꯑꯗꯨ ꯑꯩꯍꯥꯛ ꯂꯣꯏꯅ ꯇꯧꯕ ꯉꯝꯂꯝꯃꯤ, ꯑꯗꯨꯕꯨ ꯑꯩꯍꯥꯛꯀꯤ ꯊꯃꯣꯏ ꯑꯁꯤꯗꯤ ꯏꯍꯥꯡ ꯍꯥꯡꯕꯒꯨꯝ ꯇꯧꯔꯝꯃꯤ꯫ ꯑꯗꯨꯕꯨ ꯑꯩꯍꯥꯛꯅ ꯋꯦꯂꯤꯁ ꯊꯦꯡꯅꯔꯨꯕ ꯃꯤꯀꯨꯞ ꯑꯗꯨꯗ ꯑꯩꯍꯥꯛꯀꯤ ꯄꯨꯟꯁꯤ ꯑꯁꯤ ꯄꯨꯡꯑꯣꯟ ꯑꯣꯜꯂꯛꯈꯤ꯫ ꯃꯍꯥꯛ ꯊꯦꯡꯅꯔꯨꯕꯗꯒꯤ ꯑꯩꯍꯥꯛꯀꯤ ꯊꯃꯣꯏ ꯑꯁꯤ ꯃꯍꯥꯛꯀꯤ ꯅꯨꯡꯁꯤꯕꯅ ꯄꯨꯡꯊꯟ ꯊꯟꯈꯤꯔꯝꯃꯤ, ꯑꯃꯗꯤ ꯑꯩꯍꯥꯛ ꯍꯥꯟꯅꯗꯒꯤ ꯍꯦꯟꯅ ꯅꯨꯡꯉꯥꯏꯅ ꯍꯤꯡꯕ ꯉꯝꯂꯛꯈꯤ꯫ ꯃꯍꯥꯛꯅ ꯑꯩꯒꯤꯗꯤ ꯄꯨꯝꯅꯃꯛꯅꯤ꯫ ꯋꯦꯂꯤꯁꯅ ꯑꯩꯍꯥꯛꯀꯤ ꯅꯥꯀꯟꯗ ꯐꯝꯗꯨꯅ ꯑꯩꯈꯣꯏ ꯑꯅꯤ ꯂꯩꯀꯣꯜꯗ ꯂꯩꯃꯤꯟꯅꯕ ꯃꯇꯝ ꯑꯗꯨꯗ ꯑꯩꯍꯥꯛꯀꯤ ꯍꯧꯈ꯭ꯔꯕ ꯄꯨꯟꯁꯤꯒꯤ ꯋꯥꯔꯤ ꯀꯌꯥ ꯑꯃ ꯅꯤꯡꯁꯤꯡꯂꯛꯈꯤ꯫ ꯑꯩꯍꯥꯛꯀꯤ ꯑꯣꯖꯥꯅ ꯑꯩꯉꯣꯟꯗ ꯐꯨꯈꯤꯕ, ꯆꯩꯈꯤꯕ, ꯉꯥꯡꯈꯤꯕ, ꯑꯩꯍꯥꯛꯅ ꯄ꯭ꯔꯤꯊꯤꯕꯤꯒꯤ ꯑꯍꯥꯟꯕ ꯂꯥꯟꯖꯥꯎꯗ ꯁꯔꯨꯛ ꯌꯥꯈꯤꯕ ꯑꯃꯗꯤ ꯃꯤꯌꯥꯝ ꯑꯃꯅ ꯑꯩꯉꯣꯟꯗ ꯃꯪꯒꯣꯜ ꯑꯥꯁꯤꯔꯕꯥꯗ ꯃꯌꯥꯝ ꯑꯃ ꯄꯤꯈꯤꯕ ꯑꯗꯨ ꯑꯩꯍꯥꯛ ꯅꯤꯡꯁꯤꯡꯏ꯫ ꯑꯩꯍꯥꯛꯅ ꯏꯪꯂꯦꯟ ꯊꯥꯗꯣꯛꯂꯝꯗꯥꯏꯒꯤ ꯑꯍꯤꯡ ꯑꯗꯨꯗ ꯑꯩꯍꯥꯛꯀꯤ ꯃꯔꯨꯞ ꯋꯤꯟꯁꯇꯟꯅ ꯑꯩꯉꯣꯟꯗ ꯅꯤꯡꯇꯝꯕ ꯍꯥꯏꯕ ꯑꯁꯤꯅ ꯄꯨꯟꯁꯤꯗ ꯈ꯭ꯋꯥꯏꯗꯒꯤ ꯆꯥꯎꯕ ꯃꯥꯏ ꯄꯥꯛꯄ ꯑꯃꯅꯤ ꯍꯥꯏꯈꯤꯕ ꯑꯗꯨ ꯑꯩꯍꯥꯛ ꯉꯁꯤꯁꯨ ꯑꯗꯨꯃꯛ ꯅꯤꯡꯁꯤꯡꯂꯤ꯫ ꯃꯍꯥꯛꯅ ꯍꯥꯏꯈꯤꯕ ꯋꯥꯍꯩꯁꯤꯡ ꯑꯗꯨꯒꯤ ꯑꯥꯔꯊ ꯑꯩꯍꯥꯛ ꯇꯞꯅ ꯇꯞꯅ ꯈꯪꯂꯛꯈꯤ꯫ ꯄꯩꯁꯥꯅ ꯂꯟ ꯊꯨꯝꯅ ꯍꯔꯥꯎꯕ ꯅꯨꯡꯉꯥꯏꯕ ꯑꯃꯗꯤ ꯅꯨꯡꯁꯤꯕ ꯂꯩꯕ ꯌꯥꯗꯦ ꯍꯥꯏꯕ ꯑꯁꯤ ꯑꯩꯍꯥꯛꯅ ꯈꯪꯂꯛꯈꯤ꯫ ꯅꯍꯥꯛꯀꯤ ꯊꯃꯣꯏꯅꯨꯡꯗ ꯅꯨꯡꯉꯥꯏꯕ ꯐꯪꯕ ꯍꯥꯏꯕ ꯑꯁꯤꯅ ꯄ꯭ꯔꯤꯊꯤꯕꯤꯗ ꯈ꯭ꯋꯥꯏꯗꯒꯤ ꯍꯦꯟꯅ ꯃꯃꯜ ꯌꯥꯝꯕ ꯄꯣꯠꯁꯛ ꯑꯃꯅꯤ ꯍꯥꯏꯕ ꯑꯁꯤ ꯑꯩꯍꯥꯛꯅ ꯋꯤꯂꯤꯁꯀ ꯊꯦꯡꯅꯔꯨꯕꯗꯒꯤ ꯑꯩꯍꯥꯛꯅ ꯈꯪꯕ ꯉꯝꯂꯛꯈꯤ꯫ ꯑꯁꯨꯝꯅ ꯃꯍꯥꯛꯅ ꯍꯥꯏꯔꯗꯨꯅ ꯏꯁꯣꯔꯕꯨ ꯊꯥꯒꯠꯂꯝꯃꯤ, ꯑꯗꯨꯒ ꯃꯍꯥꯛꯀꯤ ꯋꯥ ꯉꯥꯡꯕ ꯑꯗꯨ ꯂꯣꯏꯁꯤꯟꯈꯤ꯫ ꯑꯔꯣꯏꯕ ꯑꯣꯏꯅ ꯃꯍꯥꯛꯅ ꯋꯤꯂꯤꯁꯄꯨ ꯊꯃꯣꯏ ꯁꯦꯡꯅ ꯃꯤꯌꯥꯝ ꯃꯃꯥꯡ ꯑꯗꯨꯗ ꯅꯨꯡꯁꯤ ꯍꯥꯏꯅ ꯍꯥꯏꯔꯝꯃꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯂꯤꯕꯗ ꯁꯣꯏꯈꯤꯕ ꯌꯥꯎꯔꯕꯁꯨ ꯇꯥꯕꯤꯔꯤꯕ ꯄꯨꯝꯅꯃꯛꯅ ꯉꯥꯛꯄꯤꯅꯕ ꯅꯣꯂꯨꯛꯅ ꯍꯥꯏꯖꯔꯤ꯫